This program is brought to you by Kangla Food Products. ꯈꯨꯔꯨꯝꯖꯔꯤ꯫ Times of Manipur ꯇꯣꯝ ꯇꯤꯚꯤꯒꯤ ꯗ ꯃꯣꯔꯅꯤꯡ ꯍꯦꯗꯂꯥꯏꯟꯁ ꯃꯤꯠꯌꯦꯡ ꯇꯥꯕꯤꯔꯤꯕ ꯈ꯭ꯋꯥꯏ ꯄꯨꯝꯅꯃꯛꯄꯨ ꯑꯍꯥꯟꯕꯃꯛꯇꯗ ꯇꯔꯥꯝꯅ ꯑꯣꯛꯆꯔꯤ꯫ ꯉꯁꯤ ꯑꯁꯤ ꯁ꯭ꯇꯦꯠ ꯑꯁꯤꯒꯤ ꯌꯥꯝꯅ ꯃꯔꯨꯑꯣꯏꯕ ꯅꯨꯃꯤꯠ, ꯑꯩꯈꯣꯏꯒꯤ ꯏꯃꯣꯏꯅꯨ ꯏꯔꯥꯠ ꯊꯧꯔꯝ ꯄꯥꯡꯊꯣꯛꯄ ꯅꯨꯃꯤꯠꯅꯤ꯫ ꯍꯥꯏꯔꯤꯕ ꯅꯨꯃꯤꯠ ꯑꯁꯤ ꯂꯥꯛꯄꯒ ꯂꯣꯏꯅꯅ ꯑꯩꯈꯣꯏ ꯏꯃꯥꯕꯨ ꯅꯤꯡꯖꯔꯤꯕ ꯈ꯭ꯋꯥꯏ ꯄꯨꯝꯅꯃꯛꯀꯤ ꯃꯐꯝꯗ ꯌꯥꯏꯐ ꯄꯥꯎꯖꯦꯜ ꯄꯤꯖꯕꯒ ꯂꯣꯏꯅꯅ ꯏꯃꯣꯏꯅꯨ ꯏꯃꯥꯅ ꯂꯥꯛꯄꯒ ꯂꯣꯏꯅꯅ ꯁ꯭ꯇꯦꯠ ꯑꯁꯤ ꯆꯥꯎꯈꯠꯄ, ꯅꯨꯡꯉꯥꯏꯕ, ꯑꯍꯣꯡ ꯑꯆꯥꯎ ꯄꯤꯅꯕꯤꯕ ꯑꯣꯏꯔꯁꯅꯨ ꯍꯥꯏꯅ ꯑꯩꯈꯣꯏꯒꯤ ꯏꯃꯥꯒꯤ ꯃꯐꯝꯗ ꯇꯣꯝ ꯇꯤꯚꯤꯒꯤ ꯃꯥꯏꯀꯩꯗꯒꯤ ꯊꯧꯅꯤꯖꯔꯤ꯫ ꯉꯁꯤ ꯑꯌꯨꯛꯇ ꯐꯣꯡꯕ ꯇꯣꯉꯥꯟ ꯇꯣꯉꯥꯟꯕ ꯄꯥꯎꯆꯦꯁꯤꯡꯒꯤ ꯑꯍꯥꯟꯕ ꯂꯃꯥꯏꯗ ꯀꯔꯤ ꯀꯔꯝꯕ ꯄꯥꯎꯅ ꯃꯄꯨꯡ ꯑꯣꯏꯅ ꯌꯥꯎꯕꯒꯦ ꯍꯥꯏꯕꯗꯨ ꯑꯍꯥꯟꯕꯃꯛꯇꯗ ꯊꯝꯖꯒꯦ꯫ ꯑꯍꯥꯟꯕ ꯑꯣꯏꯅ ꯂꯧꯈꯠꯆꯔꯤꯕ ꯑꯩꯈꯣꯏꯒꯤ ꯄꯥꯎꯆꯦ ꯑꯁꯤꯅ ꯏꯔꯩꯄꯥꯛ ꯄꯥꯎꯆꯦꯅꯤ꯫ ꯏꯔꯩꯄꯥꯛꯀꯤ ꯃꯔꯨꯑꯣꯏꯕ ꯄꯥꯎꯁꯤꯡ ꯑꯁꯤ ꯀꯔꯤ ꯀꯔꯤꯅꯣ ꯍꯥꯏꯕꯗꯨ ꯑꯍꯥꯟꯕꯗ ꯊꯝꯖꯒꯦ꯫ ꯃꯤꯄꯨꯝ ꯈꯨꯗꯤꯡꯃꯛ ꯚꯦꯛꯁꯤꯟ ꯀꯥꯞꯊꯣꯛꯅꯕ ꯍꯣꯠꯅꯕꯤꯌꯨ ꯍꯥꯏꯕ ꯆꯤꯐ ꯃꯤꯅꯤꯁꯇꯔ ꯑꯦꯟ ꯕꯤꯔꯦꯟꯅ ꯃꯤꯌꯥꯝꯗ ꯄꯤꯕ ꯄꯥꯎꯖꯦꯜ ꯑꯁꯤꯅ ꯏꯔꯩꯄꯥꯛꯀꯤ ꯃꯄꯨꯡ ꯑꯣꯏꯕ ꯄꯥꯎ ꯑꯣꯏꯅ ꯑꯍꯥꯟꯕ ꯕꯦꯅꯔ ꯍꯦꯗꯂꯥꯏꯟ ꯑꯣꯏꯅ ꯐꯣꯡꯉꯤ꯫ ꯄꯨꯡ 24ꯗ ꯃꯤꯑꯣꯏ 155 ꯄꯣꯖꯤꯇꯤꯚ ꯑꯣꯏꯔꯤ ꯍꯥꯏꯕ ꯄꯥꯎ ꯑꯁꯤꯅ ꯑꯍꯥꯟꯕ ꯃꯔꯨꯑꯣꯏꯕ ꯄꯥꯎ ꯑꯣꯏꯔꯤ꯫ ꯑꯇꯣꯞꯄ ꯄꯥꯎ ꯑꯃꯗ ꯀꯣꯡꯒ꯭ꯔꯦꯁꯀꯤ ꯇꯤꯀꯦꯠꯇ ꯚꯣꯠ ꯀꯥꯔꯒ ꯃꯁꯥꯒꯤ ꯑꯣꯏꯖꯕ ꯊꯤꯕꯗ ꯆꯣꯡꯊꯣꯛꯈ꯭ꯔꯕ MLA ꯃꯉꯥꯗ ꯄꯥꯔꯇꯤꯒꯤ ꯇꯤꯀꯦꯠ ꯄꯤꯔꯣꯏ ꯍꯥꯏꯕꯁꯤꯁꯨ ꯏꯔꯩꯄꯥꯛꯀꯤ ꯃꯄꯨꯡ ꯑꯣꯏꯕ ꯄꯥꯎ ꯑꯣꯏꯅ ꯌꯥꯎꯔꯤ꯫ ꯑꯗꯨꯒ ꯑꯇꯣꯞꯄ ꯄꯥꯎ ꯑꯃꯗ ꯑꯩꯈꯣꯏꯒꯤ BJPꯒꯤ ꯂꯩꯉꯥꯛ ꯃꯇꯝ ꯑꯁꯤꯗ ꯁ꯭ꯀꯥꯝ ꯑꯃꯠꯇ ꯂꯩꯈꯤꯗꯦ ꯍꯥꯏꯕꯒꯤ ꯄꯥꯎꯁꯨ ꯑꯩꯈꯣꯏꯒꯤ ꯏꯔꯩꯄꯥꯛꯀꯤ ꯃꯄꯨꯡ ꯑꯣꯏꯕ ꯄꯥꯎ ꯑꯣꯏꯅ ꯌꯥꯎꯔꯤ꯫ ꯑꯗꯨꯒ ꯑꯇꯣꯞꯄ ꯄꯥꯎ ꯑꯃꯗꯅ ꯄꯥꯛꯇꯛꯅꯅ ꯀꯥꯅꯤ ꯄꯥꯝꯕꯤꯁꯤꯡ ꯌꯥꯟꯊꯠꯈ꯭ꯔꯦ ꯍꯥꯏꯕꯒꯤ ꯄꯥꯎ ꯑꯁꯤꯁꯨ ꯑꯩꯈꯣꯏꯒꯤ ꯃꯄꯨꯡ ꯑꯣꯏꯕ ꯄꯥꯎ ꯑꯣꯏꯅ ꯌꯥꯎꯔꯤ꯫ ꯑꯇꯣꯞꯄ ꯄꯥꯎꯗꯅ ꯑꯔꯥꯞꯇꯤ ꯃꯌꯥꯏ ꯂꯩꯀꯥꯏꯗ ꯅꯣꯡꯃꯩ ꯀꯥꯞꯁꯤꯜꯂꯝꯂꯦ, ꯀꯩꯔꯥꯎꯗ ꯃꯤꯇꯣꯞ ꯆꯪꯕ ꯊꯤꯡꯈ꯭ꯔꯦ ꯍꯥꯏꯕꯁꯤꯅ ꯏꯔꯩꯄꯥꯛꯀꯤ ꯃꯄꯨꯡ ꯑꯣꯏꯕ ꯄꯥꯎ ꯑꯣꯏꯅ ꯐꯣꯡꯂꯦ꯫ ꯑꯗꯨꯒ ꯍꯥꯏꯔꯤꯕ ꯄꯥꯎꯆꯦ ꯑꯁꯤꯒꯤ ꯏꯗꯤꯇꯣꯔꯤꯌꯦꯜ ꯀꯂꯝꯗꯅ ꯗ꯭ꯔꯥꯏꯚꯔꯁ ꯗꯦꯅ ꯂꯥꯛꯄꯗ ꯍꯥꯏꯔꯤꯕ ꯄꯥꯎ, ꯑꯩꯈꯣꯏꯒꯤ ꯏꯗꯤꯇꯣꯔꯤꯌꯦꯜ ꯀꯂꯝꯗꯅ ꯗ꯭ꯔꯥꯏꯚꯔꯁ ꯗꯦꯒꯤ ꯃꯇꯥꯡꯗ ꯃꯔꯤꯛ ꯆꯨꯝꯕ ꯋꯥꯐꯝꯁꯤꯡ ꯏꯕ ꯑꯁꯤꯅ ꯏꯔꯩꯄꯥꯛꯀꯤ ꯃꯄꯨꯡ ꯑꯣꯏꯕ ꯄꯥꯎ ꯑꯣꯏꯅ ꯐꯣꯡꯂꯦ꯫ ꯃꯊꯪꯗ ꯂꯧꯈꯠꯆꯔꯤꯕ ꯑꯁꯤꯅ ꯍꯨꯌꯦꯟ ꯂꯥꯟꯄꯥꯎꯅꯤ꯫ ꯍꯨꯌꯦꯟ ꯂꯥꯟꯄꯥꯎꯗ ꯀꯔꯤ ꯀꯔꯝꯕ ꯄꯥꯎꯅ ꯃꯄꯨꯡ ꯑꯣꯏꯅ ꯌꯥꯎꯕꯒꯦ ꯍꯥꯏꯕꯗꯨ ꯑꯍꯥꯟꯕꯃꯛꯇ ꯑꯃꯨꯛ ꯊꯝꯖꯒꯦ꯫ ꯃꯣꯗꯦꯜ ꯀꯣꯗ ꯑꯣꯐ ꯀꯟꯗꯛ ꯆꯠꯅꯔꯕꯁꯨ ꯊꯕꯛꯇꯒꯤ ꯃꯤ ꯂꯧꯊꯣꯛꯄ ꯌꯥꯕ꯭ꯔꯥ? ꯃꯅꯤꯄꯨꯔ ꯁ꯭ꯇꯦꯠ ꯀꯃꯤꯁꯟ ꯐꯣꯔ ꯋꯨꯃꯦꯟꯁꯀꯤ ꯆꯤꯌꯥꯔꯄꯔꯁꯟ ꯏꯟ ꯆꯥꯔꯖꯅ ꯑꯣꯔꯗꯔ ꯊꯣꯛꯇꯨꯅ ꯁ꯭ꯇꯥꯐ 10 ꯊꯕꯛꯇꯒꯤ ꯂꯧꯊꯣꯛꯈ꯭ꯔꯦ ꯍꯥꯏꯕ ꯄꯥꯎ ꯑꯁꯤꯅ ꯍꯨꯌꯦꯟ ꯂꯥꯟꯄꯥꯎꯒꯤ ꯑꯣꯏꯅꯗꯤ ꯕꯦꯅꯔ ꯍꯦꯗꯂꯥꯏꯟ ꯑꯣꯏꯅ ꯐꯣꯡꯂꯤ꯫ ꯑꯗꯨꯒ ꯑꯇꯣꯞꯄ ꯄꯥꯎ ꯑꯃꯗꯅ ꯑꯅꯧꯕ ꯄꯣꯖꯤꯇꯤꯚ ꯀꯦꯁ 155 ꯊꯦꯡꯅꯈꯤ, ꯄꯣꯖꯤꯇꯤꯚꯤꯇꯤꯒꯤ ꯆꯥꯡ ꯆꯥꯗ 5.9ꯗ ꯂꯩꯔꯤ ꯍꯥꯏꯕ ꯄꯥꯎ ꯑꯁꯤꯁꯨ ꯍꯨꯌꯦꯟ ꯂꯥꯟꯄꯥꯎꯒꯤ ꯃꯄꯨꯡ ꯑꯣꯏꯕ ꯄꯥꯎ ꯑꯣꯏꯅ ꯌꯥꯎꯔꯤ꯫ ꯆꯤꯐ ꯏꯂꯦꯛꯇꯣꯔꯦꯜ ꯑꯣꯐꯤꯁꯥꯔꯅ ꯄꯣꯂꯤꯇꯤꯀꯦꯜ ꯄꯥꯔꯇꯤꯁꯤꯡꯒꯤ ꯃꯤꯐꯝ ꯄꯥꯡꯊꯣꯛꯈ꯭ꯔꯦ ꯍꯥꯏꯕꯒꯤ ꯄꯥꯎꯁꯤꯁꯨ ꯍꯨꯌꯦꯟ ꯂꯥꯟꯄꯥꯎꯒꯤ ꯃꯄꯨꯡ ꯑꯣꯏꯕ ꯄꯥꯎ ꯑꯣꯏꯅ ꯌꯥꯎꯔꯤ꯫ ꯁꯦꯀ꯭ꯌꯨꯔꯤꯇꯤ ꯐꯣꯔꯁꯀ UG group ꯑꯃꯒ ꯈꯨꯠ ꯊꯣꯛꯅꯈ꯭ꯔꯦ, ꯅꯥꯀꯜ ꯑꯅꯤꯃꯛꯇ ꯃꯤꯁꯤ ꯃꯤꯅꯥ ꯌꯥꯎꯈ꯭ꯔꯦ ꯍꯥꯏꯕ ꯄꯥꯎ ꯑꯁꯤꯁꯨ ꯑꯩꯈꯣꯏꯒꯤ ꯍꯨꯌꯦꯟ ꯂꯥꯟꯄꯥꯎꯒꯤ ꯃꯄꯨꯡ ꯑꯣꯏꯕ ꯄꯥꯎ ꯑꯣꯏꯅ ꯌꯥꯎꯔꯤ꯫ ꯑꯗꯨꯒ ꯑꯇꯣꯞꯄ ꯄꯥꯎ ꯑꯃꯗꯅ ꯅꯔꯦꯟꯗ꯭ꯔ ꯃꯣꯗꯤꯅ ꯐ꯭ꯂꯥꯏꯑꯣꯚꯔꯗ ꯃꯤꯅꯤꯠ 20ꯈꯛ ꯂꯩꯕꯗ ꯀꯤꯔꯤꯕ ꯀꯔꯤꯒꯤꯅꯣ ꯍꯥꯏꯕ ꯀꯣꯡꯒ꯭ꯔꯦꯁ ꯚꯕꯟꯗ ꯄꯥꯡꯊꯣꯛꯄ ꯄꯥꯎꯒꯤ ꯃꯤꯐꯝ ꯑꯁꯤꯁꯨ ꯍꯨꯌꯦꯟ ꯂꯥꯟꯄꯥꯎꯒꯤ ꯃꯄꯨꯡ ꯑꯣꯏꯕ ꯄꯥꯎ ꯑꯣꯏꯅ ꯌꯥꯎꯔꯤ꯫ ꯑꯗꯨꯒ ꯑꯇꯣꯞꯄ ꯄꯥꯎ ꯑꯃꯗꯅ ꯀꯣꯚꯤꯗ ꯚꯦꯛꯁꯤꯟ ꯗꯣꯁ ꯁꯨꯅ ꯀꯥꯞꯊꯣꯛꯄꯤꯌꯨ ꯍꯥꯏꯕ ꯆꯤꯐ ꯃꯤꯅꯤꯁꯇꯔ ꯑꯦꯟ ꯕꯤꯔꯦꯟꯅ ꯃꯤꯌꯥꯝꯗ ꯄꯤꯕ ꯄꯥꯎꯖꯦꯜ ꯑꯁꯤꯁꯨ ꯃꯄꯨꯡ ꯑꯣꯏꯕ ꯄꯥꯎ ꯑꯣꯏꯅ ꯌꯥꯎꯔꯤ꯫ ꯑꯗꯨꯒ ꯄꯥꯎꯆꯦ ꯑꯁꯤꯒꯤ ꯏꯗꯤꯇꯣꯔꯤꯌꯦꯜ ꯀꯂꯝꯗ ꯏꯔꯤꯕꯁꯤꯅ ꯃꯅꯤꯄꯨꯔꯗ ꯀꯣꯚꯤꯗ-19 ꯃꯤꯄꯥꯏꯅꯤꯡꯉꯥꯏ ꯑꯣꯏꯔꯛꯂꯤꯕꯁꯤ ꯀꯔꯤꯒꯤꯅꯣ ꯍꯥꯏꯕꯁꯤꯅ ꯏꯗꯤꯇꯣꯔꯤꯌꯦꯜ ꯀꯂꯝꯗ ꯃꯌꯦꯛ ꯂꯥꯅ ꯏꯔꯤ꯫ ꯃꯁꯤꯅ ꯍꯨꯌꯦꯟ ꯂꯥꯟꯄꯥꯎꯒꯤ ꯃꯄꯨꯡ ꯑꯣꯏꯕ ꯄꯥꯎ ꯑꯣꯏꯅ ꯑꯣꯏꯔꯤ꯫ ꯑꯗꯨꯒ ꯃꯊꯪꯗ ꯂꯧꯈꯠꯆꯔꯤꯕꯁꯤꯅ ꯁꯉꯥꯏ ꯑꯦꯛꯁꯄ꯭ꯔꯦꯁꯅꯤ꯫ ꯁꯉꯥꯏ ꯑꯦꯛꯁꯄ꯭ꯔꯦꯁꯇ ꯌꯥꯎꯔꯤꯕꯁꯤꯅ ꯂꯣꯀꯦꯜ ꯀꯟꯇꯦꯟꯃꯦꯟꯗ ꯃꯤꯠꯌꯦꯡ ꯊꯝꯒꯗꯕꯅꯤ ꯍꯥꯏꯕ ꯄ꯭ꯔꯥꯏꯝ ꯃꯤꯅꯤꯁꯇꯔ ꯅꯔꯦꯟꯗ꯭ꯔ ꯃꯣꯗꯤꯅ ꯑꯩꯈꯣꯏꯒꯤ ꯆꯤꯐ ꯃꯤꯅꯤꯁꯇꯔꯁꯤꯡꯒ ꯑꯩꯈꯣꯏ ꯚꯤꯗꯤꯑꯣ ꯀꯟꯐꯔꯦꯟꯁꯤꯡꯒꯤ ꯈꯨꯠꯊꯥꯡꯗ ꯄꯥꯡꯊꯣꯛꯄ ꯑꯗꯨꯒꯨꯝꯂꯕ ꯃꯤꯇꯤꯡ ꯍꯥꯏꯕ ꯇꯥꯏ, ꯃꯤꯐꯝꯒ ꯃꯔꯤ ꯂꯩꯅꯕ ꯄꯥꯎ ꯑꯁꯤꯅ ꯕꯦꯅꯔ ꯍꯦꯗꯂꯥꯏꯟ ꯑꯣꯏꯅ ꯐꯣꯡꯉꯤ꯫ ꯄꯨꯡ 24ꯗ ꯃꯤꯑꯣꯏ 155 ꯄꯣꯖꯤꯇꯤꯚ ꯑꯣꯏꯔꯒ 34 ꯐꯒꯠꯈꯤ ꯍꯥꯏꯕꯁꯤ ꯀꯣꯚꯤꯗꯀ ꯃꯔꯤ ꯂꯩꯅꯕ ꯄꯥꯎꯁꯤꯁꯨ ꯃꯄꯨꯡ ꯑꯣꯏꯕ ꯄꯥꯎ ꯑꯣꯏꯅ ꯌꯥꯎꯔꯤ꯫ ꯃꯤꯌꯥꯝꯅ SOP ꯉꯥꯛꯅ ꯆꯠꯄꯤꯌꯨ ꯍꯥꯏꯕ ꯆꯤꯐ ꯃꯤꯅꯤꯁꯇꯔꯒꯤ ꯑꯩꯈꯣꯏꯒꯤ ꯃꯤꯌꯥꯝꯗ ꯄꯤꯕ ꯄꯥꯎꯖꯦꯜꯁꯤꯁꯨ ꯑꯩꯈꯣꯏꯒꯤ ꯁꯉꯥꯏ ꯑꯦꯛꯁꯄ꯭ꯔꯦꯁꯀꯤ ꯃꯄꯨꯡ ꯑꯣꯏꯕ ꯄꯥꯎ ꯑꯣꯏꯅ ꯌꯥꯎꯔꯤ꯫ ꯑꯗꯨꯒ ꯑꯇꯣꯞꯄ ꯄꯥꯎ ꯑꯃꯗꯅ Uniform Working Journalist Pension Scheme ꯆꯠꯅꯍꯜꯂꯨ ꯍꯥꯏꯕ IJUꯒꯤ ꯑꯗꯨꯒꯨꯝꯂꯕ ꯄꯥꯎꯁꯤꯁꯨ ꯑꯩꯈꯣꯏ ꯏꯇꯥꯅꯒꯔꯗ ꯐꯝꯈꯤꯕ ꯅꯦꯁꯅꯦꯜ ꯑꯦꯛꯖꯤꯀ꯭ꯌꯨꯇꯤꯚ ꯃꯤꯇꯤꯡꯒꯤ ꯄꯥꯎꯁꯤ ꯑꯩꯈꯣꯏ ꯁꯉꯥꯏꯒꯤ ꯃꯄꯨꯡ ꯑꯣꯏꯕ ꯄꯥꯎ ꯑꯣꯏꯅ ꯌꯥꯎꯔꯤ꯫ ꯁ꯭ꯀꯥꯝ ꯊꯣꯛꯂꯦ ꯍꯥꯏꯕ ꯋꯥꯐꯝ ꯌꯨꯝꯐꯝ ꯌꯥꯎꯗꯦ ꯍꯥꯏꯕ ꯑꯩꯈꯣꯏ PWD minister ꯕꯤꯁ꯭ꯋꯖꯤꯠꯀꯤ ꯄꯥꯎꯁꯤꯁꯨ ꯁꯉꯥꯏꯒꯤ ꯃꯄꯨꯡ ꯑꯣꯏꯕ ꯄꯥꯎ ꯑꯣꯏꯅ ꯌꯥꯎꯔꯤ꯫ CEOꯅ ꯄꯣꯂꯤꯇꯤꯀꯦꯜ ꯄꯥꯔꯇꯤꯁꯤꯡꯒ ꯈꯟꯅꯈ꯭ꯔꯦ ꯍꯥꯏꯕꯒꯤ ꯄꯥꯎꯁꯤꯁꯨ ꯃꯄꯨꯡ ꯑꯣꯏꯕ ꯄꯥꯎ ꯑꯣꯏꯅ ꯐꯣꯡꯂꯤ꯫ ꯑꯗꯨꯒ ꯏꯗꯤꯇꯣꯔꯤꯌꯦꯜ ꯀꯂꯝꯗꯅ ꯀꯔꯤꯒꯨꯝꯕ ꯈꯔꯗꯤ ꯈꯟꯅꯕꯅ ꯐꯩ ꯍꯥꯏꯕ ꯑꯁꯤꯅ ꯏꯗꯤꯇꯣꯔꯤꯌꯦꯜ ꯀꯂꯝꯗ ꯌꯥꯝꯅ ꯃꯌꯦꯛ ꯁꯦꯡꯅ ꯑꯩꯈꯣꯏꯒꯤ ꯀꯣꯚꯤꯗꯀ ꯃꯔꯤ ꯂꯩꯅꯕ ꯋꯥꯐꯝꯁꯤꯡ ꯃꯌꯦꯛ ꯁꯦꯡꯅ ꯏꯕ ꯑꯁꯤꯅ ꯁꯉꯥꯏꯒꯤ ꯃꯄꯨꯡ ꯑꯣꯏꯕ ꯄꯥꯎ ꯑꯣꯏꯅ ꯐꯣꯡꯂꯤ꯫ ꯃꯊꯪꯗ ꯂꯧꯈꯠꯆꯔꯤꯕꯁꯤꯅ ꯐꯣꯡꯅꯐꯝꯅꯤ꯫ ꯐꯣꯡꯅꯐꯝꯗ ꯀꯔꯝꯕ ꯄꯥꯎꯅ ꯃꯄꯨꯡ ꯑꯣꯏꯅ ꯌꯥꯎꯕꯒꯦ ꯍꯥꯏꯕꯗꯨ ꯑꯃꯨꯛ ꯊꯝꯖꯒꯦ꯫ ꯄ꯭ꯔꯥꯏꯝ ꯃꯤꯅꯤꯁꯇꯔ ꯑꯃꯁꯨꯡ CMꯅ ꯃꯤꯌꯥꯝ ꯄꯨꯟꯅ ꯀꯣꯚꯤꯗ-19ꯒꯤ ꯃꯇꯥꯡꯗ ꯈꯟꯅꯈ꯭ꯔꯦ ꯍꯥꯏꯕ ꯄꯥꯎꯁꯤꯁꯨ ꯆꯞ ꯃꯥꯟꯅꯅ ꯑꯩꯈꯣꯏꯒꯤ ꯄꯣꯛꯅꯐꯝꯒꯤ ꯃꯄꯨꯡ ꯑꯣꯏꯕ ꯄꯥꯎ ꯑꯣꯏꯅ ꯐꯣꯡꯂꯤ꯫ ꯆꯤꯐ ꯃꯤꯅꯤꯁꯇꯔꯅ ꯚꯦꯛꯁꯤꯟ ꯀꯥꯞꯊꯣꯛꯅꯕ ꯑꯄꯤꯜ ꯇꯧꯔꯤ ꯍꯥꯏꯕꯁꯤꯁꯨ ꯑꯗꯨꯝ ꯃꯄꯨꯡ ꯑꯣꯏꯕ ꯄꯥꯎꯆꯦ ꯑꯁꯤꯒꯤ ꯑꯣꯏꯅ ꯄꯥꯎ ꯐꯣꯡꯂꯤ꯫ IGUꯅ Uniform Working Journalist Pension Scheme ꯍꯧꯗꯣꯛꯅꯕ ꯗꯤꯃꯥꯟ ꯇꯧꯈ꯭ꯔꯦ ꯍꯥꯏꯕꯁꯤꯁꯨ ꯄꯣꯛꯅꯐꯝꯒꯤ ꯃꯄꯨꯡ ꯑꯣꯏꯕ ꯄꯥꯎ ꯑꯣꯏꯅ ꯌꯥꯎꯔꯤ꯫ 18ꯁꯨꯕ ꯀꯆꯥꯏ ꯆꯝꯄ꯭ꯔꯥ ꯐꯦꯁꯇꯤꯚꯦꯜ ꯄꯥꯡꯊꯣꯛꯈ꯭ꯔꯦ꯫ ꯃꯦꯛ ꯐ꯭ꯔꯨꯏꯠ ꯐꯦꯛꯇꯔꯤ ꯑꯊꯨꯕ ꯃꯇꯝꯗ ꯍꯧꯔꯒꯅꯤ ꯍꯥꯏꯕ ꯄꯤ ꯋꯥꯏꯐꯩꯒꯤ ꯄꯥꯎ ꯑꯁꯤꯁꯨ ꯄꯣꯛꯅꯐꯝꯒꯤ ꯄꯥꯎ ꯑꯣꯏꯅ ꯌꯥꯎꯔꯤ꯫ ꯃꯤꯑꯣꯏ 45ꯅ ꯀꯣꯡꯒ꯭ꯔꯦꯁ ꯇꯤꯀꯦꯠꯀꯤꯗꯃꯛ ꯐꯣꯔꯝ ꯊꯥꯖꯤꯜꯂꯛꯈ꯭ꯔꯦ꯫ ꯁꯥꯏꯈꯨꯜꯗ ꯃꯄꯥ ꯃꯆꯥ ꯂꯝꯕꯥ ꯇꯧꯅꯒꯗꯧꯔꯤ ꯍꯥꯏꯕ ꯄꯥꯎ ꯑꯁꯤꯁꯨ ꯄꯣꯛꯅꯐꯝꯒꯤ ꯄꯥꯎ ꯑꯣꯏꯅ ꯌꯥꯎꯔꯤ꯫ ꯑꯗꯨꯒ ꯄꯥꯎꯆꯦ ꯑꯁꯤꯒꯤ ꯏꯗꯤꯇꯣꯔꯤꯌꯦꯜ ꯀꯂꯝꯗ ꯏꯔꯤꯕꯁꯤꯅ ꯀꯥꯅꯤ ꯄꯥꯝꯕꯤꯁꯤꯡ ꯌꯥꯟꯊꯠꯄ ꯍꯥꯏꯕꯁꯤꯅ ꯏꯗꯤꯇꯣꯔꯤꯌꯦꯜ ꯀꯂꯝꯗ ꯏꯕ ꯃꯄꯨꯡ ꯑꯣꯏꯕ ꯄꯥꯎ, ꯂꯣꯏꯅꯅ ꯑꯇꯩ ꯑꯇꯣꯞꯄ ꯄꯥꯎꯁꯤꯡꯅꯤ꯫ ꯃꯈꯥ ꯇꯥꯔꯛꯄꯗ ꯂꯧꯈꯠꯆꯔꯤꯕ ꯄꯥꯎꯆꯦ ꯑꯁꯤꯅ ꯁꯅꯥ ꯂꯩꯄꯥꯛꯅꯤ꯫ ꯁꯅꯥ ꯂꯩꯄꯥꯛꯇ ꯌꯥꯎꯔꯤꯕ ꯄꯥꯎꯁꯤꯡꯒꯤ ꯃꯅꯨꯡꯗ ꯐꯣꯔꯦꯁ ꯔꯤꯄꯣꯔꯠ 2021, ꯍꯧꯈꯤꯕ ꯆꯍꯤ 2ꯒꯤ ꯃꯅꯨꯡꯗ ꯃꯅꯤꯄꯨꯔꯒꯤ ꯎꯃꯪ ꯁ꯭ꯀ꯭ꯋꯥꯔ ꯀꯤꯂꯣꯃꯤꯇꯔ 249 ꯍꯟꯊꯈ꯭ꯔꯦ ꯍꯥꯏꯕ ꯔꯤꯄꯣꯔꯠ ꯑꯃ ꯁꯤꯅ ꯁꯅꯥ ꯂꯩꯄꯥꯛꯀꯤ ꯑꯣꯏꯅꯗꯤ ꯃꯄꯨꯡ ꯑꯣꯏꯕ ꯄꯥꯎ ꯑꯣꯏꯅ ꯌꯥꯎꯔꯤ꯫ ꯂꯥꯟꯃꯤꯅ PLAꯒꯤ ꯀꯦꯝꯞꯇ ꯂꯥꯟꯗꯥꯕꯗ ꯂꯥꯟꯃꯤ ꯑꯃ ꯌꯥꯎꯅ ꯑꯍꯨꯝ ꯁꯤꯔꯤ ꯍꯥꯏꯕꯒꯤ ꯄꯥꯎꯁꯤ ꯁꯅꯥ ꯂꯩꯄꯥꯛꯀꯤ ꯃꯄꯨꯡ ꯑꯣꯏꯕ ꯄꯥꯎ, ꯂꯣꯏꯅꯅ ꯃꯅꯤꯄꯨꯔꯗ ꯅꯧꯅ ꯃꯤꯑꯣꯏ 155 ꯀꯣꯚꯤꯗ ꯄꯣꯖꯤꯇꯤꯚ ꯑꯣꯏꯔꯦ ꯍꯥꯏꯕꯒꯤ ꯄꯥꯎꯁꯨ ꯌꯥꯎꯔꯤ꯫ ꯃꯣꯃꯥꯅ ꯃꯤꯠꯌꯦꯡ ꯆꯪꯕꯗꯒꯤ ꯀꯆꯥꯏ ꯆꯝꯄ꯭ꯔꯥꯒꯤ ꯄꯣꯠꯊꯣꯛ ꯁꯔꯨꯛ ꯑꯅꯤ ꯍꯦꯟꯀꯠꯂꯦ ꯍꯥꯏꯕꯒꯤ ꯋꯥꯐꯝ, ꯂꯣꯏꯅꯅ ꯃꯅꯤꯄꯨꯔꯗ ꯀꯣꯚꯤꯗꯀꯤ ꯚꯦꯛꯁꯤꯟ ꯀꯥꯞꯄꯒꯤ ꯆꯥꯡ ꯌꯥꯝꯅ ꯅꯦꯝꯂꯤ ꯍꯥꯏꯕ ꯆꯤꯐ ꯃꯤꯅꯤꯁꯇꯔꯒꯤ ꯋꯥꯐꯝ, ꯂꯣꯏꯅꯅ ꯇ꯭ꯔꯦꯟ ꯒꯨꯔꯨꯡ ꯆꯠꯄꯗ ꯃꯤꯑꯣꯏ ꯃꯉꯥ ꯂꯩꯈꯤꯗ꯭ꯔꯦ, 45 ꯁꯣꯛꯂꯦ ꯍꯥꯏꯕꯁꯤꯅ ꯑꯩꯈꯣꯏ ꯁꯅꯥ ꯂꯩꯄꯥꯛꯀꯤ ꯃꯄꯨꯡ ꯑꯣꯏꯕ ꯄꯥꯎ ꯑꯣꯏꯅ ꯌꯥꯎꯔꯤ꯫ ꯑꯗꯨꯒ ꯏꯗꯤꯇꯣꯔꯤꯌꯦꯜꯗ ꯏꯔꯤꯕꯁꯤꯅ ꯃꯅꯤꯄꯨꯔꯗ ꯗ꯭ꯔꯥꯏꯚꯔꯁꯤꯡꯒꯤ ꯅꯨꯃꯤꯠ ꯊꯥꯅꯕꯤꯗ꯭ꯔꯕ ꯃꯤꯑꯣꯏ ꯀꯌꯥꯕꯨ ꯃꯤꯌꯥꯝꯒꯤ ꯊꯕꯛ ꯇꯧꯏ ꯍꯥꯏꯅ ꯎꯠꯂꯤ ꯍꯥꯏꯕꯁꯤꯅ ꯁꯅꯥ ꯂꯩꯄꯥꯛꯀꯤ ꯃꯄꯨꯡ ꯑꯣꯏꯕ ꯄꯥꯎ ꯑꯣꯏꯅ ꯐꯣꯡꯂꯤ꯫ ꯑꯗꯨꯒ ꯍꯣꯔꯦꯟ ꯃꯊꯪꯗ ꯂꯧꯈꯠꯆꯔꯤꯕꯁꯤꯅ ꯅꯍꯥꯔꯣꯟꯒꯤ ꯊꯧꯗꯥꯡꯅꯤ꯫ ꯅꯍꯥꯔꯣꯟ ꯊꯧꯗꯥꯡꯗ ꯂꯩꯔꯤꯕꯁꯤꯅ IGUꯅ ꯋꯥꯔꯀꯤꯡ ꯖꯔꯅꯦꯂꯤꯁ ꯄꯦꯟꯁꯟ ꯁ꯭ꯀꯤꯝ ꯆꯞ ꯃꯥꯟꯅꯍꯟꯅꯕ ꯗꯥꯕꯤ ꯇꯧꯈ꯭ꯔꯦ ꯍꯥꯏꯕ ꯄꯥꯎꯁꯤꯅ ꯑꯩꯈꯣꯏꯒꯤ ꯅꯍꯥꯔꯣꯟ ꯊꯧꯗꯥꯡꯒꯤ ꯄꯥꯎ ꯕꯦꯅꯔ ꯍꯦꯗꯂꯥꯏꯟ ꯑꯣꯏꯅ ꯌꯥꯎꯔꯤ꯫ ꯁ꯭ꯇꯦꯠꯁꯤꯒꯤ ꯀꯣꯚꯤꯗꯀꯤ ꯐꯤꯕꯝ ꯂꯥꯏꯅ ꯂꯧꯕ ꯌꯥꯔꯣꯏ, ꯚꯦꯛꯁꯤꯟ ꯀꯥꯝꯊꯣꯛꯄꯤꯌꯨ, ꯄꯨꯟꯁꯤꯁꯤ ꯑꯅꯤꯔꯛ ꯄꯣꯛꯀꯦ ꯌꯥꯔꯣꯏ ꯍꯥꯏꯕ ꯆꯤꯐ ꯃꯤꯅꯤꯁꯇꯔꯒꯤ ꯄꯥꯎꯖꯦꯜ ꯑꯁꯤꯁꯨ ꯌꯥꯝꯅ ꯃꯔꯤꯛ ꯆꯨꯝꯅ ꯌꯥꯎꯔꯤ꯫ ꯑꯗꯨꯒ 2016ꯗ ꯀꯆꯥꯏꯗ ꯆꯝꯄ꯭ꯔꯥ 32,000 ꯈꯛ ꯍꯧꯔꯝꯕꯗꯒꯤ ꯉꯁꯤꯗꯤ ꯆꯝꯄ꯭ꯔꯥ ꯄꯥꯝꯕꯤ ꯂꯥꯈ 2ꯔꯣꯝ ꯍꯧꯗꯨꯅ ꯆꯝꯄ꯭ꯔꯥ ꯀꯌꯥ ꯄꯨꯊꯣꯛꯂꯦ ꯍꯥꯏꯕ ꯑꯗꯨꯒꯨꯝꯂꯕ ꯂꯦꯃꯟ ꯐꯦꯁꯇꯤꯚꯦꯜꯒꯤ ꯍꯥꯏꯕ ꯇꯥꯏ, ꯃꯁꯤꯒꯤ ꯄꯥꯎꯁꯨ ꯌꯥꯎꯔꯤ꯫ ꯑꯗꯨꯒ ꯑꯇꯣꯞꯄ ꯄꯥꯎ ꯑꯃꯅ ꯗꯤꯁꯇ꯭ꯔꯤꯛ ꯑꯦꯗꯃꯤꯅꯤꯁꯇ꯭ꯔꯦꯁꯟꯒꯤ ꯑꯌꯥꯕ ꯐꯪꯂꯕ ꯈꯛꯇꯗ ꯃꯤꯈꯜꯒꯤ ꯃꯤꯇꯤꯡ ꯔꯦꯂꯤ ꯄꯥꯡꯊꯣꯛꯄ ꯌꯥꯒꯅꯤ ꯍꯥꯏꯕ CEOꯒꯤ ꯏꯂꯦꯛꯁꯟꯒ ꯃꯔꯤ ꯂꯩꯅꯕ ꯄꯥꯎꯁꯤꯁꯨ ꯌꯥꯎꯔꯤ꯫ ꯑꯗꯨꯒ ꯏꯗꯤꯇꯣꯔꯤꯌꯦꯜꯗꯅ ꯊꯪꯒꯥꯜ ꯕꯖꯥꯔꯒꯤ ꯃꯣꯟ ꯔꯣꯗ ꯅꯤꯡꯊꯤꯅ ꯁꯦꯝꯒꯠꯄꯒꯤ ꯋꯥꯍꯟꯊꯣꯛ ꯂꯩꯔꯤꯕ꯭ꯔꯥ ꯍꯥꯏꯕꯁꯤꯅ ꯅꯍꯥꯔꯣꯜ ꯊꯧꯗꯥꯡꯒꯤ ꯃꯄꯨꯡ ꯑꯣꯏꯕ ꯄꯥꯎ ꯑꯣꯏꯅ ꯌꯥꯎꯔꯤ꯫ ꯑꯗꯨꯒ ꯑꯔꯣꯏꯕꯗ ꯂꯩꯔꯤꯕꯁꯤꯅ ꯏꯆꯦꯜ ꯑꯦꯛꯁꯄ꯭ꯔꯦꯁꯅꯤ꯫ ꯏꯆꯦꯜꯗ ꯌꯥꯎꯔꯤꯕꯁꯤꯅ ꯀꯣꯚꯤꯗꯀꯤ ꯑꯍꯨꯝꯁꯨꯕ ꯋꯦꯕ ꯊꯦꯡꯅꯅꯕ ꯄ꯭ꯔꯥꯏꯝ ꯃꯤꯅꯤꯁꯇꯔꯅ ꯁ꯭ꯇꯦꯠ ꯈꯨꯗꯤꯡꯃꯛꯀꯤ ꯆꯤꯐ ꯃꯤꯅꯤꯁꯇꯔꯁꯤꯡꯒ ꯋꯥꯔꯤ ꯁꯥꯟꯅꯈ꯭ꯔꯦ꯫ ꯆꯦꯛꯁꯤꯟꯁꯤ, ꯀꯤꯕꯒꯤ ꯃꯊꯧ ꯇꯥꯗꯦ ꯍꯥꯏꯕ, ꯁꯣꯔꯤ, ꯅꯔꯦꯟꯗ꯭ꯔ ꯃꯣꯗꯤꯒꯤ ꯄꯥꯎ ꯑꯁꯤꯁꯨ ꯌꯥꯎꯔꯤ꯫ ꯍꯤꯗꯥꯛꯀꯤ ꯑꯋꯥꯠꯄ ꯂꯩꯇꯦ, ꯃꯤꯌꯥꯝꯅ ꯚꯦꯛꯁꯤꯟ ꯀꯥꯞꯊꯣꯛꯄꯤꯌꯨ ꯍꯥꯏꯕ ꯆꯤꯐ ꯃꯤꯅꯤꯁꯇꯔꯒꯤ ꯋꯥꯐꯝ, ꯂꯣꯏꯅꯅ ꯀꯣꯡꯒ꯭ꯔꯦꯁꯇꯒꯤ ꯆꯣꯡꯊꯣꯛꯈꯤꯕ MLA ꯃꯉꯥ ꯄꯥꯔꯇꯤꯅ ꯇꯤꯀꯦꯠ ꯄꯤꯔꯣꯏ ꯍꯥꯏꯕꯒꯤ ꯐꯤꯔꯦꯞ ꯂꯩ ꯍꯥꯏꯕꯁꯤꯅ ꯏꯆꯦꯜ ꯑꯦꯛꯁꯄ꯭ꯔꯦꯁꯀꯤ ꯃꯄꯨꯡ ꯑꯣꯏꯕ ꯄꯥꯎ ꯑꯣꯏꯅ ꯌꯥꯎꯔꯤ꯫ ꯑꯗꯨꯒ ꯑꯩꯈꯣꯏꯒꯤ ꯏꯗꯤꯇꯣꯔꯤꯌꯦꯜ ꯀꯂꯝꯗꯅ ꯏꯔꯤꯕꯁꯤꯅ ꯂꯣ ꯑꯦꯟ ꯑꯣꯔꯗꯔ ꯉꯥꯛꯄ ꯉꯝꯂꯛꯇꯕ ꯍꯥꯏꯕꯁꯤꯅ ꯏꯆꯦꯜ ꯑꯦꯛꯁꯄ꯭ꯔꯦꯁꯀꯤ ꯃꯄꯨꯡ ꯑꯣꯏꯕ ꯄꯥꯎ ꯑꯣꯏꯅ ꯌꯥꯎꯔꯤ꯫ ꯉꯁꯤ ꯑꯌꯨꯛꯇ ꯐꯣꯡꯕ ꯇꯣꯉꯥꯟ ꯇꯣꯉꯥꯟꯕ ꯄꯥꯎꯆꯦꯁꯤꯡ ꯑꯁꯤꯒꯤ ꯃꯇꯥꯡ, ꯄꯥꯎꯁꯤꯡ ꯑꯁꯤꯒꯤ ꯃꯇꯥꯡꯗ ꯈꯔ ꯃꯈꯩ ꯈꯟꯅꯅꯕ ꯑꯩꯈꯣꯏꯒꯤ ꯁ꯭ꯇꯨꯗꯤꯑꯣꯗ ꯂꯦꯡꯁꯤꯟꯗꯨꯅ ꯂꯩꯕꯤꯔꯤꯕꯁꯤ ꯁꯉꯥꯏ ꯑꯦꯛꯁꯄ꯭ꯔꯦꯁ ꯃꯅꯤꯄꯨꯔꯒꯤ ꯏꯗꯤꯇꯔ ꯇꯥꯃꯣ ꯈꯣꯒꯦꯟꯗ꯭ꯔ ꯈꯣꯝꯗ꯭ꯔꯥꯝꯅꯤ꯫ ꯇꯥꯃꯣꯕꯨ ꯑꯍꯥꯟꯕꯃꯛꯇ ꯇꯔꯥꯝꯅ ꯑꯣꯛꯆꯔꯤ꯫ ꯊꯥꯒꯠꯆꯔꯤ꯫ ꯇꯥꯃꯣ, ꯉꯁꯤꯁꯤ ꯇꯣꯉꯥꯟ ꯇꯣꯉꯥꯟꯕ ꯄꯥꯎꯁꯤꯡ ꯃꯌꯥꯝ ꯑꯃꯈꯛꯇꯤ ꯌꯥꯎꯔꯤ, ꯑꯗꯨꯕꯨ ꯃꯔꯨꯑꯣꯏꯅ ꯀꯣꯚꯤꯗꯀꯤ ꯋꯥꯐꯝꯁꯤ ꯌꯥꯝꯅ ꯃꯌꯦꯛ ꯁꯦꯡꯅ ꯏꯔꯤ꯫ ꯇꯣꯉꯥꯟ ꯇꯣꯉꯥꯟꯕ ꯄꯥꯎꯆꯦꯁꯤꯡꯗ ꯄ꯭ꯔꯥꯏꯝ ꯃꯤꯅꯤꯁꯇꯔꯅꯁꯨ ꯄꯥꯎꯖꯦꯜ ꯄꯤꯔꯤ, ꯆꯤꯐ ꯃꯤꯅꯤꯁꯇꯔꯁꯨ ꯄꯥꯎꯖꯦꯜ ꯄꯤꯔꯤ꯫ ꯑꯍꯥꯟꯕ ꯑꯣꯏꯅ ꯀꯣꯚꯤꯗꯀꯤ ꯐꯤꯕꯝꯁꯤ ꯀꯔꯤ ꯐꯤꯕꯝ ꯂꯩꯔꯤꯕꯒꯦ? ꯍꯟꯗꯛꯇꯤ ꯈꯔ ꯃꯈꯩ ꯍꯦꯟꯒꯠꯄꯒꯤ ꯃꯑꯣꯡꯁꯨ ꯎꯏ꯫ ꯑꯍꯥꯟꯕ ꯑꯣꯏꯅ ꯊꯝꯕꯤꯌꯨ꯫ ꯍꯣꯏ, ꯀꯣꯚꯤꯗꯀꯤ ꯐꯤꯕꯝꯁꯦ ꯑꯩꯈꯣꯏ ꯃꯁꯤ ꯇꯔꯥꯏꯅ ꯂꯧꯕ ꯌꯥꯗꯦ, ꯃꯁꯤ ꯁꯦꯔꯤꯌꯁ ꯑꯣꯏꯕ ꯐꯤꯕꯝꯅꯤ꯫ ꯀꯔꯤꯒꯤꯅꯣ ꯍꯥꯏꯕꯗ, ꯀꯣꯚꯤꯗꯁꯤ ꯍꯥꯟꯅ ꯑꯩꯈꯣꯏ ꯃꯅꯤꯄꯨꯔꯗ ꯄꯣꯖꯤꯇꯤꯚꯤꯇꯤ ꯔꯦꯠꯁꯤ ꯌꯥꯝꯅ ꯅꯦꯝꯃꯨꯔꯦ, 0.5 ꯂꯩꯔꯨꯔꯦ꯫ ꯃꯅꯤꯄꯨꯔꯒꯤ ꯑꯌꯥꯝꯕ ꯗꯤꯁꯇ꯭ꯔꯤꯛꯁꯤꯡꯗ ꯅꯨꯃꯤꯠ ꯈꯨꯗꯤꯡꯒꯤ ꯇꯧꯔꯤꯕ ꯇꯦꯁꯁꯤꯗ ꯄꯣꯖꯤꯇꯤꯚ ꯑꯣꯏꯕ ꯐꯪꯗꯕ ꯃꯌꯥꯝ ꯌꯥꯎꯔꯨꯔꯦ꯫ ꯑꯗꯨꯕꯨ ꯍꯟꯗꯛ ꯏꯈꯪ ꯈꯪꯍꯧꯗꯅ ꯑꯩꯈꯣꯏꯒꯤ ꯍꯧꯈꯤꯕ ꯅꯨꯃꯤꯠ ꯈꯔꯅꯤꯁꯤꯗ ꯃꯁꯤꯡꯁꯦ ꯁꯨꯝ ꯌꯥꯝ ꯍꯦꯟꯒꯠꯂꯛꯏ꯫ ꯍꯦꯟꯒꯠꯂꯛꯄꯁꯤꯅ ꯉꯔꯥꯡ ꯅꯨꯡꯗꯥꯡꯋꯥꯏꯔꯝ ꯄꯨꯡ 5ꯗ ꯊꯥꯗꯣꯔꯛꯄ ꯒꯚꯔꯟꯃꯦꯟꯠꯀꯤ ꯔꯤꯄꯣꯔꯠꯇ 155ꯅꯤ꯫ ꯃꯗꯨꯒꯤ ꯃꯃꯥꯡꯗ 206 ꯂꯩꯔꯨꯕ, ꯑꯗꯨꯒꯤ ꯃꯗꯨꯒꯤ ꯃꯃꯥꯡꯗꯅ ꯑꯩꯈꯣꯏꯒꯤ 116 ꯂꯩꯕꯅꯆꯤꯡꯕ, ꯁꯨꯃꯥꯏꯅ ꯇꯧꯗꯅ 100ꯒꯤ ꯃꯊꯛꯇ ꯂꯩꯔꯛꯄꯁꯤ ꯅꯨꯃꯤꯠ ꯅꯤꯅꯤ ꯁꯨꯔꯦ, 200 ꯌꯧꯔꯨꯔꯦ꯫ ꯑꯗꯒꯤ ꯑꯃꯔꯣꯝꯗ ꯑꯃꯨꯛ ꯃꯅꯤꯄꯨꯔꯗ ꯌꯥꯝꯅ ꯁꯟꯗꯣꯛꯀꯜꯂꯤ ꯍꯥꯏꯔꯤꯕ ꯑꯣꯃꯤꯀ꯭ꯔꯣꯟ ꯚꯦꯔꯤꯌꯦꯟꯠꯀꯤ ꯀꯦꯁꯁꯤ ꯊꯦꯡꯅꯈ꯭ꯔꯦ꯫ ꯍꯣꯏ, ꯃꯈꯥ ꯇꯥꯅ ꯃꯗꯨ ꯑꯩ ꯃꯈꯥ ꯇꯥꯅ ꯃꯥꯒꯤ ꯖꯤꯅꯣꯝ ꯁꯤꯀ꯭ꯋꯦꯟꯁꯤꯡ ꯇꯧꯕ ꯇꯧꯗꯕꯅꯔꯥ ꯅꯠꯇ꯭ꯔꯒ ꯃꯗꯨꯒꯤ ꯑꯣꯃꯤꯀ꯭ꯔꯣꯟꯒꯤ ꯃꯈꯥ ꯇꯥꯕ ꯀꯦꯁ ꯊꯦꯡꯅꯩ ꯍꯥꯏꯕꯗꯤ ꯇꯥꯗꯦ꯫ ꯑꯗꯨꯕꯨ ꯃꯅꯤꯄꯨꯔꯗ ꯑꯣꯃꯤꯀ꯭ꯔꯣꯟꯁꯤ ꯊꯦꯡꯅꯔꯕꯅꯤ꯫ ꯑꯗꯒꯤ ꯑꯃꯨꯛ ꯃꯌꯥꯝꯅ ꯍꯥꯏꯅꯔꯤꯕꯁꯤ ꯀꯣꯚꯤꯗꯀꯤ ꯊꯥꯔ ꯋꯦꯕꯁꯤ, ꯃꯁꯤ ꯃꯌꯥꯝꯅ ꯍꯥꯏꯅꯔꯤꯁꯤ ꯑꯈꯪ ꯑꯍꯩꯁꯤꯡꯅ ꯍꯥꯏꯕꯅꯤ꯫ ꯊꯥꯔ ꯋꯦꯕꯁꯤ ꯃꯅꯤꯄꯨꯔꯁꯨ ꯁꯣꯏꯗꯅ ꯌꯧꯔꯛꯀꯅꯤ, ꯑꯗꯨꯒ ꯃꯅꯤꯄꯨꯔꯗ ꯐꯦꯕ꯭ꯔꯨꯋꯥꯔꯤ ꯊꯥꯁꯤꯗ ꯃꯥꯒꯤ ꯄꯤꯛ ꯍꯥꯏꯗꯤ ꯃꯇꯣꯟ ꯂꯣꯝꯕ ꯍꯥꯏꯗꯨ ꯑꯣꯏꯅꯤ ꯍꯥꯏꯔꯤꯕꯅꯦꯕ꯫ ꯑꯗ ꯑꯩꯈꯣꯏꯅ ꯍꯧꯖꯤꯛ ꯌꯥꯝ ꯅꯨꯡꯅꯥꯡꯅꯤꯡꯉꯥꯏ ꯑꯣꯏꯔꯤꯕꯁꯦ ꯍꯧꯖꯤꯛꯁꯤ ꯏꯂꯦꯛꯁꯟꯒꯤ ꯃꯇꯝꯅꯤ꯫ ꯏꯂꯦꯛꯁꯟꯁꯤꯗ ꯑꯩꯈꯣꯏ ꯑꯣꯊꯣꯔꯤꯇꯤꯒꯤ ꯃꯥꯏꯀꯩꯗꯒꯤꯗꯤ ꯏꯂꯦꯛꯁꯟ ꯀꯃꯤꯁꯟ ꯑꯣꯐ ꯏꯟꯗꯤꯌꯥ ꯅꯠꯇ꯭ꯔꯒ ꯑꯩꯈꯣꯏꯒꯤ ꯁ꯭ꯇꯦꯠꯀꯤ CEOꯒꯤ ꯑꯣꯐꯤꯁꯇꯒꯤꯗꯤ ꯑꯊꯤꯡꯕ ꯃꯌꯥꯝ ꯊꯝꯃꯛꯀꯅꯤ ꯍꯥꯏꯔꯁꯨ, ꯏꯂꯦꯛꯁꯟꯁꯤꯗ ꯄꯨꯝꯊꯤꯡ ꯊꯤꯡꯕ, ꯍꯥꯏꯗꯤ ꯃꯤ ꯄꯨꯟꯕ ꯊꯤꯡꯕ, ꯑꯗꯒꯤ ꯃꯤ ꯑꯃꯒ ꯑꯃꯒ ꯁꯣꯛꯅ ꯁꯥꯟꯅꯕ ꯊꯤꯡꯕ ꯍꯥꯏꯕꯁꯦ ꯑꯣꯏꯊꯣꯛꯇꯕꯅꯤ꯫ ꯑꯗꯒꯤ ꯃꯈꯣꯏꯒꯤ ꯃꯅꯤꯄꯨꯔꯒꯤ ꯃꯤꯌꯥꯝꯁꯤꯁꯨ ꯀꯣꯚꯤꯗꯀꯤ ꯐꯤꯕꯝꯁꯦ ꯈꯔ ꯐꯒꯠꯂꯦ ꯍꯥꯏꯅ ꯈꯟꯕ ꯇꯥꯟꯖꯥꯗꯨꯗꯒꯤꯗꯤ ꯑꯗꯨꯝ ꯀꯣꯝꯊꯣꯛꯑꯒ ꯂꯩꯔꯨꯕ ꯐꯤꯕꯝ ꯑꯃ ꯂꯥꯛꯑꯦ꯫ ꯑꯗꯨꯅ ꯃꯤꯌꯥꯝꯗꯤ ꯀꯣꯚꯤꯗꯀꯤ ꯄ꯭ꯔꯣꯇꯣꯀꯣꯜ ꯃꯌꯥꯝꯁꯤ ꯉꯥꯛꯂꯛꯇꯕ, ꯑꯗꯒꯤ ꯂꯩꯉꯥꯛꯅꯁꯨ ꯐꯅ ꯀꯟꯅ ꯍꯥꯏꯔꯕꯁꯨ ꯂꯥꯎꯔꯕꯁꯨ ꯏꯂꯦꯛꯁꯟ ꯍꯥꯏꯁꯤꯗꯗꯤ ꯏꯂꯦꯛꯁꯟ ꯍꯥꯏꯁꯤ ꯐꯤꯕꯝ ꯑꯃꯅꯤ, ꯄꯥꯡꯊꯣꯛꯇꯕꯁꯨ ꯌꯥꯗꯦ꯫ ꯑꯗꯨꯅ ꯑꯔꯨꯕ ꯐꯤꯕꯝꯁꯦ ꯁꯣꯏꯗꯅ ꯑꯗꯨꯝ ꯑꯩꯈꯣꯏꯁꯦ ꯃꯥꯌꯣꯛꯅꯕꯒꯤ ꯐꯤꯕꯝꯗ ꯂꯥꯛꯑꯦ꯫ ꯑꯗꯩ ꯍꯧꯖꯤꯛ ꯑꯦꯛꯇꯤꯚ ꯑꯣꯏꯕꯒꯤ ꯀꯦꯁ ꯃꯁꯤꯡꯁꯦ ꯍꯥꯟꯅꯗꯤ 5, 10ꯈꯛ ꯂꯩꯔꯕ ꯅꯠꯇꯅ ꯑꯦꯛꯇꯤꯚ ꯑꯣꯏꯕꯁꯦ ꯑꯗꯨꯝ ꯏꯊꯦꯡ ꯊꯦꯡꯅꯔꯨꯗ꯭ꯔꯕꯅꯤ꯫ ꯍꯧꯖꯤꯛꯇꯤ ꯌꯥꯝ ꯌꯥꯝꯃꯦ, ꯑꯦꯛꯇꯤꯚ ꯑꯣꯏꯕ ꯃꯁꯤꯡꯁꯨ ꯌꯥꯝꯈꯠꯂꯛꯑꯦ꯫ ꯑꯗꯩ ꯄꯣꯖꯤꯇꯤꯚꯤꯇꯤ ꯔꯦꯠꯁꯨ ꯑꯗꯨꯝ ꯋꯥꯡꯈꯠꯂꯛꯑꯦ꯫ ꯉꯔꯥꯡ ꯅꯍꯥꯟ ꯐꯥꯎꯕꯗꯤ 8 ꯄꯣꯏꯟ ꯈꯔ ꯍꯦꯟꯅ ꯂꯩꯔꯝꯕꯗꯨ ꯉꯔꯥꯡꯕꯨꯗꯤ 5.9ꯗ ꯑꯃꯨꯛ ꯍꯟꯊꯔꯦ꯫ ꯍꯟꯊꯔꯦ ꯍꯥꯏꯔꯕꯁꯨ ꯏꯂꯦꯛꯁꯟꯒꯤ ꯃꯇꯝ ꯑꯣꯏꯕꯁꯤꯅ ꯃꯤꯌꯥꯝ ꯄꯨꯟꯕꯁꯤꯅ ꯃꯁꯤ ꯄꯣꯖꯤꯇꯤꯚꯤꯇꯤ ꯔꯦꯠꯁꯦ ꯃꯁꯤ ꯑꯗꯨꯝ ꯋꯥꯡꯈꯠꯂꯛꯀꯗ꯭ꯔꯥ ꯍꯥꯏꯕꯒꯤ ꯑꯁꯥꯁꯦ ꯇꯧꯏ꯫ ꯋꯥꯡꯈꯠꯇꯕꯗꯤ ꯑꯣꯏꯁꯅꯨ꯫ ꯑꯗꯨꯅ ꯀꯣꯚꯤꯗꯀꯤ ꯐꯤꯕꯝꯁꯦ ꯇꯁꯦꯡꯅ ꯍꯥꯏꯔꯕꯗ ꯑꯩꯈꯣꯏꯒꯤ ꯃꯅꯤꯄꯨꯔꯗ ꯃꯁꯤ ꯑꯔꯨꯕꯅꯤ꯫ ꯍꯥꯏꯗꯤ ꯏꯂꯦꯛꯁꯟꯒꯁꯨ ꯐꯥꯡꯖꯤꯟꯅꯕ, ꯑꯣꯃꯤꯀ꯭ꯔꯣꯟꯁꯨ ꯂꯥꯛꯁꯟꯕ, ꯑꯗꯨꯅ ꯀꯣꯚꯤꯗꯀꯤ ꯐꯤꯕꯝꯁꯤꯗꯗꯤ ꯑꯩꯈꯣꯏ ꯃꯤꯌꯥꯝꯁꯦ ꯌꯥꯝ ꯆꯦꯛꯁꯤꯟꯕ ꯗꯔꯀꯥꯔ ꯑꯣꯏ꯫ ꯒꯚꯔꯟꯃꯦꯟꯠꯇ ꯉꯥꯛꯇ ꯏꯟꯊꯣꯛꯄ, ꯂꯩꯉꯥꯛꯅ ꯇꯧꯒꯗꯕꯅꯤ, ꯑꯗꯨ ꯇꯧꯒꯗꯕꯅꯤ ꯍꯥꯏꯕꯗꯤ ꯌꯥꯔꯣꯏ꯫ ꯑꯗꯨꯒ ꯁꯟꯗꯣꯛꯇꯧꯔꯤꯁꯤꯗꯤ ꯀꯣꯚꯤꯗꯀꯤ ꯍꯥꯟꯅꯒꯤ ꯌꯥꯝꯅ ꯁꯥꯊꯤ ꯍꯥꯏꯕ ꯗꯦꯜꯇꯥ ꯚꯦꯔꯤꯌꯦꯟꯠꯁꯤ ꯑꯩꯈꯣꯏ ꯏꯔꯛꯇ ꯑꯗꯨꯝ ꯍꯥꯟꯅꯗꯒꯤ ꯍꯧꯅ ꯂꯩꯔꯤꯕꯅꯦꯕ꯫ ꯗꯦꯜꯇꯥ ꯚꯦꯔꯤꯌꯦꯟꯠ ꯂꯩꯔꯤꯉꯩ ꯃꯔꯛꯁꯤꯗ ꯑꯣꯃꯤꯀ꯭ꯔꯣꯟ ꯑꯃꯨꯛ ꯆꯪꯁꯤꯜꯂꯛꯄꯅꯤ꯫ ꯃꯥꯂꯦꯝꯒꯤ ꯑꯇꯩ ꯂꯩꯕꯥꯛꯁꯤꯡꯗꯗꯤ ꯑꯩꯈꯣꯏ ꯗꯦꯜꯇꯥ ꯚꯦꯔꯤꯌꯦꯟꯠꯀꯤ ꯃꯍꯨꯠꯁꯤ ꯑꯣꯃꯤꯀ꯭ꯔꯣꯟ ꯑꯌꯥꯝꯕ ꯂꯣꯏꯅ ꯁꯤꯟꯈ꯭ꯔꯕꯅꯦꯕ꯫ ꯑꯗꯨꯅ ꯄꯪꯁꯟꯗ ꯁꯟꯗꯣꯛꯄ ꯂꯥꯛꯏ, ꯐꯤꯕꯝ ꯂꯥꯛꯏ꯫ ꯏꯟꯗꯤꯌꯥꯗꯁꯨ ꯑꯗꯨ ꯃꯉꯥꯏ꯫ ꯍꯧꯖꯤꯛ ꯑꯣꯃꯤꯀ꯭ꯔꯣꯟꯒꯤ ꯀꯦꯁꯁꯦ ꯌꯥꯝ ꯃꯁꯤꯡ ꯌꯥꯝꯈꯠꯂꯛꯑꯕꯅꯤ꯫ 4000 ꯃꯊꯛꯇ ꯂꯩꯈ꯭ꯔꯕꯅꯤ꯫ ꯑꯗꯨꯅ ꯑꯣꯃꯤꯀ꯭ꯔꯣꯟꯁꯨ ꯍꯦꯟꯒꯠꯂꯛꯄ, ꯑꯗꯒꯤ ꯍꯥꯟꯅꯒꯤ ꯗꯦꯜꯇꯥꯁꯨ ꯂꯩꯕꯁꯤꯗ ꯑꯀꯤꯕ ꯐꯤꯕꯝꯁꯤ ꯂꯩꯕꯅꯤ꯫ ꯑꯗꯒꯤ ꯌꯥꯝꯅ ꯃꯔꯨꯑꯣꯏꯕ ꯋꯥꯐꯝ ꯑꯃꯅ, ꯉꯔꯥꯡ ꯑꯣꯅꯔꯦꯕꯜ ꯆꯤꯐ ꯃꯤꯅꯤꯁꯇꯔꯅꯁꯨ ꯍꯥꯏꯕꯤꯕꯅꯤ, ꯌꯥꯝ ꯀꯟꯅ ꯍꯥꯏꯈꯤꯕ, ꯉꯔꯥꯡꯒꯤ ꯑꯩꯈꯣꯏꯒꯤ ꯄ꯭ꯔꯥꯏꯝ ꯃꯤꯅꯤꯁꯇꯔꯒ ꯂꯣꯏꯅꯅ ꯃꯤꯐꯝ ꯔꯤꯚ꯭ꯌꯨ ꯃꯤꯇꯤꯡ ꯇꯧꯕꯗꯨꯒꯤ ꯃꯇꯨꯡꯗ, ꯑꯩꯈꯣꯏ ꯀꯣꯚꯤꯗ ꯚꯦꯛꯁꯤꯟ ꯀꯥꯞꯊꯣꯛꯄꯤꯌꯨ ꯍꯥꯏꯅ ꯍꯥꯏꯕ ꯋꯥꯐꯝꯁꯦ꯫ ꯍꯧꯖꯤꯛ ꯐꯥꯎꯕꯗ ꯀꯣꯚꯤꯗ ꯂꯥꯏꯅꯥꯁꯤꯒꯤ ꯆꯞ ꯆꯥꯕ ꯍꯤꯗꯥꯛ ꯑꯗꯤ ꯇꯦꯕ꯭ꯂꯦꯠ ꯑꯃ ꯆꯥꯔꯒ ꯑꯩꯈꯣꯏ ꯀꯣꯛ ꯆꯤꯛꯑꯒ ꯀ꯭ꯔꯣꯁꯤꯟ ꯇꯥꯔꯒ ꯐꯩ, ꯂꯣꯛ ꯊꯨꯡꯉꯒ ꯑꯗꯨ ꯐꯩ ꯍꯥꯏꯗꯣ ꯍꯧꯖꯤꯛ ꯀꯣꯚꯤꯗꯀꯤꯗꯤ ꯆꯞ ꯆꯥꯕ ꯂꯩꯇ꯭ꯔꯤꯕꯅꯦꯕ꯫ ꯍꯣꯏ, ꯃꯥꯁꯤ ꯏꯃ꯭ꯌꯨꯟ ꯀꯟꯈꯠꯍꯜꯂꯒ ꯀꯔꯤ ꯀꯔꯤ ꯇꯧꯔꯒ ꯃꯗꯨ ꯑꯗꯨꯝ ꯍꯧꯖꯤꯛꯄꯨꯗꯤ ꯐꯗꯤ ꯐꯩ ꯍꯥꯏꯕꯕꯨ, ꯑꯗꯨꯕꯨ ꯍꯤꯗꯥꯛ ꯂꯩꯇ꯭ꯔꯤꯕꯅꯤꯅ ꯚꯦꯛꯁꯤꯟ ꯀꯥꯞꯄ ꯅꯠꯇꯅ ꯎꯄꯥꯏ ꯂꯩꯇꯦ ꯍꯥꯏꯕꯁꯤ ꯃꯌꯥꯝꯅ ꯌꯥꯅꯔꯕ ꯋꯥꯐꯝꯅꯦꯕ꯫ ꯑꯗꯨꯗꯒꯤ ꯑꯃꯨꯛꯁꯨ ꯑꯩꯈꯣꯏꯒꯤꯁꯦ, ꯑꯩꯈꯣꯏ ꯃꯅꯤꯄꯨꯔꯗ ꯂꯨꯔꯤꯁꯦ, ꯉꯔꯥꯡ ꯐꯥꯎꯕꯗ ꯌꯦꯡꯕꯤꯌꯨ ꯔꯤꯄꯣꯔꯠꯁꯦ, ꯑꯩꯈꯣꯏꯒꯤ ꯃꯅꯤꯄꯨꯔꯒꯤ ꯗꯤꯁꯇ꯭ꯔꯤꯛꯁꯤꯡꯒꯤ ꯃꯅꯨꯡꯗ ꯀꯥꯡꯄꯣꯛꯄꯤꯁꯦ 20% ꯐꯥꯎ ꯌꯧꯗ꯭ꯔꯤ ꯐꯥꯔꯁ ꯗꯣꯁ ꯀꯥꯞꯄ꯫ ꯀꯣꯚꯤꯗ ꯀꯥꯞꯇꯕ ꯃꯌꯥꯝ ꯑꯃ ꯂꯩꯔꯦꯕ ꯍꯧꯖꯤꯛꯁꯦ꯫ ꯀꯥꯞꯇꯕ ꯃꯌꯥꯝ ꯂꯩꯔꯤꯕꯁꯦ, ꯀꯥꯞꯇꯕ ꯃꯌꯥꯝ ꯂꯩꯔꯤꯕꯁꯤꯒꯤ ꯃꯔꯛꯁꯤꯗꯁꯨ ꯑꯃꯨꯛ ꯍꯦꯟꯅ ꯁꯥꯊꯤꯔꯤꯁꯤ ꯑꯩꯈꯣꯏꯒꯤ ꯀꯣꯃꯣꯔꯕꯤꯗꯤꯇꯤ ꯂꯩꯕ, ꯆꯍꯤ ꯌꯥꯝꯁꯤꯜꯂꯕ ꯃꯤꯑꯣꯏꯁꯤꯡ ꯃꯌꯥꯝ ꯑꯃ ꯌꯥꯎꯔꯤꯑꯕ꯫ ꯃꯣꯏꯁꯤꯗꯩꯁꯤꯗ ꯀꯣꯚꯤꯗꯁꯤ ꯆꯪꯈꯤꯕ ꯇꯥꯔꯕꯣꯏꯗꯤ, ꯑꯣꯃꯤꯀ꯭ꯔꯣꯟ ꯈꯪꯗꯦ, ꯗꯦꯜꯇꯥ ꯚꯦꯔꯤꯌꯦꯟꯠ ꯈꯪꯗꯦ, ꯆꯪꯈꯤꯕ ꯃꯇꯝꯗ ꯈꯨꯗꯣꯡ ꯊꯤꯅꯤꯡꯉꯥꯏꯁꯤ ꯑꯣꯏ꯫ ꯑꯗꯨꯅ ꯀꯣꯚꯤꯗ ꯀꯥꯞꯊꯣꯛꯁꯤ ꯍꯥꯏꯕ ꯋꯥꯐꯝꯁꯦ ꯑꯣꯅꯔꯦꯕꯜ ꯆꯤꯐ ꯃꯤꯅꯤꯁꯇꯔꯅ ꯍꯟꯅ ꯍꯟꯅ ꯑꯄꯤꯜ ꯇꯧꯏ꯫ ꯑꯣꯅꯔꯦꯕꯜ ꯆꯤꯐ ꯃꯤꯅꯤꯁꯇꯔ ꯈꯛꯇ ꯅꯠꯇꯦ, ꯍꯦꯜꯊꯀꯤ ꯃꯔꯤ ꯂꯩꯅꯕ ꯑꯣꯊꯣꯔꯤꯇꯤꯁꯤꯡ, ꯑꯗꯒꯤ ꯅꯦꯁꯅꯦꯜ ꯍꯦꯜꯊ ꯃꯤꯁꯟ ꯈꯪꯗꯦ, ꯑꯗꯒꯤ ꯁ꯭ꯇꯦꯠ ꯍꯦꯜꯊ ꯁꯥꯔꯚꯤꯁꯦꯁꯀꯤ ꯀꯣꯛ ꯊꯣꯡꯕꯁꯤꯡ ꯈꯪꯗꯦ, ꯑꯇꯩ ꯃꯌꯥꯝꯅꯁꯨ ꯚꯦꯛꯁꯤꯟꯁꯦ ꯀꯥꯞꯊꯣꯛꯁꯤ, ꯀꯥꯞꯊꯣꯛꯁꯤ ꯍꯥꯏꯕꯁꯤꯗ, ꯚꯦꯛꯁꯤꯟ ꯀꯥꯞꯊꯣꯛꯄꯁꯤꯗ ꯊꯋꯥꯏ ꯌꯥꯎꯗꯕ ꯀꯥꯡꯕꯨ ꯑꯃ, ꯚꯦꯛꯁꯤꯟ ꯀꯥꯞꯇ꯭ꯔꯕꯁꯨ ꯌꯥꯏ ꯀꯥꯏꯅ ꯈꯟꯕ ꯀꯥꯡꯕꯨ ꯑꯃ ꯂꯩꯔꯤꯑꯕ꯫ ꯑꯗꯨꯅ ꯚꯦꯛꯁꯤꯟ ꯀꯥꯞꯇꯕ ꯃꯔꯛꯇ ꯆꯪꯈ꯭ꯔꯕ ꯑꯣꯏꯗꯤ, ꯂꯥꯏꯅꯥꯁꯦ ꯆꯪꯈ꯭ꯔꯕ ꯑꯣꯏꯗꯤ ꯌꯥꯝꯅ ꯁꯥꯊꯤꯕ ꯐꯤꯕꯝꯗ ꯂꯥꯛꯀꯅꯤ꯫ ꯍꯧꯖꯤꯛꯃꯛꯁꯨ ꯚꯦꯛꯁꯤꯟ ꯀꯥꯞꯄ ꯀꯥꯞꯇꯕ ꯃꯁꯤ ꯀꯣꯚꯤꯗꯅ ꯄꯣꯖꯤꯇꯤꯚ ꯑꯣꯏꯔꯛꯄ ꯃꯇꯝꯗ, ꯍꯣꯏ, ꯍꯥꯟꯅꯒꯤ ꯌꯥꯝꯅ ꯁꯦꯚꯤꯔꯤꯇꯤꯗꯨꯗꯤ ꯍꯟꯊꯈ꯭ꯔꯦ ꯍꯥꯏꯕꯕꯨ, ꯑꯗꯨꯝ ꯈꯨꯗꯣꯡ ꯊꯤꯅꯤꯡꯉꯥꯏꯁꯤ ꯑꯣꯏꯔꯤꯕꯅꯦꯕ꯫ ꯑꯗꯨꯅ ꯑꯩꯅ ꯑꯔꯣꯏꯕꯗ ꯍꯥꯏꯖꯅꯤꯡꯕꯁꯤ, ꯀꯣꯚꯤꯗꯀꯤ ꯐꯤꯕꯝꯁꯦ ꯑꯩꯈꯣꯏ ꯃꯅꯤꯄꯨꯔꯗ ꯌꯥꯝꯅ ꯑꯂꯥꯔꯃꯤꯡ ꯁꯤꯆꯨꯋꯦꯁꯟꯅꯤ, ꯀꯤꯅꯤꯡꯉꯥꯏ ꯑꯣꯏ, ꯏꯂꯦꯛꯁꯟꯁꯨ ꯂꯥꯛꯄꯅꯤꯅ꯫ ꯑꯗꯨꯅ ꯑꯩꯈꯣꯏ ꯃꯌꯥꯝꯁꯤꯅ ꯆꯦꯛꯁꯤꯟ ꯊꯧꯔꯥꯡꯒꯤ ꯊꯕꯛꯁꯤꯡ ꯑꯁꯦ, ꯆꯦꯛꯁꯤꯟ ꯊꯧꯔꯥꯡꯒꯤ ꯊꯕꯛ ꯂꯧꯈꯠꯁꯤ ꯍꯥꯏꯕꯁꯤ ꯑꯩꯈꯣꯏ ꯁ꯭ꯋꯥꯏꯗ ꯄꯪꯍꯥꯏ ꯍꯥꯏꯅꯕ ꯅꯠꯇꯦꯕ꯫ ꯃꯥꯂꯦꯝꯒꯤ ꯑꯣꯏꯅ ꯌꯥꯅꯔꯕ ꯕꯣꯗꯤ ꯋꯥꯔꯜ ꯍꯦꯜꯊ ꯑꯣꯔꯒꯅꯥꯏꯖꯦꯁꯟꯅ ꯍꯥꯏꯔꯤꯕꯅꯦꯕ꯫ ꯏꯟꯗꯤꯌꯥꯒꯤ ꯄ꯭ꯔꯥꯏꯝ ꯃꯤꯅꯤꯁꯇꯔ ꯈꯪꯗꯦ, ꯃꯅꯤꯄꯨꯔꯒꯤ ꯆꯤꯐ ꯃꯤꯅꯤꯁꯇꯔ ꯈꯪꯗꯦ, ꯑꯣꯊꯣꯔꯤꯇꯤꯁꯤꯡꯅꯁꯨ ꯑꯗꯨꯝ ꯆꯦꯛꯁꯤꯟ ꯊꯧꯔꯥꯡꯒꯤ ꯊꯕꯛꯇꯤ ꯂꯦꯞꯇꯅ ꯂꯧꯈꯠꯄꯤꯌꯨ ꯍꯥꯏꯕꯅꯤ꯫ ꯑꯗꯨꯅ ꯑꯩꯈꯣꯏꯅ ꯆꯦꯛꯁꯤꯟ ꯊꯧꯔꯥꯡꯒꯤ ꯊꯕꯛꯁꯦ ꯇꯣꯛꯊꯣꯛꯄ ꯍꯥꯏꯕꯁꯦ ꯁꯨꯛꯆꯨꯝ ꯆꯨꯝꯗꯦ꯫ ꯑꯗꯨꯒ ꯚꯦꯛꯁꯤꯅꯦꯁꯟꯒꯤ ꯊꯕꯛꯁꯤꯗꯁꯨ ꯑꯩꯈꯣꯏꯅ ꯀꯣꯑꯣꯄꯔꯦꯁꯟ ꯄꯤꯔꯒ ꯚꯦꯛꯁꯤꯟ ꯀꯥꯞꯊꯣꯛꯀꯗꯕꯅꯤ ꯍꯥꯏꯕ ꯋꯥꯐꯝꯁꯤꯃ ꯑꯩ ꯊꯝꯖꯒꯦ꯫ ꯇꯥꯃꯣ, ꯑꯗꯨꯒ ꯃꯈꯥ ꯇꯥꯔꯛꯄꯁꯤ ꯑꯩꯈꯣꯏꯅ ꯉꯁꯤꯒꯤ ꯑꯩꯈꯣꯏ ꯆꯤꯐ ꯃꯤꯅꯤꯁꯇꯔꯅ ꯐꯣꯡꯗꯣꯛꯄꯁꯤꯗ ꯀꯣꯚꯤꯗꯀꯤ ꯚꯦꯛꯁꯤꯟ ꯀꯥꯞꯄꯒꯤ ꯆꯥꯡ ꯌꯥꯝꯅ ꯅꯦꯝꯃꯤ ꯍꯥꯏꯕꯒꯤ ꯋꯥꯐꯝ ꯑꯃꯈꯛ ꯌꯥꯎꯔꯦ꯫ ꯑꯗꯨꯒ ꯄ꯭ꯔꯥꯏꯝ ꯃꯤꯅꯤꯁꯇꯔꯅ ꯍꯥꯏꯕ ꯋꯥꯐꯝꯁꯤ ꯁꯉꯥꯏꯗ ꯀꯣꯠ ꯇꯧꯔꯤꯕꯁꯤ ꯂꯣꯀꯦꯜ ꯀꯟꯇꯦꯟꯃꯦꯟꯗ ꯃꯤꯠꯌꯦꯡ ꯊꯝꯒꯗꯕꯅꯤ ꯍꯥꯏꯕꯒꯤ ꯋꯥꯐꯝꯁꯤ ꯑꯃꯨꯛ ꯂꯩꯔꯦ꯫ ꯃꯁꯤꯗ ꯄ꯭ꯔꯥꯏꯝ ꯃꯤꯅꯤꯁꯇꯔꯅ ꯊꯝꯃꯤꯕ ꯋꯥꯐꯝꯁꯤꯡꯒꯤ ꯃꯔꯛꯇ ꯀꯣꯚꯤꯗ-19ꯒꯤ ꯁ꯭ꯇ꯭ꯔꯦꯇꯦꯖꯤꯁꯤꯡ ꯁꯦꯝꯕ ꯃꯇꯝꯗ ꯃꯤꯆꯝ ꯃꯤꯌꯥꯝꯒꯤ ꯏꯀꯅꯃꯤ ꯑꯃꯁꯨꯡ ꯁꯦꯟꯊꯣꯛ ꯂꯝꯕꯤ ꯉꯥꯛ ꯁꯦꯟꯕꯒꯤ ꯃꯔꯨ ꯑꯣꯏꯕꯗꯨ ꯌꯦꯡꯂꯒ ꯂꯣꯀꯦꯜ ꯀꯟꯇꯦꯟꯃꯦꯟꯗ ꯃꯤꯠꯌꯦꯡ ꯊꯝꯒꯗꯕꯅꯤ ꯍꯥꯏꯕꯒꯤ ꯋꯥꯐꯝꯁꯤ ꯌꯥꯝꯅ ꯃꯔꯨ ꯑꯣꯏꯅ ꯂꯧꯈꯠꯄ ꯌꯥꯕ ꯑꯣꯏꯅ ꯂꯧꯏ꯫ ꯃꯁꯤ ꯀꯔꯤ ꯍꯥꯏꯅ ꯊꯝꯕꯤꯅꯤꯡꯉꯤ ꯃꯇꯥꯡ ꯁ꯭ꯋꯥꯏꯗ? ꯀꯟꯇꯦꯟꯃꯦꯟꯁꯦ ꯇꯧꯗꯕ ꯌꯥꯗꯦ꯫ ꯀꯣꯚꯤꯗ ꯄꯣꯖꯤꯇꯤꯚ ꯑꯣꯏꯔꯛꯄ ꯂꯩꯀꯥꯏ ꯑꯃꯗ ꯌꯨꯝ ꯑꯃꯗ ꯃꯤ ꯃꯔꯤ ꯃꯉꯥ ꯑꯣꯏꯔꯛꯑꯣ, ꯂꯩꯀꯥꯏꯗꯨꯒꯤ ꯃꯤ ꯌꯥꯝ ꯑꯣꯏꯁꯤꯜꯂꯛꯑꯣ, ꯃꯗꯨꯒꯤ ꯀꯟꯇꯦꯟꯃꯦꯟꯁꯦ ꯇꯧꯗꯕ ꯌꯥꯗꯦꯕ꯫ ꯃꯣꯏꯁꯤ ꯆꯠꯊꯣꯛꯍꯟꯗꯕꯅꯤ ꯈꯪꯗꯦ, ꯑꯃ ꯇꯧꯗꯕꯅꯤ ꯈꯪꯗꯦ, ꯃꯗꯨ ꯌꯥꯝ ꯆꯦꯛꯁꯤꯟꯅ ꯁꯦꯟꯅꯗꯕ ꯌꯥꯗꯦꯕ꯫ ꯑꯗ ꯍꯧꯖꯤꯛ ꯂꯥꯛꯏꯕ ꯚꯦꯔꯤꯌꯦꯟꯠꯁꯦ, ꯗꯦꯜꯇꯥꯁꯤ ꯑꯍꯥꯟꯕꯗ ꯑꯩꯈꯣꯏ ꯍꯥꯟꯅ ꯈ꯭ꯋꯥꯏ ꯍꯥꯟꯅ ꯊꯦꯡꯅꯈꯤꯕ, ꯃꯅꯤꯄꯨꯔꯗ ꯊꯦꯡꯅꯈꯤꯕ ꯃꯗꯨꯒꯤ ꯚꯥꯏꯔꯁꯀꯤ ꯃꯗꯨꯒꯤ ꯁ꯭ꯇ꯭ꯔꯦꯟꯗꯨ, ꯑꯗꯨ ꯐꯥꯎꯕ ꯃꯌꯥꯝꯁꯤ ꯌꯥꯝ ꯀꯤꯅꯔꯤꯉꯩꯗ ꯗꯦꯜꯇꯥꯁꯤ ꯌꯥꯝ ꯀꯤꯅꯕꯅꯦꯕ, ꯌꯥꯝ ꯁꯟꯗꯣꯛꯀꯜꯂꯦꯕ꯫ ꯍꯧꯖꯤꯛꯇꯤ ꯑꯣꯃꯤꯀ꯭ꯔꯣꯟꯁꯤꯅ ꯑꯃꯨꯛ ꯍꯦꯟꯅ ꯁꯟꯗꯣꯛꯀꯜꯂꯤꯅꯦꯕ꯫ ꯑꯗꯨꯅ ꯁꯟꯗꯣꯛꯀꯟꯕ ꯚꯦꯔꯤꯌꯦꯟꯠ ꯃꯌꯥꯝꯁꯦ ꯊꯣꯔꯛꯄ, ꯃꯗꯨ ꯊꯦꯡꯅꯔꯛꯄ ꯃꯇꯝꯗ ꯀꯟꯇꯦꯟꯃꯦꯟꯒꯤ ꯊꯕꯛꯁꯦ ꯇꯁꯦꯡꯅ ꯌꯥꯝ ꯆꯦꯛꯁꯤꯟꯅ ꯂꯧꯈꯠꯇꯕ ꯌꯥꯗꯦ꯫ ꯇꯧꯕꯇꯕꯨ ꯍꯧꯖꯤꯛ ꯄ꯭ꯔꯥꯏꯝ ꯃꯤꯅꯤꯁꯇꯔ, ꯑꯣꯅꯔꯦꯕꯜ ꯄ꯭ꯔꯥꯏꯝ ꯃꯤꯅꯤꯁꯇꯔꯅ ꯍꯥꯏꯔꯤꯕ ꯋꯥꯐꯝꯗꯣ, ꯀꯣꯚꯤꯗꯅ ꯑꯩꯈꯣꯏ ꯃꯥꯂꯦꯝꯁꯤ ꯑꯣꯏꯅ ꯃꯥꯂꯦꯝꯗ ꯂꯥꯟꯗꯥꯔꯛꯄꯅꯤ꯫ ꯊꯥꯔꯠ ꯋꯥꯔꯜ ꯋꯥꯔꯗꯒꯤ ꯍꯦꯟꯅ ꯁꯥꯊꯤꯕ ꯀꯩꯅꯣꯅꯦꯕ, ꯃꯥꯂꯦꯝ ꯄꯨꯝꯅꯃꯛꯇ ꯂꯥꯟꯗꯥꯔꯛꯄꯅꯤ꯫ ꯀꯣꯚꯤꯗꯅ ꯂꯥꯟꯗꯥꯔꯛꯑꯦꯅ ꯍꯥꯏꯕꯁꯨ ꯏꯀꯅꯃꯤꯒꯤ ꯊꯕꯛ, ꯑꯗꯒꯤ ꯊꯕꯛ ꯏꯪꯈꯥꯡ ꯇꯧꯗꯕ ꯌꯥꯗꯦ, ꯀꯩꯊꯦꯜ ꯀꯥꯗꯕ ꯌꯥꯗꯦ, ꯕꯤꯖꯤꯅꯦꯁ ꯇꯧꯗꯕ ꯌꯥꯗꯦ, ꯑꯗꯒꯤ ꯌꯥꯝ ꯋꯥꯅ ꯅꯣꯡꯃꯒꯤ ꯁꯨꯔꯒ ꯍꯤꯡꯖꯔꯤꯕ ꯃꯤꯑꯣꯏꯁꯤꯡ, ꯃꯣꯏꯁꯨ ꯍꯤꯡꯗꯕ ꯌꯥꯗꯦ, ꯊꯕꯛ ꯁꯨꯗꯕ ꯌꯥꯗꯦ꯫ ꯑꯗꯨꯅ ꯑꯩꯈꯣꯏꯒꯤ ꯀꯟꯇꯦꯟꯃꯦꯟ ꯇꯧꯕ ꯃꯇꯝꯁꯤꯗ ꯏꯀꯅꯃꯤꯒꯤ ꯃꯇꯥꯡꯁꯤꯁꯨ ꯃꯤꯠꯌꯦꯡ ꯆꯪꯗꯕ ꯌꯥꯗꯦꯕ꯫ ꯑꯗꯨꯅ ꯃꯁꯤꯒꯤ ꯃꯇꯥꯡꯁꯤꯁꯨ ꯃꯤꯠꯌꯦꯡ ꯆꯪꯕꯒ ꯂꯣꯏꯅꯅ ꯀꯟꯇꯦꯟꯃꯦꯟ ꯇꯧꯒꯗꯕꯅꯤ ꯍꯥꯏꯕꯅꯤ ꯄ꯭ꯔꯥꯏꯝ ꯃꯤꯅꯤꯁꯇꯔꯒꯤ ꯋꯥꯐꯝꯁꯦ꯫ ꯑꯗꯨꯒ ꯁ꯭ꯋꯥꯏꯁꯤꯗ ꯄ꯭ꯔꯥꯏꯝ ꯃꯤꯅꯤꯁꯇꯔꯒꯤ ꯋꯥꯐꯝꯁꯤꯗ ꯑꯩꯅ ꯁ꯭ꯋꯥꯏꯁꯤꯗ ꯑꯩꯅ ꯊꯝꯖꯅꯤꯡꯕ ꯋꯥꯐꯝ ꯑꯃꯇꯪꯒ, ꯑꯩꯈꯣꯏꯒꯤ ꯀꯟꯇꯦꯟꯃꯦꯟꯠꯀꯤ ꯋꯥꯐꯝꯁꯦ ꯑꯩꯈꯣꯏ ꯃꯅꯤꯄꯨꯔꯗ ꯃꯁꯤ ꯍꯣꯏ ꯑꯣꯊꯣꯔꯤꯇꯤꯁꯤꯡꯁꯤꯅ ꯍꯣꯠꯇꯤ ꯍꯣꯠꯅꯩ꯫ ꯅꯨꯃꯤꯠ ꯈꯨꯗꯤꯡꯒꯤ ꯀꯣꯚꯤꯗ-19 ꯀꯃꯟ ꯀꯟꯇ꯭ꯔꯣꯜ ꯔꯨꯝꯅ ꯊꯥꯗꯣꯔꯛꯄ ꯆꯦꯔꯣꯜꯁꯤꯡꯗ ꯑꯗꯨꯝ ꯌꯥꯎꯏ꯫ ꯑꯩꯈꯣꯏꯒꯤ ꯀꯟꯇꯦꯟꯃꯦꯟ ꯑꯗꯩ ꯇ꯭ꯔꯦꯁꯤꯡꯅꯆꯤꯡꯕ, ꯀꯟꯇꯦꯛ ꯇ꯭ꯔꯦꯁꯤꯡꯅꯆꯤꯡꯕ ꯃꯥꯒꯤ ꯄ꯭ꯔꯤꯀꯣꯁꯅꯔꯤ ꯃꯦꯖꯔ ꯂꯧꯈꯠꯂꯦ, ꯂꯧꯈꯠꯂꯦꯗꯤ ꯍꯥꯏ꯫ ꯀꯟꯇꯦꯟꯃꯦꯟꯁꯤ ꯀꯗꯥꯏ ꯐꯥꯎꯕ ꯐꯖꯅ ꯇꯧꯔꯤꯕꯅꯣ ꯍꯥꯏꯕꯁꯦ ꯃꯁꯤ ꯑꯃꯨꯛ ꯍꯟꯅ ꯌꯦꯡꯁꯤꯟꯕ ꯗꯔꯀꯥꯔ ꯑꯣꯏꯌꯦꯕ꯫ ꯑꯗꯣ ꯀꯟꯇꯦꯟꯃꯦꯟꯁꯤ ꯅꯤꯡꯊꯤꯅ ꯇꯧꯗ꯭ꯔꯕ ꯑꯣꯏꯗꯤ ꯌꯥꯝꯅ ꯁꯥꯊꯤꯕ ꯐꯤꯕꯝ ꯂꯥꯛꯄ ꯌꯥꯕꯅꯤ꯫ ꯇꯧꯕꯇꯕꯨ ꯀꯟꯇꯦꯟꯃꯦꯟ ꯇꯧꯏ ꯍꯥꯏꯗꯨꯅꯁꯨ ꯃꯤꯅ ꯍꯤꯡꯅꯅꯕ ꯍꯣꯠꯅꯔꯤꯕ ꯊꯕꯛꯁꯤꯡ ꯑꯗꯨ ꯎꯊꯤꯡ ꯊꯤꯡꯍꯟꯕ ꯌꯥꯗꯕꯅꯤꯅ ꯄꯤꯕ ꯌꯥꯕ ꯃꯇꯦꯡ ꯄꯤꯕ ꯇꯥꯔꯦ, ꯄꯥꯡꯕ ꯌꯥꯕ ꯄꯥꯡꯕ ꯇꯥꯏꯌꯦꯕ꯫ ꯑꯗꯨꯅꯤ ꯌꯥꯝꯅ ꯑꯩꯈꯣꯏ ꯀꯟꯇꯦꯟꯃꯦꯟ ꯃꯇꯥꯡꯁꯤꯗ ꯌꯥꯝꯅ ꯃꯔꯨꯑꯣꯏꯕ ꯋꯥꯐꯝ ꯑꯃ ꯑꯣꯏꯔꯛꯏꯕꯁꯦ꯫ ꯃꯔꯨꯑꯣꯏꯅ ꯑꯩꯈꯣꯏꯒꯤ ꯂꯩꯔꯤꯕ ꯀꯣꯚꯤꯗꯀꯤ ꯐꯤꯕꯝꯁꯤ ꯑꯩꯈꯣꯏ ꯊꯥꯔꯠ ꯋꯦꯚꯁꯨ ꯌꯥꯎꯁꯜꯂꯛꯄꯒꯤ ꯃꯑꯣꯡ ꯂꯥꯛꯄ, ꯑꯗꯨꯒ ꯁ꯭ꯇꯦꯠ ꯑꯁꯤꯒꯤꯁꯨ ꯑꯣꯏꯅ ꯑꯩꯈꯣꯏꯒꯤ ꯃꯥꯡꯗ ꯏꯂꯦꯛꯁꯟ ꯇꯥꯕꯅꯤꯅ ꯌꯥꯔꯤꯕꯃꯈꯩ ꯏꯟꯗꯤꯌꯥꯒꯤ ꯑꯣꯏꯅ ꯍꯧꯖꯤꯛꯁꯤ ꯑꯣꯃꯤꯀ꯭ꯔꯣꯟꯒꯤ ꯑꯣꯏꯕ ꯀꯦꯁꯀꯤ ꯆꯥꯡꯁꯤ ꯌꯥꯝꯅ ꯋꯥꯡꯈꯠꯂꯛꯄꯁꯤꯅ ꯌꯥꯔꯤꯕꯃꯈꯩ ꯆꯦꯛꯁꯤꯟꯕ, ꯑꯗꯨꯒ ꯂꯣꯀꯦꯜ ꯀꯟꯇꯦꯟꯃꯦꯟꯗ ꯍꯦꯟꯅ ꯃꯤꯠꯌꯦꯡ ꯊꯝꯕꯒꯤ ꯄ꯭ꯔꯥꯏꯝ ꯃꯤꯅꯤꯁꯇꯔꯒꯤ ꯋꯥꯐꯝ, ꯂꯣꯏꯅꯅ ꯆꯤꯐ ꯃꯤꯅꯤꯁꯇꯔꯅ ꯐꯣꯡꯗꯣꯛꯄ ꯋꯥꯐꯝꯗ ꯂꯩꯔꯤꯕ ꯂꯥꯏꯅꯥ ꯑꯁꯤ ꯉꯥꯛꯊꯣꯛꯁꯦ ꯍꯥꯏꯕ ꯇꯥꯔꯒꯗꯤ ꯑꯩꯈꯣꯏ ꯇꯉꯥꯏ ꯐꯗꯅ ꯚꯦꯛꯁꯤꯅꯦꯁꯟ ꯑꯁꯤꯅ ꯈ꯭ꯋꯥꯏꯗꯒꯤ ꯃꯔꯨꯑꯣꯏꯕ ꯑꯣꯏ꯫ ꯑꯗꯨꯅ ꯌꯥꯔꯤꯕꯃꯈꯩ ꯍꯤꯗꯥꯛ ꯀꯥꯞꯊꯣꯛꯄꯤꯌꯨ ꯍꯥꯏꯕꯒꯤ ꯋꯥꯐꯝꯗꯨꯅꯤ ꯊꯝꯂꯤꯕꯁꯤ꯫ ꯇꯥꯃꯣ, ꯃꯈꯥ ꯇꯥꯔꯛꯄꯁꯤ ꯍꯨꯌꯦꯟ ꯂꯥꯟꯄꯥꯎ ꯄꯥꯎꯆꯦꯗ ꯌꯥꯎꯔꯤꯕꯁꯤ, ꯃꯣꯗꯦꯜ ꯀꯣꯗ ꯑꯣꯐ ꯀꯟꯗꯛ ꯆꯠꯅꯔꯕꯁꯨ ꯊꯕꯛꯇꯒꯤ ꯃꯤ ꯂꯧꯊꯣꯛꯄ ꯌꯥꯕ꯭ꯔꯥ? ꯃꯅꯤꯄꯨꯔ ꯁ꯭ꯇꯦꯠ ꯀꯃꯤꯁꯟ ꯐꯣꯔ ꯋꯨꯃꯦꯟꯁꯀꯤ ꯆꯤꯌꯥꯔꯄꯔꯁꯟ ꯏꯟꯆꯥꯔꯖꯅ ꯑꯣꯔꯗꯔ ꯊꯣꯛꯇꯨꯅ ꯁ꯭ꯇꯥꯐ 10 ꯊꯕꯛꯇꯒꯤ ꯂꯧꯊꯣꯛꯈ꯭ꯔꯦ ꯍꯥꯏꯕ ꯄꯥꯎ ꯑꯃꯈꯛ ꯌꯥꯎꯔꯤ꯫ ꯇꯥꯃꯣ, ꯃꯇꯦꯛ ꯑꯃꯇꯪ, ꯇꯥꯃꯣ, ꯃꯇꯦꯛ ꯑꯃꯇꯪ ꯄꯥꯖꯔꯛꯀꯦ꯫ ꯄꯥꯡꯊꯣꯛꯀꯗꯕ 12ꯁꯨꯕ ꯃꯅꯤꯄꯨꯔ ꯁ꯭ꯇꯦꯠ ꯑꯦꯁꯦꯝꯕ꯭ꯂꯤ ꯏꯂꯦꯛꯁꯟ 2022ꯒꯤ ꯑꯣꯏꯅ ꯏꯝꯐꯥꯜ ꯋꯦꯁ ꯗꯤꯁꯇ꯭ꯔꯤꯛꯀꯤ ꯗꯤꯁꯇ꯭ꯔꯤꯛ ꯏꯂꯦꯛꯇꯣꯔꯦꯜ ꯑꯣꯐꯤꯁꯥꯔꯁꯨ ꯑꯣꯏꯔꯤꯕ ꯗꯤꯄꯨꯇꯤ ꯀꯃꯤꯁꯅꯔꯒꯤ ꯑꯣꯐꯤꯁꯀꯤ ꯀꯦꯝꯄꯁ ꯑꯃꯠꯇꯗ ꯂꯩꯃꯤꯟꯅꯔꯤꯕ ꯃꯅꯤꯄꯨꯔ ꯁ꯭ꯇꯦꯠ ꯀꯃꯤꯁꯟ ꯐꯣꯔ ꯋꯨꯃꯦꯟꯁꯀꯤ ꯆꯤꯌꯥꯔꯄꯔꯁꯟ ꯏꯟꯆꯥꯔꯖꯅ ꯏꯂꯦꯛꯁꯟ ꯁꯦꯗꯨꯜ ꯂꯥꯎꯊꯣꯛꯈꯤꯕ ꯃꯤꯀꯨꯞꯇꯒꯤ ꯆꯠꯅꯈ꯭ꯔꯕ ꯃꯤꯈꯜꯒꯤ ꯀꯣꯗ ꯑꯣꯐ ꯀꯟꯗꯛ ꯂꯩꯔꯕꯁꯨ, ꯀꯃꯤꯁꯟ ꯑꯁꯤꯗ ꯊꯕꯛ ꯇꯧꯖꯔꯛꯈꯤꯕ ꯇꯣꯉꯥꯟ ꯇꯣꯉꯥꯟꯕ ꯁ꯭ꯇꯥꯐ 10 ꯑꯣꯔꯗꯔ ꯊꯣꯛꯇꯨꯅ ꯇꯧꯊꯣꯛꯂꯤꯕꯁꯤ ꯏꯂꯦꯛꯁꯟꯒꯤ ꯃꯣꯗꯦꯜ ꯀꯣꯗ ꯑꯣꯐ ꯀꯟꯗꯛ ꯆꯠꯅꯔꯕꯁꯨ ꯑꯌꯥꯕ ꯄꯤꯕ꯭ꯔꯥ ꯍꯥꯏꯕꯒꯤ ꯋꯥꯍꯪ ꯍꯪꯅꯔꯛꯂꯦ ꯍꯥꯏꯕꯒꯤ ꯋꯥꯐꯝꯅꯤ ꯇꯥꯃꯣ ꯌꯥꯎꯔꯤꯁꯦ꯫ ꯃꯁꯤꯗ ꯌꯥꯝꯅ ꯗꯤꯇꯦꯜ ꯑꯣꯏꯅ ꯄꯥꯗ꯭ꯔꯒꯁꯨ ꯂꯥꯛꯀꯗꯧꯔꯤꯕ ꯄꯣꯏꯟꯗꯤ, ꯀꯣꯗ ꯑꯣꯐ ꯀꯟꯗꯛ ꯆꯠꯅꯈ꯭ꯔꯦ, ꯆꯠꯅꯈ꯭ꯔꯒꯁꯨ ꯃꯈꯣꯏꯒꯤ ꯃꯅꯨꯡꯒꯤ ꯑꯣꯏꯕ ꯑꯩꯈꯣꯏꯒꯤ ꯀꯃꯤꯁꯟꯒꯤ ꯃꯅꯨꯡ ꯑꯣꯏꯕ ꯋꯥꯐꯝꯗꯤ ꯂꯩꯔꯝꯒꯅꯤ, ꯇꯣꯉꯥꯟ ꯇꯣꯉꯥꯟꯕ ꯆꯤꯌꯥꯔꯄꯔꯁꯟ ꯏꯟ ꯆꯥꯔꯖꯅ ꯂꯧꯊꯣꯛꯄꯒꯤ ꯃꯔꯝꯁꯨ ꯂꯩꯔꯝꯒꯅꯤ꯫ ꯑꯗꯨꯒ ꯀꯣꯗ ꯑꯣꯐ ꯀꯟꯗꯛ ꯆꯠꯅꯔꯒꯁꯨ, ꯆꯠꯅꯔꯒ ꯀꯩꯒꯤ ꯂꯧꯊꯣꯛꯏꯅꯣ ꯍꯥꯏꯕꯒꯤ ꯋꯥꯐꯝꯁꯤꯁꯨ ꯇꯣꯉꯥꯟꯕ ꯁꯔꯀꯜ ꯑꯃꯈꯛꯇ ꯉꯥꯡꯅꯔꯒꯁꯨ, ꯍꯧꯖꯤꯛ ꯑꯣꯏꯔꯤꯕ ꯐꯤꯕꯝꯁꯤꯗ ꯃꯔꯨꯑꯣꯏꯅ Manipur State Commission for Women's ꯑꯁꯤ ꯅꯨꯄꯤꯁꯤꯡꯒꯤ ꯌꯥꯏꯐꯅꯅꯕ ꯊꯕꯛ ꯇꯧꯕꯅꯤ꯫ ꯃꯁꯤꯒꯤ ꯆꯤꯌꯥꯔꯄꯔꯁꯟꯁꯤ ꯃꯥꯒꯤ ꯃꯇꯝꯁꯤ ꯂꯣꯏꯗꯅ ꯄꯣꯊꯥꯈ꯭ꯔꯕꯅꯤ꯫ ꯍꯧꯖꯤꯛ ꯐꯥꯎꯕꯗ ꯑꯅꯧꯕ ꯐꯨꯜ ꯐ꯭ꯂꯦꯖꯦꯠ ꯆꯤꯌꯥꯔꯄꯔꯁꯟ ꯑꯃ ꯍꯥꯞꯇ꯭ꯔꯤꯕꯅꯤ꯫ ꯑꯗꯨꯒ ꯁ꯭ꯇꯦꯠ ꯑꯁꯤꯗꯗꯤ ꯋꯨꯃꯦꯟꯁꯤꯡꯒꯤ ꯑꯣꯏꯕꯗꯗꯤ ꯌꯥꯝꯅ ꯃꯔꯨꯑꯣꯏꯕ Manipur State Commission for Women'sꯇꯤ ꯌꯥꯝꯅ ꯃꯔꯨꯑꯣꯏꯕ ꯄꯥꯔꯠ ꯑꯃ ꯂꯧꯔꯤꯕꯅꯤꯅ, ꯁꯤꯒꯨꯝꯕ ꯑꯩꯈꯣꯏꯒꯤ ꯀꯃꯤꯁꯟꯁꯤꯡꯒꯤ ꯃꯅꯨꯡꯗ ꯁꯨꯃꯥꯏꯅ ꯄꯥꯝꯗꯕ ꯊꯧꯗꯣꯛ ꯊꯣꯛꯄꯁꯦ ꯇꯥꯃꯣ ꯀꯔꯤ ꯍꯥꯏꯅ ꯊꯝꯃꯤ? ꯍꯣꯏ, ꯃꯁꯦ ꯏꯂꯦꯛꯁꯟꯒꯤ ꯃꯣꯗꯦꯜ ꯀꯣꯗ ꯑꯣꯐ ꯀꯟꯗꯛ ꯍꯥꯏꯕꯁꯦ ꯏꯂꯦꯛꯁꯟꯒꯤ ꯁꯦꯗꯨꯜ ꯂꯥꯎꯊꯣꯛꯄ ꯈꯨꯗꯛꯇꯒꯤ ꯆꯠꯅꯕ ꯍꯧꯈ꯭ꯔꯕꯅꯤ꯫ ꯑꯗꯨꯅ ꯁꯦꯗꯨꯜ ꯂꯥꯎꯊꯣꯛꯑꯕ ꯃꯇꯨꯡꯗꯗꯤ ꯀꯔꯤ ꯍꯥꯏꯇꯥꯔꯦ, ꯑꯩꯈꯣꯏ ꯑꯊꯤꯡꯕ ꯃꯌꯥꯝ ꯑꯃ ꯊꯝꯃꯦ, ꯄ꯭ꯔꯣꯖꯦꯛꯁꯤꯡ ꯁꯪꯒꯥꯕ ꯈꯣꯠꯄ, ꯀꯔꯤ ꯇꯧꯕ, ꯊꯤꯡꯕ ꯌꯥꯕ ꯂꯣꯏꯅꯃꯛ ꯊꯤꯡꯉꯦ꯫ ꯑꯗꯨꯅ ꯍꯥꯏꯔꯤꯕ ꯃꯇꯝꯁꯤꯗ ꯁꯦꯗꯨꯜ ꯆꯠꯅꯔꯕ, ꯃꯣꯗꯦꯜ ꯀꯣꯗ ꯑꯣꯐ ꯀꯟꯗꯛ ꯆꯠꯅꯔꯕ ꯃꯇꯨꯡꯁꯤꯗ ꯃꯤ ꯊꯕꯛꯇꯒꯤ ꯂꯧꯊꯣꯛꯄ ꯍꯥꯏꯕꯁꯦ ꯃꯁꯤ ꯇꯧꯅꯗꯕ ꯊꯕꯛꯅꯤ꯫ ꯑꯗꯨꯕꯨ ꯏꯂꯦꯛꯁꯟꯒꯤ ꯃꯣꯗꯦꯜ ꯀꯣꯗ ꯑꯣꯐ ꯀꯟꯗꯛ ꯆꯠꯅꯔꯦ ꯈꯪꯅ ꯈꯪꯅ ꯀꯔꯤꯒꯨꯝꯕ ꯃꯗꯨꯒꯤ ꯃꯣꯗꯦꯜ ꯑꯣꯐ ꯀꯟꯗꯛꯇꯨ ꯆꯠꯅꯔꯕ ꯃꯇꯨꯡꯗ ꯂꯧꯊꯣꯛꯈꯤꯕ ꯑꯣꯏꯇꯥꯔꯕꯣꯏꯗꯤ ꯃꯁꯤ CEOꯒꯤ, ꯑꯩꯈꯣꯏꯒꯤ ꯆꯤꯐ ꯏꯂꯦꯛꯇꯣꯔꯦꯜ ꯑꯣꯐꯤꯁꯥꯔ ꯁ꯭ꯇꯦꯠꯀꯤ, ꯁꯤꯒꯤ ꯈꯨꯠꯊꯥꯡꯗ ECIꯗ ꯈꯪꯍꯟꯕ ꯇꯥꯏ, ꯑꯗꯒꯤ ꯑꯌꯥꯕ ꯂꯧꯕ ꯇꯥꯏ꯫ ꯑꯗꯨꯒꯨꯝꯕ ꯑꯌꯥꯕꯗꯨ ꯂꯧꯔꯒ, ꯑꯗꯒꯤ ꯃꯣꯏꯁꯤꯒꯤ ꯃꯔꯥꯜꯒꯤ ꯃꯇꯨꯡ ꯏꯟꯅ ꯂꯧꯊꯣꯛꯈꯤꯕꯒꯨꯝꯕ, ꯀꯔꯤꯒꯨꯝꯕ ꯑꯗꯨꯝꯕ ꯑꯣꯏꯔꯝꯕꯁꯨ ꯌꯥꯏ꯫ ꯑꯗꯨꯕꯨ ꯆꯞ ꯆꯥꯕꯗꯣ ꯃꯗꯨꯗꯤ ꯑꯩꯈꯣꯏ ꯈꯪꯗ꯭ꯔꯤ꯫ ꯑꯗꯨꯕꯨ ꯃꯁꯤꯗꯤ ꯆꯠꯇꯤ ꯆꯠꯅꯗꯕ ꯊꯕꯛ ꯊꯧꯑꯣꯡꯅꯤ꯫ ꯑꯗꯨ ꯆꯠꯅꯗꯦ ꯍꯥꯏꯗꯅ ꯃꯔꯥꯜ ꯂꯩꯕ ꯃꯤꯑꯣꯏꯁꯤꯡ ꯊꯕꯛꯇꯒꯤ ꯁꯁꯄꯦꯟ ꯇꯧꯕ, ꯀꯔꯤ ꯇꯧꯕ ꯍꯥꯏꯕꯁꯤꯗꯤ ꯑꯗꯨꯝ ꯃꯁꯤ ꯑꯗꯨꯝ ꯇꯧꯗꯨꯅ ꯂꯥꯛꯏ꯫ ꯇꯧꯕꯇꯕꯨ ꯃꯗꯨꯗ ꯑꯩꯈꯣꯏꯒꯤ ꯏꯂꯦꯛꯁꯟꯒꯤ ꯑꯣꯊꯣꯔꯤꯇꯤꯒꯤ ꯑꯌꯥꯕ ꯂꯧꯕ ꯑꯃꯗꯤ ꯆꯪꯉꯦꯅ ꯈꯜꯂꯤ꯫ ꯃꯗꯨ ꯑꯌꯥꯕꯗꯨ ꯂꯧꯔꯤꯕ꯭ꯔꯥ ꯂꯧꯗ꯭ꯔꯤꯕ꯭ꯔꯥ ꯍꯥꯏꯕꯗꯨꯗꯤ ꯈꯪꯗꯦ꯫ ꯑꯗꯨꯒ ꯑꯃꯨꯛ ꯅꯨꯡꯉꯥꯏꯇꯕꯅ, ꯍꯣꯏ, ꯃꯔꯝ ꯁꯣꯏꯗꯅ ꯂꯩꯔꯝꯒꯅꯤ꯫ ꯀꯔꯤꯒꯨꯝꯕ ꯊꯕꯛ ꯂꯧꯊꯣꯛꯄ ꯇꯥꯔꯕꯣꯏꯗꯤ ꯃꯔꯝ ꯄꯤꯔꯝꯒꯅꯤ, ꯍꯥꯟꯅ ꯈꯪꯍꯜꯂꯝꯒꯅꯤ꯫ ꯑꯗꯨꯒ ꯍꯣꯏ, ꯃꯤ ꯑꯃ ꯅꯠꯇꯦ, ꯃꯤ 10ꯃꯨꯛ ꯂꯧꯊꯣꯛꯏ ꯍꯥꯏꯁꯦ, ꯊꯕꯛꯇꯒꯤ ꯂꯧꯊꯣꯛꯄ ꯍꯥꯏꯕꯁꯤ ꯌꯥꯝꯗ꯭ꯔꯕꯗꯨ ꯊꯥ ꯊꯥꯒꯤ ꯑꯣꯅꯔꯦꯔꯤꯌꯝꯂ ꯇꯂꯕꯂ ꯈꯔꯒꯗꯤ ꯐꯪꯒꯅꯦꯕ꯫ ꯑꯗꯨꯕꯨ ꯃꯗꯨ ꯃꯤꯑꯣꯏꯕꯒꯤ ꯄꯨꯟꯁꯤ, ꯑꯩꯈꯣꯏꯒꯤ ꯍꯤꯡꯕꯒꯤ ꯂꯝꯕꯤ ꯀꯛꯄꯒꯨꯝꯕ ꯁꯨꯝꯕ ꯐꯤꯕꯝꯁꯤꯃꯗꯤ ꯐꯠꯇꯤ ꯐꯠꯇꯦ꯫ ꯃꯗꯨ ꯐꯠꯇꯦ ꯍꯥꯏꯗꯅꯁꯨ ꯃꯔꯥꯜ ꯂꯩꯕ ꯃꯤꯑꯣꯏꯁꯤꯡ ꯀꯟꯈꯠꯂꯒ ꯁꯨꯝ ꯊꯝꯕꯗꯤ ꯌꯥꯗꯕꯅꯤꯅ ꯑꯗꯨꯒꯨꯝꯕ ꯐꯤꯕꯝ ꯂꯩꯔꯝꯕ ꯌꯥꯏ꯫ ꯑꯗꯨꯕꯨ ꯍꯧꯖꯤꯛꯁꯦ ꯊꯣꯛꯏꯕ ꯑꯣꯔꯗꯔꯁꯤ ꯀꯔꯝꯕ ꯅꯨꯃꯤꯠꯇ ꯊꯣꯛꯄꯅꯣ, ꯑꯗꯒꯤ ꯑꯌꯥꯕ ꯂꯧꯕ꯭ꯔꯥ ꯂꯧꯗꯕ꯭ꯔꯥ ꯍꯥꯏꯕꯗꯨ ꯈꯪꯗꯕꯅꯤꯅ ꯆꯞ ꯆꯥꯅ ꯃꯗꯨꯒꯤ ꯃꯇꯥꯡꯗꯨꯗꯤ ꯑꯩ ꯍꯥꯏꯕ ꯉꯝꯖꯗ꯭ꯔꯦ꯫ ꯇꯧꯕꯇꯕꯨ ꯂꯩꯔꯤꯕ ꯍꯦꯛ ꯍꯧꯖꯤꯛꯀꯤ ꯀꯣꯗ ꯑꯣꯐ ꯀꯟꯗꯛ ꯆꯠꯅꯈ꯭ꯔꯕ ꯃꯅꯨꯡꯁꯤꯗ ꯁꯨꯃꯥꯏꯅ ꯊꯕꯛꯇꯒꯤ ꯂꯧꯊꯣꯛꯄꯁꯤ, ꯃꯁꯤ ꯀꯩꯒꯨꯝꯕ ꯈꯔꯗ ꯑꯩꯈꯣꯏꯅ ꯌꯥꯝꯅ ꯃꯨꯟꯅ ꯌꯦꯡꯕ, ꯂꯣꯏꯅꯅ ꯀꯔꯤꯅꯣ ꯍꯥꯏꯕꯗꯨꯃꯗꯤ ꯌꯥꯝꯅ ꯆꯦꯛꯁꯤꯟꯅ ꯌꯦꯡꯕꯒꯤ ꯃꯊꯧ ꯇꯥꯏ ꯍꯥꯏꯕꯗꯨꯅꯤ ꯇꯥꯃꯣ ꯊꯝꯕꯤꯔꯤꯁꯤ꯫ ꯇꯥꯃꯣ, ꯃꯈꯥ ꯇꯥꯔꯛꯄꯁꯤ ꯑꯩꯈꯣꯏꯒꯤ ꯀꯩꯅꯣ, ꯃꯣꯃꯥꯅ ꯃꯤꯠꯌꯦꯡ ꯆꯪꯕꯗꯤ ꯀꯆꯥꯏ ꯐꯦꯁꯇꯤꯚꯦꯜꯒꯤ, ꯀꯆꯥꯏꯒꯤ ꯑꯩꯈꯣꯏꯒꯤ ꯆꯝꯄ꯭ꯔꯥꯒꯤ ꯐꯦꯁꯇꯤꯚꯦꯜ ꯉꯔꯥꯡ ꯄꯥꯡꯊꯣꯛꯑꯦ ꯅꯨꯃꯤꯠ ꯅꯤꯅꯤ, ꯉꯔꯥꯡꯒ ꯉꯁꯤꯒꯁꯤ꯫ ꯃꯁꯤꯒꯤ ꯄꯣꯠꯊꯣꯛꯁꯤ ꯁꯔꯨꯛ ꯑꯅꯤ ꯊꯣꯛꯅ ꯍꯦꯟꯒꯠꯂꯦ ꯍꯥꯏꯕꯒꯤ ꯋꯥꯐꯝꯁꯤ ꯇꯣꯉꯥꯟ ꯇꯣꯉꯥꯟꯕ ꯃꯣꯏꯒꯤ ꯃꯣꯃꯥꯒꯤ ꯁꯥꯏꯠꯇꯒꯤ ꯐꯣꯡꯗꯣꯔꯛꯄ ꯋꯥꯐꯝ ꯌꯥꯎꯔꯤ꯫ ꯃꯁꯤꯒꯤꯁꯤ ꯇꯥꯃꯣ ꯃꯇꯦꯛ ꯑꯃꯇꯪ ꯄꯥꯖꯔꯛꯀꯦ꯫ ꯃꯣꯃꯥꯅ ꯃꯤꯠꯌꯦꯡ ꯆꯪꯕꯗꯒꯤ ꯀꯆꯥꯏ ꯆꯝꯄ꯭ꯔꯥꯒꯤ ꯄꯣꯠꯊꯣꯛ ꯁꯔꯨꯛ ꯑꯅꯤ ꯍꯦꯟꯒꯠꯂꯦ꯫ ꯅꯨꯃꯤꯠ ꯅꯤꯅꯤ ꯆꯨꯞꯅ ꯆꯠꯊꯒꯗꯕ 18ꯁꯨꯕ ꯁ꯭ꯇꯦꯠ ꯂꯦꯚꯦꯜ ꯂꯦꯃꯟ ꯐꯦꯁꯇꯤꯚꯦꯜꯅ ꯃꯅꯤꯄꯨꯔ ꯂꯩꯉꯥꯛꯀꯤ Additional Chief Secretary in Chief Horticulture and Soil Conservation P ꯋꯥꯏꯐꯣꯏꯅ ꯐꯣꯡꯗꯣꯛꯈ꯭ꯔꯦ꯫ ꯃꯅꯤꯄꯨꯔ ꯑꯣꯔꯒꯥꯅꯤꯛ ꯃꯤꯁꯟ agency ꯃꯣꯃꯥꯅ ꯌꯥꯝꯅ ꯀꯟꯅ ꯃꯤꯠꯌꯦꯡ ꯆꯪꯕꯗꯒꯤ ꯀꯆꯥꯏ ꯆꯝꯄ꯭ꯔꯥꯒꯤ ꯄꯣꯠꯊꯣꯛ ꯍꯥꯟꯅꯗꯒꯤ ꯁꯔꯨꯛ ꯑꯅꯤ ꯍꯦꯟꯒꯠꯄ ꯉꯝꯂꯦ꯫ ꯃꯃꯥꯡ ꯆꯍꯤꯒꯤ ꯂꯦꯃꯟ ꯐꯦꯁꯇꯤꯚꯦꯜꯗ ꯆꯝꯄ꯭ꯔꯥꯒꯤ ꯄꯣꯠꯊꯣꯛ ꯃꯦꯇ꯭ꯔꯤꯛ ꯇꯣꯟ 300ꯈꯛ ꯄꯨꯊꯣꯛꯈꯤꯕꯗꯨ ꯍꯟꯗꯛ ꯆꯍꯤꯁꯤꯗꯤ ꯃꯦꯇ꯭ꯔꯤꯛ ꯇꯣꯟ 500ꯗꯒꯤꯅ 600 ꯐꯥꯎꯕ ꯄꯨꯊꯣꯛꯂꯤ ꯍꯥꯏꯕ ꯋꯥꯐꯝꯁꯤ ꯁꯨꯃꯥꯏꯅ ꯁꯅꯥꯂꯩꯕꯥꯛꯇ ꯏꯔꯤ꯫ ꯑꯗꯨꯒ ꯐꯣꯡꯂꯛꯐꯝꯗꯅ 18ꯁꯨꯕ ꯀꯆꯥꯏꯒꯤ ꯆꯝꯄ꯭ꯔꯥ ꯐꯦꯁꯇꯤꯚꯦꯜ ꯄꯥꯡꯊꯣꯛꯈ꯭ꯔꯦ꯫ ꯃꯦꯛ ꯐ꯭ꯔꯨꯏꯠ ꯐꯦꯛꯇꯔꯤ ꯑꯊꯨꯕ ꯃꯇꯝꯗ ꯍꯧꯔꯒꯅꯤ ꯍꯥꯏꯕ ꯄꯤ ꯋꯥꯏꯐꯩꯒꯤ ꯋꯥꯐꯝꯁꯤ ꯌꯥꯎꯔꯤ꯫ ꯇꯥꯃꯣ, ꯃꯔꯨꯑꯣꯏꯅ ꯑꯩꯈꯣꯏ ꯁꯤꯗꯗꯤ ꯆꯝꯄ꯭ꯔꯥ, ꯀꯣꯝꯂꯥ, ꯑꯗꯨꯒ ꯀꯤꯍꯣꯝ ꯍꯥꯏꯕꯁꯤ ꯁ꯭ꯇꯦꯠ ꯑꯁꯤꯒꯤ ꯑꯣꯏꯅꯗꯤ ꯌꯥꯝꯅ ꯃꯔꯨꯑꯣꯏꯕ ꯄ꯭ꯔꯗꯛꯁꯤꯡꯒꯤ ꯃꯅꯨꯡꯗ ꯑꯃ ꯑꯣꯏ꯫ ꯃꯁꯤꯒꯤꯁꯤ ꯑꯇꯣꯞꯄ ꯁ꯭ꯇꯦꯠꯁꯤꯡꯗꯁꯨ ꯌꯥꯝꯅ ꯄꯥꯝꯅ ꯂꯧꯅꯔꯤꯕ ꯑꯗꯨꯒꯨꯝꯂꯕ ꯄ꯭ꯔꯗꯛ ꯑꯣꯏ꯫ ꯑꯗꯨꯕꯨ ꯁꯨꯃꯥꯏꯅ ꯑꯩꯈꯣꯏꯅ ꯆꯝꯄ꯭ꯔꯥ ꯐꯦꯁꯇꯤꯚꯦꯜ, ꯑꯗꯒꯤ ꯀꯣꯝꯂꯥ ꯐꯦꯁꯇꯤꯚꯦꯜ ꯁꯨꯃꯥꯏꯅ ꯁꯨꯝ ꯄꯥꯡꯊꯣꯛꯄꯁꯤꯅ ꯑꯩꯈꯣꯏꯒꯤ ꯃꯁꯤꯕꯨ ꯊꯥꯖꯔꯤꯕ ꯑꯩꯈꯣꯏ ꯐꯥꯔꯃꯔꯁꯤꯡꯗꯗꯤ ꯑꯆꯧꯕ ꯏꯅꯣꯠ ꯑꯃꯗꯤ ꯄꯤ꯫ ꯃꯁꯤꯒꯤ ꯆꯞ ꯆꯥꯕ ꯑꯩꯈꯣꯏꯒꯤ ꯄꯣꯂꯤꯁꯤꯒꯨꯝꯕ ꯑꯃ ꯁꯦꯝꯕꯤꯔꯒ ꯍꯦꯟꯅ ꯄ꯭ꯔꯗꯛ ꯄꯨꯊꯣꯛꯅꯅꯕꯒꯤ ꯄꯣꯠꯇꯤ ꯍꯧꯖꯤꯛ ꯐꯥꯎꯕꯒꯤꯗꯤ ꯂꯩꯉꯥꯛꯁꯤꯅ ꯇꯣꯉꯥꯟ ꯇꯣꯉꯥꯟꯕ ꯈꯔ ꯃꯈꯩ ꯁꯦꯝꯕ, ꯈꯔ ꯃꯈꯩ ꯁꯦꯝꯗꯕꯒꯤ ꯋꯥꯐꯝꯗꯤ ꯂꯩꯕ ꯃꯥꯜꯂꯦ꯫ ꯑꯍꯥꯟꯕꯗ ꯁꯤꯒꯤ ꯁꯨꯃꯥꯏꯅ ꯑꯩꯈꯣꯏꯅ ꯇꯣꯉꯥꯟ ꯇꯣꯉꯥꯟꯕ ꯑꯩꯈꯣꯏꯒꯤ ꯄ꯭ꯔꯗꯛꯁꯤꯡꯁꯤ ꯄꯨꯊꯣꯛꯅꯕ ꯐꯦꯁꯇꯤꯚꯦꯜ ꯇꯧꯕꯒꯤ ꯋꯥꯐꯝꯁꯤ ꯇꯥꯎꯈꯣꯏ ꯀꯃꯥꯏꯅ ꯊꯝꯃꯤ? ꯃꯁꯤꯗꯤ ꯐꯦꯁꯇꯤꯚꯦꯜ ꯇꯧꯕꯁꯦ ꯇꯧꯒꯗꯕꯅꯤ, ꯌꯥꯝꯅ ꯃꯔꯨ ꯑꯣꯏ꯫ ꯄꯨꯊꯣꯛꯏꯕ ꯄ꯭ꯔꯗꯛꯁꯤꯡ ꯑꯁꯦ ꯃꯁꯤ ꯃꯌꯥꯝꯗ ꯈꯪꯍꯟꯕꯗ ꯃꯁꯤꯅ ꯑꯆꯧꯕ ꯃꯇꯦꯡ ꯄꯥꯡꯉꯤ꯫ ꯃꯌꯥꯝꯅ ꯈꯪꯍꯜꯂꯕꯗꯤ, ꯃꯌꯥꯝꯅ ꯃꯗꯨ ꯃꯁꯛ ꯈꯪꯉꯕ ꯑꯣꯏꯗꯤ ꯃꯌꯥꯝꯅ ꯂꯩꯕ ꯈꯣꯠꯄꯁꯨ ꯍꯦꯜꯂꯤ꯫ ꯑꯗꯒꯤ ꯃꯤꯌꯥꯝꯅ ꯂꯩꯕꯤꯔꯕꯗꯤ ꯄꯣꯠꯊꯣꯛ ꯄꯨꯊꯣꯛꯄ ꯀꯥꯡꯕꯨꯁꯨ ꯅꯨꯡꯉꯥꯏ꯫ ꯄꯣꯠꯇꯨ ꯄꯨꯊꯣꯛꯑꯒ ꯂꯩꯕꯤꯗꯅ ꯄꯠꯇꯅ ꯄꯨꯝꯗꯅ ꯃꯥꯡꯉꯕ ꯑꯣꯏꯗꯤ ꯃꯗꯨ ꯀꯥꯟꯅꯗꯦ꯫ ꯍꯧꯖꯤꯛ ꯀꯆꯥꯏ ꯂꯦꯃꯟ ꯑꯣꯏꯒꯦꯔꯥ, ꯑꯗꯒꯤ ꯀꯩꯅꯣ ꯑꯣꯏꯒꯦꯔꯥ, ꯑꯩꯈꯣꯏ ꯇꯃꯦꯡꯂꯣꯡꯒꯤ ꯃꯟꯗꯥꯔꯤꯟꯒ ꯍꯥꯏꯅꯔꯤꯕ ꯀꯣꯝꯂꯥ ꯑꯣꯏꯒꯦꯔꯥ, ꯃꯣꯏꯁꯦ ꯊꯣꯏꯗꯣꯛꯄ ꯇꯣꯞ ꯇꯣꯞꯄ ꯃꯍꯥꯎ ꯂꯩꯕ ꯀꯩꯅꯣꯅꯤ, ꯑꯩꯈꯣꯏꯒꯤ ꯐ꯭ꯔꯨꯠꯁꯤꯡꯅꯤ꯫ ꯇꯃꯦꯡꯂꯣꯡꯒꯤ ꯀꯣꯝꯂꯥ ꯃꯥꯒꯤ ꯃꯍꯥꯎꯁꯤ ꯃꯑꯣꯡ ꯑꯃꯅꯤ꯫ ꯑꯩꯈꯣꯏ ꯁ꯭ꯋꯥꯏꯗꯁꯨ ꯃꯅꯤꯄꯨꯔꯒꯤ ꯇꯝꯄꯥꯛ ꯑꯦꯔꯤꯌꯥ ꯑꯗꯒꯤ ꯑꯇꯩ ꯃꯐꯝꯗꯁꯨ ꯀꯣꯝꯂꯥꯁꯤ ꯊꯥꯏ ꯍꯥꯏꯕꯕꯨ ꯇꯃꯦꯡꯂꯣꯡꯒꯤ ꯀꯣꯝꯂꯥꯁꯤ ꯌꯥꯝꯅ ꯍꯥꯎꯋꯤ꯫ ꯑꯗꯨꯃꯥꯏꯅ ꯇꯧꯗꯅ ꯀꯆꯥꯏ ꯂꯦꯃꯟ ꯍꯥꯏꯕꯁꯦ ꯃꯥꯒꯤ ꯖꯨꯏꯁꯤ ꯑꯣꯏꯕ ꯍꯦꯟꯕ, ꯑꯗꯒꯤ ꯃꯥꯒꯤ ꯇꯦꯁꯁꯤ ꯇꯣꯉꯥꯟꯕ ꯃꯑꯣꯡ ꯑꯃꯅꯦꯕ꯫ ꯑꯗꯨꯅ ꯀꯆꯥꯏ ꯂꯦꯃꯟ ꯍꯥꯏꯕꯁꯦ ꯑꯩꯈꯣꯏ ꯁ꯭ꯋꯥꯏꯗꯁꯨ ꯌꯥꯝꯅ ꯄꯥꯝꯅꯩ, ꯃꯄꯥꯟꯗ ꯊꯥꯗꯣꯛꯄꯗꯁꯨ ꯌꯥꯝꯅ ꯄꯥꯝꯅꯕ ꯑꯗꯨꯒꯨꯝꯕ ꯃꯈꯜꯒꯤ ꯀꯩꯅꯣꯅꯤ, ꯆꯝꯄ꯭ꯔꯥꯅꯤ꯫ ꯑꯗꯨꯕꯨ ꯃꯁꯤ ꯀꯃꯥꯏꯅ ꯇꯧꯒꯦ ꯍꯥꯏꯕꯗ, ꯑꯩꯈꯣꯏ ꯃꯅꯤꯄꯨꯔꯗ ꯃꯁꯤ ꯃꯔꯥꯡ ꯀꯥꯏꯅ ꯍꯧꯖꯤꯛꯇꯤ ꯎꯈ꯭ꯔꯨꯜꯗ, ꯎꯈ꯭ꯔꯨꯜꯒꯤ ꯀꯆꯥꯏꯗꯅꯤ ꯌꯥꯝ ꯀꯟꯅ ꯇꯧꯔꯤꯁꯦ꯫ ꯃꯁꯤ ꯍꯧꯖꯤꯛ ꯃꯣꯃꯥꯅ ꯑꯀꯟꯕ ꯃꯤꯠꯌꯦꯡ ꯆꯪꯉꯛꯄꯗꯒꯤ ꯄ꯭ꯔꯗꯛꯁꯟꯁꯤ ꯗꯕꯜ ꯑꯣꯏꯔꯦꯒ ꯍꯥꯏꯁꯦ ꯇꯥꯕꯗꯁꯨ ꯌꯥꯝ ꯅꯨꯡꯉꯥꯏꯌꯦꯕ꯫ ꯑꯣ, ꯇꯁꯦꯡꯅꯗꯤ ꯀꯆꯥꯏ ꯂꯦꯃꯟꯁꯤ ꯍꯧꯔꯛꯄ, ꯃꯌꯥꯝꯅ ꯄꯣꯄꯨꯂꯔꯤꯇꯤ ꯃꯥꯒꯤꯁꯤ ꯂꯩꯔꯛꯄ ꯍꯧꯕ ꯃꯇꯝꯗꯨꯗꯗꯤ ꯑꯩꯈꯣꯏꯒꯤ ꯑꯣꯔꯒꯅꯥꯏꯖꯦꯁꯟ ꯑꯃ ꯑꯩꯈꯣꯏꯒꯤ ꯍꯧꯖꯤꯛꯁꯨ ꯂꯩꯗꯤ ꯂꯩꯔꯤ, Information Centre for Hill Areas Manipur, ꯁꯝꯅ ꯏꯆꯝ ꯍꯥꯏꯕꯁꯤꯅꯁꯨ ꯑꯀꯟꯕ ꯃꯣꯏꯒꯤ ꯃꯤꯠꯌꯦꯡ ꯆꯪꯉꯀꯥꯟꯗ ꯃꯁꯤ ꯄ꯭ꯔꯗꯛꯁꯟꯁꯤ ꯍꯦꯟꯅ ꯄꯨꯊꯣꯛꯅꯕ ꯌꯥꯝꯅ ꯀꯟꯅ ꯍꯣꯠꯅꯈꯤꯕꯅꯤ꯫ ꯃꯗꯨꯒꯤ ꯔꯤꯖꯜꯁꯨ ꯐꯪꯉꯤ꯫ ꯍꯧꯖꯤꯛꯇꯤ ꯌꯥꯝ ꯐꯪꯉꯦ꯫ ꯑꯗꯨ ꯁ꯭ꯋꯥꯏꯁꯤꯗ ꯑꯩꯅ ꯅꯨꯡꯉꯥꯏꯖꯗꯕ, ꯑꯗꯒꯤ ꯑꯩꯈꯣꯏꯅ ꯅꯨꯡꯉꯥꯏꯖꯗꯕ ꯅꯠꯇꯦ, ꯑꯋꯥꯠꯄ ꯍꯥꯏꯒꯗ꯭ꯔꯥ? ꯀꯆꯥꯏ ꯂꯦꯃꯟ ꯈꯪꯗꯦ, ꯑꯗꯒꯤ ꯀꯩꯅꯣꯒꯤ ꯇꯃꯦꯡꯂꯣꯡꯒꯤ ꯃꯟꯗꯥ ꯀꯣꯝꯂꯥꯁꯤ ꯈꯪꯗꯦ, ꯑꯗꯒꯤ ꯃꯅꯤꯄꯨꯔꯒꯤ ꯀꯤꯍꯣꯝꯁꯤ ꯃꯈꯜ ꯃꯈꯜꯅꯤ ꯐꯪꯉꯤꯁꯦ꯫ ꯀꯤꯍꯣꯝ ꯑꯄꯤꯛꯄ, ꯑꯗꯒꯤ ꯑꯆꯧꯕ, ꯑꯩꯈꯣꯏꯅ ꯌꯦꯂꯥꯡ ꯀꯤꯍꯣꯝꯒ ꯍꯥꯏꯅꯕ ꯆꯨꯔꯆꯥꯟꯄꯨꯔ ꯑꯦꯔꯤꯌꯥꯗ ꯐꯪꯉꯤꯕ ꯑꯆꯧꯕ, ꯑꯗꯒꯤ ꯃꯅꯤꯄꯨꯔꯒꯤ ꯁ꯭ꯋꯥꯏ ꯑꯦꯔꯤꯌꯥ, ꯇꯝꯄꯥꯛ ꯑꯦꯔꯤꯌꯥ ꯃꯛꯇꯗꯤ ꯀꯤꯍꯣꯝꯁꯤ ꯊꯥꯅꯗꯦ, ꯑꯗꯨꯒ ꯇꯝꯄꯥꯛꯀ ꯇꯥꯏꯅꯕ ꯆꯤꯡ, ꯑꯗꯩ ꯑꯇꯩ ꯆꯤꯡꯗ ꯍꯧꯔꯤꯕ ꯀꯤꯍꯣꯝ ꯈꯔ ꯄꯤꯛꯄ ꯃꯈꯜꯁꯤꯡꯁꯦ ꯂꯣꯏꯅꯃꯛ ꯃꯣꯏꯁꯦ ꯃꯥꯒꯤ ꯃꯍꯥꯎ ꯇꯣꯉꯥꯟ ꯇꯣꯉꯥꯟ ꯂꯩꯕꯅꯤ꯫ ꯑꯗꯣ ꯍꯧꯖꯤꯛꯄꯨꯗꯤ ꯃꯣꯃꯥꯅ ꯍꯣꯠꯅꯗꯅ ꯑꯩꯈꯣꯏꯒꯤ ꯃꯅꯤꯄꯨꯔꯒꯤ ꯃꯄꯥꯟꯗ ꯊꯥꯗꯣꯛꯄ ꯈꯣꯠꯇꯣꯛꯄ ꯀꯤꯍꯣꯝ ꯈꯪꯗꯦ ꯑꯃ ꯈꯪꯗꯦ ꯊꯥꯗꯣꯛꯄꯒꯤ ꯊꯕꯛꯁꯦ ꯀꯟꯅꯁꯨ ꯇꯧꯏ꯫ ꯑꯗꯨ ꯄꯨꯊꯣꯛꯏꯕ ꯄꯣꯠꯊꯣꯛꯁꯤꯡ ꯑꯁꯦ ꯃꯔꯥꯡ ꯀꯥꯏꯅ ꯄꯨꯊꯣꯛꯍꯟꯅꯕꯁꯨ ꯍꯣꯠꯅꯕꯒ ꯂꯣꯏꯅꯅ ꯃꯥꯁꯦ ꯑꯩꯈꯣꯏ ꯃꯅꯤꯄꯨꯔꯗ, ꯃꯅꯤꯄꯨꯔꯒꯤ ꯃꯤꯌꯥꯝꯗ ꯀꯣꯟꯅꯕꯁꯨ ꯌꯥꯎꯏ, ꯀꯣꯟꯅꯗꯕꯁꯨ ꯌꯥꯎꯏ, ꯑꯗꯨꯒ ꯂꯦꯝꯕꯁꯨ ꯌꯥꯎꯔꯤ꯫ ꯑꯔꯦꯝꯕꯁꯤꯡ ꯑꯁꯦ ꯐꯖꯅ ꯃꯁꯤ ꯀꯣꯜ ꯁ꯭ꯇꯣꯔꯦꯖꯗ ꯅꯤꯡꯊꯤꯅ ꯊꯝꯕꯤꯔꯀꯥꯟꯗ ꯃꯄꯥꯟꯗ ꯊꯥꯗꯣꯛꯈꯤꯅꯕ, ꯍꯥꯏꯗꯤ ꯑꯗꯨꯝꯕ ꯊꯧꯔꯥꯡ ꯇꯧꯕ ꯐꯩ꯫ ꯃꯇꯝ ꯑꯃꯗ ꯑꯩꯈꯣꯏꯅ ꯁꯤꯇꯥꯐꯣꯜ, ꯁꯤꯇꯥꯐꯣꯜ ꯍꯥꯏꯅ ꯍꯥꯏꯅꯔꯤꯕ ꯄꯦꯁꯟ ꯐ꯭ꯔꯨꯠꯁꯤ ꯌꯥꯝꯅ ꯀꯥꯟꯅꯩ, ꯊꯥꯎ, ꯊꯥꯎ ꯑꯗꯨꯒꯤ ꯃꯍꯤꯅ ꯃꯄꯥꯟꯒꯤ ꯁ꯭ꯇꯦꯠꯁꯤꯡꯗ ꯊꯥꯗꯣꯛꯑꯒ ꯃꯗꯨꯗꯒꯤ ꯃꯍꯤ ꯁꯦꯝꯃꯒ ꯊꯥꯗꯣꯔꯛꯄꯅꯆꯤꯡꯕ ꯃꯌꯥꯝ ꯂꯩ꯫ ꯊꯥꯔꯨꯔꯒ ꯂꯝꯕꯤ ꯊꯣꯡꯒꯤ ꯐꯤꯕꯝ ꯐꯠꯇꯕ, ꯃꯥꯔꯀꯦꯇꯤꯡꯒꯤ ꯄꯣꯂꯤꯁꯤꯁꯦ ꯂꯩꯇꯕꯅ ꯂꯣꯏꯅ ꯄꯠ ꯄꯨꯝꯗꯅ ꯃꯥꯡꯕ ꯐꯤꯕꯝ ꯂꯥꯛꯈꯤꯑꯕ꯫ ꯀꯆꯥꯏ ꯂꯦꯃꯟꯁꯨ ꯃꯉꯥꯏ, ꯇꯃꯦꯡꯂꯣꯡꯒꯤ ꯀꯣꯝꯂꯥꯁꯨ ꯑꯗꯨꯝ ꯃꯉꯥꯏ, ꯄꯠ ꯄꯨꯝꯅ ꯃꯥꯡꯕꯒꯤ ꯐꯤꯕꯝꯗ ꯑꯗꯨꯝ ꯂꯩꯔꯝꯃꯤꯅꯦꯕ꯫ ꯍꯧꯖꯤꯛꯇꯤ ꯍꯥꯏ ꯍꯥꯏꯅ ꯂꯝꯕꯤ ꯊꯣꯡꯒꯤ ꯐꯤꯕꯝ ꯐꯕꯅꯤꯅ ꯑꯩꯈꯣꯏ ꯏꯝꯐꯥꯜꯗ ꯄꯨꯊꯣꯔꯛꯄ, ꯃꯗꯨꯗꯒꯤ ꯃꯄꯥꯟꯗ ꯊꯥꯗꯣꯛꯈꯤꯕꯒꯤ ꯇꯧꯁꯨ ꯇꯧꯔꯦ꯫ ꯑꯗꯨꯒ ꯑꯩꯈꯣꯏꯅ ꯍꯦꯟꯅ ꯃꯔꯨ ꯑꯣꯏꯔꯤꯕꯗꯤ ꯃꯁꯤ ꯀꯣꯜ ꯁ꯭ꯇꯣꯔꯦꯖꯒꯨꯝꯕ ꯐꯖꯅ ꯅꯤꯡꯊꯤꯅ ꯊꯝꯕꯤꯔꯀꯥꯟꯗ ꯐꯖꯅ ꯃꯇꯝ ꯁꯥꯡꯅ ꯍꯧꯖꯤꯛ ꯊꯥꯔꯒ ꯍꯧꯖꯤꯛꯁꯤ ꯄꯥꯜꯂꯒ ꯂꯣꯛꯑꯒ ꯃꯇꯝ ꯈꯔ ꯈꯛ ꯆꯠꯅꯕꯗꯨꯅ ꯅꯠꯇꯕ, ꯃꯇꯝ ꯁꯥꯡꯅ ꯊꯝꯕꯁꯨ ꯌꯥꯕ, ꯑꯗꯨꯃꯥꯏꯅ ꯁꯦꯝꯕꯤꯔꯕꯗꯤ ꯍꯥꯏꯔꯤꯕ ꯀꯣꯝꯂꯥ ꯊꯥꯔꯤꯕ ꯈꯪꯗꯦ, ꯀꯤꯍꯣꯝ ꯊꯥꯔꯤꯕ ꯈꯪꯗꯦ, ꯑꯗꯒꯤ ꯆꯝꯄ꯭ꯔꯥ ꯊꯥꯔꯤꯕ ꯈꯪꯗꯦ, ꯃꯣꯏꯗꯁꯨ ꯍꯦꯟꯅ ꯅꯨꯡꯉꯥꯏꯅꯤ꯫ ꯑꯗꯒꯤ ꯃꯣꯏ ꯄꯣꯠꯊꯣꯛꯇꯨꯁꯨ ꯃꯔꯥꯡ ꯀꯥꯏꯅ ꯄꯨꯊꯣꯛꯑꯒ ꯃꯗꯨꯗꯒꯤ ꯐꯪꯉꯛꯄ ꯄꯩꯁꯥꯗꯨꯅ ꯃꯣꯏꯒꯤ ꯏꯀꯣꯅꯣꯃꯤ, ꯁꯦꯟ ꯊꯨꯝꯒꯤ ꯐꯤꯕꯝꯗ ꯍꯦꯟꯅ ꯐꯒꯠꯍꯟꯕ ꯉꯝꯒꯅꯤ꯫ ꯑꯗꯨꯅ ꯃꯥꯏꯀꯩ ꯁꯣꯝꯗ ꯑꯩꯈꯣꯏ ꯂꯩꯉꯥꯛꯅ ꯃꯤꯠꯌꯦꯡ ꯆꯪꯗꯤ ꯆꯪꯉꯦ ꯍꯥꯏꯕꯕꯨ ꯍꯦꯟꯅ ꯀꯟꯁꯤꯟꯅ ꯆꯪꯕ ꯑꯃꯗꯤ ꯃꯊꯧ ꯇꯥꯔꯤꯕ꯭ꯔꯥ ꯍꯥꯏꯅ ꯑꯩ ꯈꯜꯂꯦ꯫ ꯑꯗꯨꯃꯥꯏꯅ ꯊꯝꯖꯒꯦ꯫ ꯃꯔꯛꯁꯤꯗ ꯇꯥꯎꯒꯦꯟ ꯍꯧꯖꯤꯛ ꯃꯁꯤꯗ ꯍꯣꯔꯇꯤꯀꯜꯆꯔ ꯑꯦꯟ ꯁꯣꯏꯜ ꯀꯟꯖꯥꯔꯕꯦꯁꯟꯒꯤ ꯑꯦꯗꯤꯁꯅꯦꯜ ꯆꯤꯐ ꯁꯦꯀ꯭ꯔꯦꯇꯔꯤ ꯄꯤ ꯋꯥꯏꯐꯩꯅ ꯐꯣꯡꯗꯣꯛꯄ ꯋꯥꯐꯝꯁꯤ ꯑꯩꯈꯣꯏꯒꯤ ꯃꯦꯛꯐ꯭ꯔꯨꯏꯠ ꯐꯦꯛꯇꯔꯤꯁꯤ ꯑꯊꯨꯕ ꯃꯇꯝꯗ ꯍꯧꯔꯅꯤ ꯍꯥꯏꯕꯅꯤ꯫ ꯃꯁꯤ ꯃꯦꯛꯐ꯭ꯔꯨꯏꯠꯀꯤ ꯐꯦꯛꯇꯔꯤꯁꯦ, ꯃꯦꯛꯐ꯭ꯔꯨꯏꯠꯀꯤ ꯐꯦꯛꯇꯔꯤꯁꯦ ꯌꯥꯝꯅ ꯃꯃꯤꯡ ꯆꯠꯄ, ꯃꯦꯛꯐ꯭ꯔꯨꯏꯠꯁꯦ ꯌꯥꯝꯅ ꯃꯥꯒꯤ ꯌꯥꯝ ꯍꯥꯎꯕ, ꯆꯝꯄ꯭ꯔꯥꯒꯤ ꯈꯪꯗꯦ, ꯀꯣꯝꯂꯥꯒꯤ ꯈꯪꯗꯦ, ꯀꯤꯍꯣꯝꯒꯤ ꯈꯪꯗꯦ, ꯑꯩꯈꯣꯏꯒꯤ ꯃꯅꯤꯄꯨꯔꯗ ꯐꯪꯕ ꯍꯩ ꯔꯥꯁꯤꯡꯁꯤꯒꯤ ꯃꯥꯒꯤ ꯇꯦꯁ ꯈꯔ ꯇꯣꯉꯥꯟꯕꯗꯧꯅ ꯇꯧꯋꯦꯕ꯫ ꯃꯅꯤꯄꯨꯔꯒꯤ ꯁꯣꯏꯜꯁꯤꯅ ꯑꯣꯏꯔꯝꯕꯁꯨ ꯌꯥꯏ꯫ ꯑꯗꯨꯅ ꯃꯦꯛꯐ꯭ꯔꯨꯏꯠꯁꯦ ꯌꯪ ꯌꯪ ꯂꯥꯎꯅ ꯑꯩꯈꯣꯏꯅ ꯑꯉꯥꯡ ꯑꯣꯏꯔꯤꯉꯩ ꯃꯇꯝꯗ ꯃꯦꯛꯐ꯭ꯔꯨꯏꯠ ꯑꯩꯈꯣꯏꯅ ꯁ꯭ꯀꯨꯜ ꯀꯣꯂꯦꯖ ꯇꯝꯃꯤꯉꯩꯗ ꯃꯦꯛꯐ꯭ꯔꯨꯏꯠꯁꯦ ꯃꯃꯤꯡ ꯆꯠꯄꯅꯤ꯫ ꯑꯩꯈꯣꯏꯒꯤ ꯏꯌꯥꯔ ꯏꯟꯗꯤꯌꯥꯒꯤ ꯐ꯭ꯂꯥꯏꯠ, ꯃꯇꯝꯗꯗꯤ ꯏꯟꯗꯤꯌꯥꯟ ꯏꯌꯥꯔꯂꯥꯏꯟ, ꯏꯌꯥꯔ ꯏꯟꯗꯤꯌꯥ ꯀꯥꯏꯅ ꯂꯩꯔꯤꯉꯩꯁꯤꯗ ꯃꯄꯥꯟꯗ ꯄꯥꯏꯕ ꯐ꯭ꯂꯥꯏꯠꯁꯤꯡ, ꯑꯗꯨ ꯗꯣꯃꯦꯁꯇꯤꯛ ꯐ꯭ꯂꯥꯏꯠꯇ ꯑꯣꯏꯔꯁꯨ, ꯃꯁꯤꯒꯤ ꯃꯦꯛꯐ꯭ꯔꯨꯏꯠꯀꯤ, ꯃꯁꯤꯒꯤ ꯍꯩ ꯃꯍꯤ ꯁ꯭ꯀ꯭ꯋꯥꯁꯁꯦ ꯄꯤꯗꯅ ꯌꯥꯝꯅ ꯑꯍꯥꯎꯕ ꯃꯈꯜꯒꯤ ꯑꯗꯨꯒꯨꯝꯕ ꯑꯐꯕ ꯄꯣꯠꯊꯣꯛ ꯑꯣꯏꯔꯝꯕꯅꯦꯕ꯫ ꯀꯃꯥꯏꯅ ꯇꯧꯔꯤꯅꯣ ꯈꯪꯗꯦ, ꯃꯦꯛꯐ꯭ꯔꯨꯏꯠ ꯐꯦꯛꯇꯔꯤꯗꯣ ꯑꯗꯨꯝ ꯃꯥꯡꯈꯤ꯫ ꯃꯁꯤ ꯃꯔꯨ ꯑꯣꯏꯅ ꯉꯁꯥꯏꯒꯤ ꯀꯣꯜ ꯁ꯭ꯇꯣꯔꯦꯖꯀꯗꯨꯁꯨ ꯑꯗꯨꯝ ꯃꯔꯤ ꯂꯩꯅꯔꯝꯕ ꯌꯥꯏ꯫ ꯑꯗꯨꯒ ꯄꯣꯠꯊꯣꯛ ꯄꯨꯊꯣꯛꯑꯒ ꯁ꯭ꯋꯥꯏ ꯌꯧꯁꯤꯜꯂꯛꯇꯕ ꯈꯣꯠꯇꯕ, ꯑꯗꯨꯅ ꯃꯌꯦꯛꯊꯣꯠꯀꯤ ꯐꯦꯛꯇꯔꯤꯁꯦ ꯍꯦꯟꯒꯠꯍꯜꯂꯅꯤ ꯍꯥꯏꯅ ꯍꯥꯏꯕꯁꯤ ꯌꯥꯝꯗꯤ ꯀꯨꯏꯔꯦ ꯑꯩꯈꯣꯏꯅ ꯇꯥꯔꯛꯏꯁꯦ꯫ ꯌꯥꯝ ꯀꯨꯏꯔꯦ ꯁꯤꯈꯤꯕ, ꯍꯦꯟꯒꯠꯍꯜꯂꯅꯤ ꯍꯥꯏꯅ ꯇꯥꯏ꯫ ꯑꯗꯨ ꯇꯥꯕꯗꯨ ꯊꯕꯛ ꯑꯣꯏꯅ ꯇꯧꯔꯛꯇꯕꯁꯤ ꯅꯨꯡꯉꯥꯏꯇꯕ ꯋꯥꯅꯤ꯫ ꯑꯗꯨꯒ ꯇꯁꯦꯡꯅ ꯍꯤꯡꯕꯨ ꯍꯤꯡꯒꯠꯍꯟꯕꯤꯔꯕꯗꯤ ꯃꯁꯤꯗꯤ ꯌꯥꯝꯅ ꯐꯕꯅꯤ꯫ ꯑꯩꯈꯣꯏꯒꯤ ꯂꯧꯃꯤꯁꯤꯡꯒꯤꯁꯨ ꯌꯥꯝ ꯀꯥꯟꯅꯅꯤ꯫ ꯃꯅꯤꯄꯨꯔꯗ ꯍꯧꯖꯤꯛꯄꯨꯗꯤ ꯇꯣꯉꯥꯟ ꯇꯣꯉꯥꯟꯕ ꯌꯨꯅꯤꯠ ꯃꯌꯥꯝ ꯂꯤꯡꯈꯠꯂꯦꯀꯣ꯫ ꯑꯩꯈꯣꯏꯒꯤ ꯍꯩꯁꯤꯡꯁꯦ ꯄ꯭ꯔꯣꯁꯦꯁ ꯇꯧꯅꯅꯕ, ꯃꯣꯏꯒꯤ ꯖꯥꯝ ꯁꯦꯝꯅꯅꯕ ꯈꯪꯗꯦ, ꯑꯗꯒꯤ ꯁ꯭ꯀ꯭ꯋꯥꯁ ꯁꯦꯝꯅꯅꯕ, ꯖꯨꯏꯁ ꯁꯦꯝꯅꯅꯕ ꯌꯥꯝꯗꯤ ꯂꯩꯔꯦ꯫ ꯍꯥꯏꯕꯕꯨ ꯒꯚꯔꯟꯃꯦꯟꯠꯀꯤ ꯑꯣꯏꯕ ꯁꯤꯒꯨꯝꯕ ꯐꯦꯛꯇꯔꯤꯁꯦ ꯃꯁꯤ ꯂꯤꯡꯈꯠꯄꯤꯔꯛꯑꯕ ꯑꯣꯏꯗꯤ, ꯑꯗꯨꯒ ꯊꯕꯛ ꯇꯧꯔꯕ ꯑꯣꯏꯗꯤ ꯌꯥꯝꯅ ꯐꯅꯤ, ꯌꯥꯝ ꯅꯨꯡꯉꯥꯏꯅꯤ ꯍꯥꯏꯕ ꯋꯥꯐꯝꯁꯦ ꯊꯝꯖꯒꯦ꯫ ꯂꯤꯡꯈꯠꯅꯕꯁꯨ ꯍꯣꯠꯅꯕꯤꯔꯛꯑꯣ ꯍꯥꯏꯕ ꯋꯥꯐꯝ꯫ PYFꯅꯗꯤ ꯌꯥꯝꯅ ꯊꯨꯅ ꯂꯤꯡꯈꯠꯂꯒꯅꯤ ꯍꯥꯏꯔꯦ꯫ ꯑꯗꯨ ꯑꯊꯨꯕ ꯃꯇꯝꯗ ꯂꯤꯡꯈꯠꯄꯤꯔꯛꯎ, ꯃꯤꯌꯥꯝꯗ ꯀꯥꯟꯅꯕ ꯐꯪꯍꯟꯕꯤꯌꯨ, ꯃꯍꯥꯎꯁꯨ ꯐꯪꯍꯟꯕꯤꯌꯨ, ꯂꯧꯃꯤꯁꯤꯡꯗ ꯍꯦꯟꯅ ꯀꯥꯟꯅꯍꯟꯕꯤꯌꯨ ꯍꯥꯏꯕ ꯋꯥꯐꯝꯁꯦ ꯊꯝꯖꯒꯦ꯫ ꯌꯥꯝ ꯅꯨꯡꯉꯥꯏꯖꯩ, ꯌꯥꯝꯅ ꯃꯔꯤꯛ ꯆꯨꯝꯕ ꯋꯥꯐꯝꯁꯤꯡ ꯊꯝꯕꯤꯈ꯭ꯔꯦ꯫ ꯃꯈꯥ ꯇꯥꯔꯛꯄꯁꯤ ꯑꯩꯈꯣꯏꯒꯤ IGUꯅ Uniform Working Journalist Pension Scheme ꯍꯧꯗꯣꯛꯅꯕ ꯗꯤꯃꯥꯟ ꯇꯧꯈ꯭ꯔꯦ ꯍꯥꯏꯕꯒꯤ ꯑꯩꯈꯣꯏꯒꯤ ꯋꯥꯐꯝꯁꯤ ꯁꯉꯥꯏ, ꯑꯩꯈꯣꯏꯒꯤ ꯄꯣꯛꯅꯐꯝ, ꯏꯆꯦꯜ, ꯊꯧꯗꯥꯡꯅꯆꯤꯡꯕ ꯄꯥꯎꯆꯦꯁꯤꯡꯗ ꯌꯥꯝꯅ ꯃꯔꯤꯛ ꯆꯨꯝꯅ ꯐꯣꯡꯉꯤ꯫ ꯄꯥꯎꯁꯤ, ꯑꯩꯈꯣꯏ ꯄꯥꯎꯁꯤ ꯃꯇꯦꯛ ꯑꯃꯇꯪ ꯂꯧꯈꯠꯆꯒꯦ꯫ ꯑꯔꯨꯅꯥꯆꯜ ꯄ꯭ꯔꯗꯦꯁꯀꯤ ꯀꯦꯄꯤꯇꯦꯜ ꯁꯤꯇꯤ ꯏꯇꯥꯅꯒꯔꯗ Arunachal Pradesh Union of Working Journalistꯅ ꯑꯔꯨꯅꯥꯆꯜ press club ꯑꯃꯗꯤ ꯏꯟꯗꯤꯌꯥꯟ ꯖꯔꯅꯦꯂꯤꯁ ꯌꯨꯅꯤꯌꯟꯒ ꯄꯨꯟꯅ ꯈꯨꯠꯁꯝꯅꯗꯨꯅ ꯄꯥꯡꯊꯣꯛꯈꯤꯕ ꯅꯦꯁꯅꯦꯜ ꯑꯦꯛꯖꯤꯀ꯭ꯌꯨꯇꯤꯚ ꯃꯤꯇꯤꯡꯅ ꯁꯦꯟꯇꯔꯗ ꯍꯧꯖꯤꯛ ꯂꯩꯔꯤꯕ ꯅꯦꯁꯅꯦꯜ ꯗꯦꯃꯣꯀ꯭ꯔꯦꯇꯤꯛ ꯑꯦꯂꯥꯌꯟꯁ, NDAꯒꯤ ꯒꯚꯔꯟꯃꯦꯟꯠ ꯑꯁꯤꯅ ꯂꯩꯕꯥꯛ ꯑꯁꯤꯗ ꯋꯥꯔꯀꯤꯡ ꯖꯔꯅꯦꯂꯤꯁꯁꯤꯡꯒꯤ ꯄꯦꯟꯁꯟ ꯁ꯭ꯀꯤꯝ ꯑꯁꯤ ꯆꯞ ꯃꯥꯟꯅꯍꯟꯅꯕ ꯗꯥꯕꯤ ꯇꯧꯈ꯭ꯔꯦ ꯍꯥꯏꯕ ꯋꯥꯐꯝꯁꯤ ꯌꯥꯎꯔꯤ꯫ ꯂꯩꯕꯥꯛ ꯑꯁꯤꯒꯤ ꯇꯣꯉꯥꯟ ꯇꯣꯉꯥꯟꯕ ꯁ꯭ꯇꯦꯠ ꯒꯚꯔꯟꯃꯦꯟꯠꯁꯤꯡꯅ ꯖꯔꯅꯦꯂꯤꯁꯁꯤꯡꯒꯤ ꯄꯦꯟꯁꯟ ꯁ꯭ꯀꯤꯝ ꯀꯌꯥ ꯍꯧꯗꯣꯛꯂꯤ꯫ ꯑꯔꯨꯅꯥꯆꯜ ꯄ꯭ꯔꯗꯦꯁꯅ ꯋꯥꯔꯀꯤꯡ ꯖꯔꯅꯦꯂꯤꯁ ꯄꯦꯟꯁꯟ ꯁ꯭ꯀꯤꯝ ꯑꯁꯤ ꯂꯩꯕꯥꯛ ꯑꯁꯤꯗ ꯈ꯭ꯋꯥꯏꯗꯒꯤ ꯋꯥꯡꯅ ꯊꯥ ꯑꯃꯗ ꯂꯨꯄꯥ 25,000 ꯄꯤꯔꯤ꯫ ꯑꯁꯥꯝ ꯑꯃꯁꯨꯡ ꯀꯔꯅꯥꯇꯀꯥꯗꯅ ꯊꯥ ꯑꯃꯗ 10,000, ꯑꯗꯨꯒ ꯃꯅꯤꯄꯨꯔꯗꯅ 8,000 ꯄꯤꯔꯤ꯫ ꯎꯔꯤꯁꯥ ꯒꯚꯔꯟꯃꯦꯟꯠꯀꯤ ꯑꯣꯏꯅꯗꯤ ꯋꯥꯔꯀꯤꯡ ꯖꯔꯅꯦꯂꯤꯁ ꯑꯃꯁꯨꯡ ꯃꯈꯣꯏꯒꯤ ꯏꯃꯨꯡ ꯃꯅꯨꯡꯁꯤꯡꯒꯤꯗꯃꯛꯇ ꯑꯅꯥ ꯑꯌꯦꯛ ꯌꯥꯎꯔꯛꯄꯗ ꯃꯦꯗꯤꯀꯦꯜ ꯀꯚꯔꯦꯖ ꯑꯣꯏꯅ ꯂꯨꯄꯥ ꯂꯥꯈ 5 ꯄꯤꯔꯤ ꯍꯥꯏꯅ ꯏꯟꯗꯤꯌꯥꯟ ꯖꯔꯅꯦꯂꯤꯁ ꯌꯨꯅꯤꯌꯟ, IJUꯒꯤ ꯃꯥꯏꯀꯩꯗꯒꯤ ꯐꯣꯡꯗꯣꯛꯂꯗꯨꯅ ꯖꯔꯅꯦꯂꯤꯁꯁꯤꯡꯒꯤ ꯄꯤꯔꯤꯕ ꯈꯨꯗꯣꯡꯆꯥꯕꯁꯤꯡ ꯑꯁꯤ ꯆꯞ ꯃꯥꯟꯅꯍꯟꯅꯕ ꯋꯥꯔꯦꯞ ꯂꯧꯔꯦ ꯍꯥꯏꯕ ꯄꯥꯎꯁꯤ꯫ ꯁꯤꯅ ꯅꯍꯥꯔꯣꯜ ꯊꯧꯗꯥꯡꯅꯤ꯫ ꯑꯗꯨꯒ ꯄꯣꯛꯅꯐꯝꯗ ꯏꯔꯤꯕꯁꯤꯅ, ꯏꯟꯗꯤꯌꯥꯟ ꯖꯔꯅꯦꯂꯤꯁ ꯌꯨꯅꯤꯌꯟꯅ ꯏꯟꯗꯤꯌꯥꯗ ꯂꯩꯕ ꯄꯥꯎꯃꯤꯁꯤꯡꯗ ꯆꯞ ꯃꯥꯟꯅꯕ ꯋꯥꯔꯀꯤꯡ ꯖꯔꯅꯦꯂꯤꯁ ꯄꯦꯟꯁꯟ ꯁ꯭ꯀꯤꯝ ꯆꯠꯅꯍꯟꯅꯕ ꯗꯤꯃꯥꯟ ꯇꯧꯈ꯭ꯔꯦ ꯍꯥꯏꯕ ꯋꯥꯐꯝꯁꯤ ꯆꯞ ꯃꯥꯟꯅꯅ ꯑꯗꯨꯝ ꯌꯥꯎꯔꯤ꯫ ꯇꯥꯎꯀꯦꯟ ꯁ꯭ꯋꯥꯏꯗ ꯑꯩꯈꯣꯏꯒꯤ ꯁꯉꯥꯏꯗꯁꯨ ꯑꯗꯨꯝ ꯄꯥꯎꯁꯤ ꯌꯥꯝꯅ ꯃꯌꯦꯛ ꯆꯨꯝꯅ ꯑꯩꯈꯣꯏꯒꯤ Uniform Working Journalist Pension Scheme ꯆꯠꯅꯍꯜꯂꯨ ꯍꯥꯏꯕꯒꯤ ꯋꯥꯐꯝꯁꯤ ꯆꯞ ꯃꯥꯟꯅꯅ ꯂꯩ꯫ ꯑꯗꯨꯕꯨ IGUꯅ ꯊꯝꯃꯤꯕ ꯗꯤꯃꯥꯟꯁꯤ ꯌꯥꯝꯅ ꯐꯖꯕ ꯑꯗꯨꯒ ꯌꯥꯝꯅ ꯃꯇꯝꯒ ꯆꯨꯅꯕ ꯋꯥꯐꯝ ꯑꯃ ꯑꯣꯏꯅ ꯑꯣꯏ꯫ ꯍꯥꯏꯗꯤ ꯄꯥꯎꯆꯦꯁꯤꯡꯒꯤ ꯄꯥꯎꯃꯤꯁꯤꯡ, ꯑꯗꯒꯤ ꯏꯂꯦꯛꯇ꯭ꯔꯣꯅꯤꯛ ꯃꯦꯗꯤꯌꯥꯒꯤ ꯄꯥꯎꯃꯤꯁꯤꯡ, ꯑꯗꯨꯒ ꯂꯣꯏꯅꯅ ꯐꯣꯔ ꯄꯤꯂꯔꯅ ꯍꯥꯏꯅꯔꯤꯕ ꯑꯗꯨꯒꯨꯝꯂꯕ ꯑꯩꯈꯣꯏꯒꯤ ꯄꯥꯎꯃꯤꯁꯤꯡꯒꯤ ꯊꯕꯛꯁꯤ ꯑꯁꯨꯛꯀꯤ ꯃꯇꯤꯛ ꯂꯩꯕꯥꯛꯀꯤꯗꯃꯛ ꯀꯠꯊꯣꯛꯑꯕ ꯑꯗꯨꯒ ꯃꯤꯌꯥꯝꯒꯤꯗꯃꯛ ꯀꯠꯊꯣꯛꯂꯕ ꯑꯗꯨꯒꯨꯝꯂꯕ ꯁꯤꯟꯐꯝꯅꯤ꯫ ꯍꯥꯏꯔꯤꯕ ꯑꯁꯤꯗ ꯄꯦꯟꯁꯟ ꯁ꯭ꯀꯤꯝꯁꯤ ꯌꯨꯅꯤꯐꯣꯔꯝ ꯑꯣꯏꯍꯟꯕ ꯍꯥꯏꯕꯁꯤ ꯃꯁꯤ ꯌꯥꯝꯅ ꯃꯔꯨ ꯑꯣꯏꯌꯦꯅ ꯈꯜꯂꯤ꯫ ꯇꯥꯎꯈꯦꯟ ꯀꯌꯥ ꯊꯝꯕꯤꯌꯨ꯫ ꯃꯥꯅꯦ꯫ ꯍꯣꯏ, ꯌꯥꯝꯅ ꯃꯔꯨ ꯑꯣꯏ꯫ ꯑꯗꯒꯤ ꯄꯦꯟꯁꯟ ꯁ꯭ꯀꯤꯝꯁꯤ ꯍꯣꯏ, ꯏꯟꯗꯤꯌꯥꯒꯤ ꯁ꯭ꯇꯦꯠ ꯈꯨꯗꯤꯡꯃꯛꯇ ꯆꯠꯅꯕꯗꯤ ꯅꯠꯇꯦ꯫ ꯍꯧꯖꯤꯛ ꯆꯠꯅꯕꯁꯤ ꯃꯐꯝꯁꯤꯡꯁꯤꯗ ꯍꯧꯖꯤꯛ ꯀꯩꯅꯣ ꯅꯕꯀꯨꯃꯥꯔꯅ ꯊꯝꯕꯤꯈ꯭ꯔꯦ꯫ ꯃꯌꯥꯝ ꯐꯪꯉꯤꯕ ꯃꯌꯥꯝꯁꯤꯗ ꯈ꯭ꯋꯥꯏꯗꯒꯤ ꯍꯦꯟꯅ ꯋꯥꯡꯕꯁꯤ ꯑꯔꯨꯅꯥꯆꯜ ꯄ꯭ꯔꯗꯦꯁꯀꯤ 25,000 ꯄꯥꯔ ꯃꯟ ꯄꯦꯟꯁꯟ ꯄꯤꯕꯁꯤꯅꯦꯕ꯫ ꯑꯩꯈꯣꯏ ꯃꯅꯤꯄꯨꯔꯗ ꯍꯥꯟꯅ 1000 ꯑꯣꯏꯔꯝꯕꯗꯒꯤ 2, 4, 6, ꯍꯧꯖꯤꯛ 8 ꯌꯧꯔꯦ꯫ ꯍꯥꯟꯅ ꯍꯥꯏꯈꯤꯕꯗꯤ ꯑꯩꯈꯣꯏꯒꯤ BJPꯒꯤ N ꯕꯤꯔꯦꯟꯅ ꯂꯨꯆꯤꯡꯕ ꯒꯚꯔꯟꯃꯦꯟ ꯑꯁꯦ ꯂꯥꯛꯑꯝꯗꯥꯏ ꯃꯇꯝꯗꯨꯗ ꯏꯂꯦꯛꯁꯟꯒꯤ ꯀꯦꯝꯄꯦꯟ ꯇꯧꯔꯕ, ꯑꯗꯩ ꯂꯥꯛꯑꯕ ꯃꯇꯨꯡꯗ ꯍꯥꯏꯈꯤꯕꯁꯤ BJP ꯒꯚꯔꯟꯃꯦꯟꯒꯤ ꯃꯇꯝ, ꯍꯥꯏꯗꯤ ꯆꯍꯤ 5ꯒꯤ ꯃꯇꯝꯁꯤꯗ 10,000 ꯌꯧꯍꯟꯒꯅꯤꯅ ꯍꯥꯏꯈꯤꯕꯅꯤ ꯑꯩꯈꯣꯏ ꯃꯅꯤꯄꯨꯔꯁꯦ꯫ ꯍꯧꯖꯤꯛ ꯐꯥꯎꯗꯤ ꯌꯧꯗꯦ꯫ ꯌꯥꯝ ꯀꯟꯅ ꯍꯣꯠꯅꯕꯤꯕ ꯑꯩꯈꯣꯏꯒꯤ ꯑꯥꯝꯖꯨ, EJMꯅꯆꯤꯡꯕ, ꯑꯗꯩ ꯃꯅꯤꯄꯨꯔ ꯍꯤꯜ ꯖꯔꯅꯦꯂꯤꯁ ꯌꯨꯅꯤꯌꯟꯁꯤꯅ ꯇꯛꯁꯟꯕ ꯈꯣꯠꯆꯟꯕ ꯇꯧꯕꯗꯒꯤ ꯍꯧꯖꯤꯛ 8,000ꯗꯤ ꯄꯤꯔꯦ꯫ ꯐꯦꯃꯤꯂꯤ ꯄꯦꯟꯁꯟ ꯑꯣꯏꯅ 5,000 ꯊꯥꯒꯤ ꯄꯤꯗꯤ ꯄꯤꯔꯦ꯫ ꯑꯗꯣ ꯑꯩꯈꯣꯏꯒꯤ ꯄꯥꯎꯃꯤꯁꯤꯡꯁꯦ ꯑꯩꯈꯣꯏꯒꯤ, ꯍꯣꯏ, ꯅꯦꯁꯅꯦꯜ ꯀꯦꯄꯤꯇꯦꯜꯗ ꯑꯗꯒꯤ ꯅꯦꯁꯅꯦꯜ ꯃꯦꯗꯤꯌꯥꯒꯨꯝꯕ ꯀꯔꯤꯒꯨꯝꯕꯗ ꯊꯕꯛ ꯇꯧꯔꯤꯕ ꯀꯥꯡꯕꯨꯗꯤ ꯇꯣꯂꯣꯞꯁꯤ ꯄꯤꯛꯏ ꯍꯥꯏꯕ ꯌꯥꯔꯣꯏ, ꯆꯥꯎꯋꯤ꯫ ꯌꯥꯝꯅ ꯆꯥꯎꯕ ꯆꯥꯎꯕ ꯌꯥꯎꯋꯤ꯫ ꯑꯗꯨꯕꯨ ꯑꯩꯈꯣꯏ ꯃꯅꯤꯄꯨꯔꯒꯤ ꯀꯟꯇꯦꯛꯁꯇ ꯌꯦꯡꯉꯒ ꯑꯩꯈꯣꯏ ꯃꯅꯤꯄꯨꯔꯒꯤ ꯄꯥꯎꯃꯤꯁꯤꯡꯁꯤꯅ ꯐꯪꯉꯤꯕ ꯇꯣꯂꯣꯞꯁꯤꯡ ꯑꯁꯤꯗꯤ ꯌꯥꯝꯅ ꯑꯩꯈꯣꯏ ꯃꯌꯥꯝꯅꯗꯤ ꯍꯥꯏꯅꯕ, ꯍꯣꯏ, ꯈꯔ ꯈꯔ ꯆꯥꯎꯅ ꯐꯪꯕ, ꯈꯔ ꯈꯔ ꯂꯤꯡꯕ ꯐꯥꯝꯒꯤ ꯈꯔ ꯆꯥꯎꯅ ꯐꯪꯕ ꯌꯥꯎꯔꯒꯁꯨ ꯑꯌꯥꯝꯕꯗꯤ ꯍꯩꯀ꯭ꯔꯨ ꯃꯅꯥꯗ ꯌꯣꯝꯕꯒꯨꯝꯕꯅꯤ꯫ ꯑꯗꯨꯅ ꯃꯁꯤꯅ ꯑꯃꯨꯛ ꯏꯃꯨꯡ ꯃꯅꯨꯡ ꯄꯨꯕꯗ ꯌꯥꯝꯅ ꯋꯥꯏ꯫ ꯑꯗꯨ ꯄꯥꯎꯃꯤꯁꯤꯡꯒꯤ ꯁꯤꯟꯐꯝꯁꯦ ꯑꯩꯈꯣꯏ ꯃꯌꯥꯝꯅꯁꯨ ꯂꯣꯏꯅ, ꯑꯩ ꯏꯁꯥ ꯄꯥꯎꯃꯤꯅꯤ ꯍꯥꯏꯕꯒꯤ ꯑꯩ ꯄꯪꯍꯥꯏ ꯍꯥꯏꯕꯒꯤ ꯋꯥ ꯅꯠꯇꯦ꯫ ꯃꯌꯥꯝꯅ ꯅꯣꯡꯃꯩ ꯀꯥꯞꯅꯩ, ꯑꯗꯩ ꯕꯣꯝ ꯄꯣꯛꯈꯥꯏ ꯍꯥꯏꯗꯅ ꯀꯤꯗꯅ ꯆꯦꯟꯅꯔꯛꯄ ꯃꯇꯝꯗ ꯄꯥꯎꯃꯤꯁꯤꯡ ꯃꯥꯡꯗ ꯆꯪꯁꯤꯜꯂꯒ ꯄꯥꯎ ꯂꯧꯔꯤꯕꯅꯤ꯫ ꯄꯥꯎꯃꯤꯁꯤꯡꯗ ꯑꯍꯤꯡ ꯅꯨꯡꯊꯤꯟ ꯍꯥꯏꯕ ꯂꯩꯇꯦ, ꯅꯣꯡꯖꯨ ꯅꯨꯡꯁꯥ ꯍꯥꯏꯕ ꯂꯩꯇꯦ꯫ ꯈꯨꯗꯣꯡꯆꯥꯗꯕ ꯃꯐꯝ ꯃꯐꯝꯁꯦ ꯆꯪꯉꯒ ꯄꯥꯎꯃꯤꯁꯤꯡꯁꯦ ꯄꯥꯎ ꯂꯧꯏ꯫ ꯑꯗꯨꯕꯨ ꯃꯁꯤꯒꯤ ꯊꯕꯛꯁꯤꯗ ꯃꯈꯣꯏꯒꯤ ꯇꯧꯕꯤꯃꯜ ꯍꯥꯏꯒꯗ꯭ꯔꯥ, ꯃꯣꯏꯅ ꯍꯣꯠꯅꯖꯕꯒꯤ ꯃꯇꯨꯡ ꯏꯟꯅ ꯐꯪꯉꯤꯕ ꯁꯦꯟꯐꯝꯗꯨꯗꯤ ꯌꯥꯝꯗꯦ꯫ ꯇꯧꯕꯇꯕꯨ ꯃꯁꯤꯒꯤ ꯊꯕꯛ, ꯄꯥꯎꯃꯤꯒꯤ ꯁꯤꯟꯐꯝꯁꯤꯗ ꯏꯟꯇꯔꯦꯁ ꯂꯩꯖꯕ, ꯌꯥꯝꯅ ꯅꯨꯡꯉꯥꯏꯖꯕ ꯀꯥꯡꯕꯨꯁꯤꯅ ꯍꯣꯠꯅꯖꯕꯅꯤ꯫ ꯑꯗꯨꯅ ꯄꯥꯎꯃꯤꯁꯤꯡꯁꯤꯅ ꯍꯌꯦꯡ ꯊꯕꯛꯇꯒꯤ ꯄꯣꯊꯥꯔꯕ ꯃꯇꯝꯗ ꯃꯣꯏꯗ ꯈꯔꯗ ꯑꯣꯏꯔꯁꯨ ꯃꯣꯏꯒꯤ ꯍꯤꯡꯕ, ꯄꯨꯔꯥ ꯉꯝꯕꯗꯤ ꯌꯥꯔꯣꯏ꯫ ꯑꯗꯨꯅ ꯍꯤꯡꯕ ꯉꯝꯖꯅꯅꯕ ꯄꯦꯟꯁꯟꯒꯤ ꯁꯦꯟꯐꯝꯁꯦ ꯈꯔ ꯆꯥꯎꯈꯠꯍꯟꯁꯤ꯫ ꯂꯩꯕꯥꯛꯁꯤꯗ ꯃꯐꯝ ꯈꯨꯗꯤꯡꯃꯛꯇ, ꯁ꯭ꯇꯦꯠ ꯈꯨꯗꯤꯡꯃꯛꯇ ꯄꯦꯟꯁꯟꯒꯤ ꯄꯤꯁꯤ, ꯑꯗꯨꯒ ꯌꯨꯅꯤꯐꯣꯔꯝ ꯑꯣꯏꯕ ꯑꯗꯨꯒꯨꯝꯕ ꯄꯦꯟꯁꯟ ꯑꯃ ꯂꯩꯍꯟꯁꯤ ꯍꯥꯏꯕ ꯋꯥꯐꯝꯁꯦ, ꯃꯁꯤ ꯌꯥꯝꯅ ꯆꯨꯝꯕ ꯋꯥꯐꯝꯅꯦꯕ꯫ ꯃꯁꯤ ꯂꯩꯍꯟꯒꯗꯕꯅꯤ꯫ ꯑꯗꯨꯒ ꯄꯦꯟꯁꯟꯁꯤ ꯍꯧꯖꯤꯛ ꯌꯥꯝ ꯄꯤꯛꯃꯜꯂꯤ꯫ ꯍꯧꯖꯤꯛ ꯄꯥꯎꯃꯤꯒꯤ ꯁꯤꯟꯐꯝ ꯍꯥꯏꯕꯁꯤꯗꯤ ꯀꯅꯥꯅ ꯑꯩꯈꯣꯏ ꯍꯣꯏ ꯄꯪꯍꯥꯏ ꯍꯥꯏꯕꯅꯦꯅ ꯍꯥꯏꯔꯛꯄꯗꯤ ꯌꯥꯏ꯫ ꯄꯊꯥꯕꯁꯨ ꯐꯪꯗꯕ, ꯑꯗꯒꯤ ꯊꯧꯗꯣꯛ ꯑꯃ ꯊꯣꯛꯑꯕꯗꯤ ꯑꯌꯨꯛ ꯃꯌꯨꯝꯗ ꯉꯥꯏꯍꯥꯛ ꯇꯨꯝꯕ ꯃꯇꯝꯗꯕꯨ ꯐꯣꯟ ꯂꯥꯛꯑꯒ ꯀꯣꯏꯆꯠ ꯆꯠꯄ, ꯑꯀꯤ ꯑꯈꯪ ꯑꯗꯒꯤ ꯇꯨꯖꯨꯡꯕ ꯃꯐꯝꯁꯨ ꯆꯪꯕ, ꯑꯗꯩ ꯀꯔꯤꯒꯨꯝꯕꯗ ꯃꯅꯤꯄꯨꯔꯒꯤ ꯌꯥꯎꯅ ꯄꯥꯎꯃꯤ ꯃꯌꯥꯝ ꯑꯃ ꯑꯩꯈꯣꯏ ꯃꯅꯤꯄꯨꯔꯒꯤ ꯂꯩꯔꯤꯕ ꯁꯤꯆꯨꯋꯦꯁꯟꯁꯤꯅ ꯃꯔꯝ ꯑꯣꯏꯗꯅ ꯄꯥꯎꯃꯤ ꯃꯌꯥꯝ ꯑꯃ ꯁꯤꯈꯤ ꯅꯥꯈꯤꯕ ꯌꯥꯎꯔꯦ꯫ ꯑꯗꯒꯤ ꯅꯣꯡꯃꯩꯅ ꯀꯥꯞꯇꯨꯅ ꯍꯥꯠꯄꯤꯔꯕ ꯈꯣꯠꯄ ꯁꯨꯝꯕ ꯀꯦꯁ ꯃꯌꯥꯝ ꯑꯃ ꯂꯩ꯫ ꯑꯗꯨꯗ ꯅꯠꯇꯅ, ꯀꯔꯤ ꯍꯥꯏꯇꯥꯔꯦ, ꯀꯣꯚꯤꯗ-19ꯒꯤ ꯃꯇꯝꯁꯤꯗꯁꯨ ꯑꯩꯈꯣꯏ ꯃꯅꯤꯄꯨꯔꯗꯁꯨ ꯄꯥꯎꯃꯤ ꯃꯌꯥꯝ ꯑꯃ ꯂꯩꯈꯤꯗ꯭ꯔꯦ꯫ ꯃꯌꯥꯝ ꯑꯃ ꯄꯣꯖꯤꯇꯤꯚ ꯑꯣꯏꯔꯨꯕꯗꯒꯤ ꯃꯁꯥ ꯍꯧꯖꯤꯛꯁꯦ ꯀꯟꯈꯠꯄ ꯏꯉꯝ ꯉꯝꯗꯅ ꯑꯗꯨꯝ ꯋꯥꯅ ꯋꯥꯅ ꯂꯩꯕꯁꯨ ꯑꯗꯨꯝ ꯌꯥꯎꯔꯤ꯫ ꯍꯣꯏ, ꯁ꯭ꯇꯦꯠ ꯒꯚꯔꯟꯃꯦꯟꯠꯅ ꯑꯩꯈꯣꯏꯒꯤ ꯄꯥꯎꯃꯤꯁꯤꯡꯒꯤ ꯋꯦꯜꯐꯤꯌꯥꯔ ꯁ꯭ꯀꯤꯝ ꯑꯇꯩ ꯑꯇꯩ ꯇꯧꯗꯕ ꯅꯠꯇꯤ ꯅꯠꯇꯦ꯫ ꯑꯗꯨꯒ ꯀꯣꯚꯤꯗꯀꯤꯗꯁꯨ ꯑꯗꯨꯝ ꯌꯦꯡꯕ ꯌꯥꯕ ꯌꯦꯡꯕꯤ, ꯑꯗꯒꯤ ꯑꯩꯈꯣꯏꯒꯤ ꯆꯤꯐ ꯃꯤꯅꯤꯁꯇꯔꯒꯤ ꯍꯛꯁꯦꯜꯒꯤ ꯇꯦꯡꯕꯥꯡꯒꯤ ꯀꯥꯔꯗꯅꯆꯤꯡꯕ ꯄꯥꯎꯃꯤꯁꯤꯡꯁꯤ ꯀꯣꯚꯔ ꯇꯧꯕ, ꯄꯥꯎꯃꯤꯁꯤꯡꯗ ꯅꯠꯇꯅ ꯍꯣꯀꯔ ꯐꯥꯎꯕ ꯀꯣꯚꯔ ꯇꯧꯕ ꯈꯣꯠꯄ ꯑꯗꯨꯝꯕ ꯃꯌꯥꯝ ꯑꯃꯗꯤ ꯇꯧꯗꯦ ꯍꯥꯏꯕ ꯅꯠꯇꯦ, ꯇꯧꯏ꯫ ꯑꯗꯨꯕꯨ ꯄꯥꯎꯃꯤꯁꯤꯡꯁꯦ ꯃꯁꯤ ꯅꯨꯡꯉꯥꯏꯕ ꯄꯨꯟꯁꯤꯗꯤ ꯅꯠꯇꯦ꯫ ꯑꯗꯨꯅ ꯍꯌꯦꯡ ꯃꯣꯏ ꯄꯊꯥꯔꯀꯥꯟꯗ ꯄꯦꯟꯁꯟꯁꯦ ꯈꯔ ꯃꯑꯣꯡ ꯆꯥꯅ ꯄꯤꯕꯤꯕ ꯆꯨꯝꯃꯤ, ꯇꯥꯅ ꯄꯤꯕꯤꯕ ꯆꯨꯝꯃꯤ꯫ ꯄꯥꯎꯃꯤꯅ ꯇꯧꯔꯤꯕ ꯊꯕꯛꯁꯤꯗꯒꯤ ꯌꯥꯝꯅ ꯍꯟꯊꯅ ꯇꯧꯕ ꯍꯥꯏꯔꯨꯔꯗꯤ ꯐꯖꯗꯦ꯫ ꯒꯚꯔꯟꯃꯦꯟꯠꯀꯤ ꯑꯣꯐꯤꯁꯤꯌꯦꯜ ꯂꯣꯏꯅꯃꯛ ꯅꯠꯇꯦꯀꯣ꯫ ꯒꯚꯔꯟꯃꯦꯟꯠꯀꯤ ꯑꯣꯐꯤꯁꯤꯌꯦꯜ ꯃꯌꯥꯝꯁꯤꯒꯤ ꯃꯔꯛꯇ ꯊꯕꯛꯁꯤ ꯀꯥꯔꯤꯔꯥ ꯀꯥꯗ꯭ꯔꯤꯔꯥ, ꯑꯗꯒꯤ ꯄꯨꯡ 12ꯗ ꯀꯥꯔꯒ ꯄꯨꯡ 2ꯗ ꯍꯜꯂꯛꯄꯒꯨꯝꯕ ꯇꯧꯕ ꯃꯌꯥꯝꯁꯤꯅ ꯄꯦꯟꯁꯟ ꯆꯥꯎꯅ ꯐꯪꯕ, ꯑꯗꯒꯤ ꯄꯥꯎꯃꯤꯁꯤꯡꯁꯤꯅ ꯋꯥꯔꯤꯉꯩ ꯋꯥꯕ, ꯑꯗꯩ ꯁꯤꯐꯝ ꯅꯥꯐꯝ ꯈꯪꯗꯅ, ꯅꯣꯡꯖꯨ ꯅꯨꯡꯁꯥ ꯈꯪꯗꯅ ꯍꯣꯠꯅꯔꯒ ꯄꯤꯔꯤꯕ ꯄꯦꯟꯁꯟꯅꯦꯅ ꯈꯔ ꯈꯛ ꯄꯤꯕꯁꯦ, ꯃꯁꯤ ꯆꯨꯝꯗꯦ꯫ ꯄꯦꯟꯁꯟꯒꯤ ꯐꯤꯕꯝ ꯆꯥꯎꯈꯠꯍꯟꯕ ꯆꯨꯝꯃꯤ꯫ ꯑꯗꯨꯒ IJUꯅ ꯗꯤꯃꯥꯟ ꯇꯧꯔꯤꯕ ꯏꯟꯗꯤꯌꯥ ꯄꯨꯝꯅꯃꯛꯀꯤ ꯑꯣꯏꯅ ꯌꯨꯅꯤꯐꯣꯔꯝ ꯑꯣꯏꯕ ꯄꯦꯟꯁꯟ ꯁ꯭ꯀꯤꯝ ꯑꯃ ꯆꯠꯅꯍꯜꯂꯨ ꯍꯥꯏꯕꯁꯤꯁꯨ ꯃꯁꯤ ꯌꯥꯝꯅ ꯃꯔꯨꯑꯣꯏꯕ ꯋꯥꯐꯝꯅꯤ, ꯈꯟꯅꯅꯤꯡꯉꯥꯏ ꯑꯣꯏꯕ ꯋꯥꯐꯝꯅꯤ꯫ ꯑꯗ ꯍꯧꯖꯤꯛꯁꯤ ꯃꯤꯌꯥꯝꯒꯤ ꯈꯟꯕ ꯂꯩꯉꯥꯛ ꯑꯃ ꯁꯦꯟꯇꯔꯗ ꯂꯩꯔꯤꯕꯅꯤ, NDA, BJP ꯑꯃꯗꯤ ꯃꯥꯒꯤ ꯆꯨꯡꯁꯤꯟꯅꯕ ꯄꯥꯔꯇꯤ, ꯃꯁꯤꯅ ꯇꯥꯕꯤꯒꯅꯦꯅ ꯈꯜꯂꯤ꯫ ꯃꯗꯨꯅ ꯇꯥꯕꯤꯔꯕꯗꯤ ꯌꯥꯝꯅ ꯐꯩ, ꯑꯗꯨꯒ ꯊꯕꯛ ꯂꯧꯈꯠꯂꯛꯄꯗ ꯌꯥꯝ ꯄꯥꯝꯃꯤ꯫ ꯑꯗꯨꯒ ꯁꯤꯗꯩꯁꯤꯗ ꯑꯃ, ꯉꯔꯥꯡ IJUꯒꯤ ꯑꯩꯈꯣꯏ ꯅꯍꯥꯟ ꯑꯔꯨꯅꯥꯆꯜ ꯄ꯭ꯔꯗꯦꯁꯀꯤ ꯀꯣꯅꯨꯡ ꯏꯇꯥꯅꯒꯔꯗ ꯄꯥꯡꯊꯣꯛꯈꯤꯕꯁꯤꯗ ꯌꯥꯎꯕ ꯋꯥꯐꯝ ꯑꯃ, ꯑꯩꯈꯣꯏꯒꯤ ꯄꯥꯎꯃꯤꯁꯤꯡꯁꯦ ꯀꯣꯚꯤꯗꯀꯤ ꯃꯇꯝꯁꯤꯗ ꯍꯥꯏꯔꯤꯁꯤꯅꯤ, ꯑꯩꯈꯣꯏꯁꯤ ꯑꯗꯨꯝ ꯅꯕꯀꯨꯃꯥꯔꯁꯨ ꯑꯗꯨꯝ ꯈꯪꯉꯤꯕꯅꯤ, ꯄꯥꯎꯃꯤꯅꯤ꯫ ꯀꯣꯚꯤꯗꯀꯤ ꯀꯣꯚꯤꯗ ꯀꯤꯌꯥꯔ ꯁꯦꯟꯇꯔꯗ ꯐꯥꯎꯕ ꯆꯪꯕ ꯇꯉꯥꯏ ꯐꯗꯅ ꯄꯥꯎ ꯂꯧ ꯌꯥꯗꯗꯅ, ꯑꯗꯒꯤ ꯀꯟꯇꯦꯟꯃꯦꯟ ꯖꯣꯟꯗ ꯆꯪꯕ ꯐꯥꯎ ꯌꯥꯎꯔꯤꯅꯤ, ꯑꯗꯩ ꯍꯣꯁꯄꯤꯇꯥꯜꯗ ꯆꯪꯕ ꯌꯥꯎꯔꯛꯏ ꯄꯥꯎꯃꯤꯁꯤꯡꯁꯦ꯫ ꯑꯗꯨꯅ ꯀꯣꯚꯤꯗꯅ ꯄꯣꯖꯤꯇꯤꯚ ꯑꯣꯏꯔꯛꯇꯅ ꯄꯥꯎꯃꯤ ꯃꯌꯥꯝ ꯑꯃ ꯍꯧꯖꯤꯛ ꯂꯩꯈꯤꯗ꯭ꯔꯦ, ꯃꯌꯥꯝ ꯑꯃ ꯄꯣꯖꯤꯇꯤꯚ ꯑꯣꯏꯔꯨꯔꯦ, ꯑꯩ ꯏꯁꯥꯃꯛ ꯐꯥꯎ ꯄꯣꯖꯤꯇꯤꯚ ꯑꯣꯏꯔꯨꯔꯦ꯫ ꯑꯗꯨꯕꯨ ꯀꯣꯚꯤꯗꯀꯤ ꯑꯀꯤꯕ ꯂꯩ ꯍꯥꯏꯗꯅ ꯑꯩꯈꯣꯏ ꯄꯥꯎꯆꯦ ꯄꯨꯊꯣꯛꯇꯕ ꯌꯥꯗꯦ, ꯏꯂꯦꯛꯇ꯭ꯔꯣꯅꯤꯛ ꯃꯦꯗꯤꯌꯥꯅ ꯄꯥꯎ ꯕ꯭ꯔꯣꯗꯀꯥꯁ ꯇꯧꯗꯕ ꯌꯥꯗꯦ꯫ ꯑꯗꯨꯅ ꯑꯩꯈꯣꯏꯁꯦ ꯀꯣꯚꯤꯗ ꯋꯥꯔꯤꯌꯔ ꯑꯣꯏꯅ ꯂꯥꯎꯊꯣꯛꯄꯤꯌꯨ ꯍꯥꯏꯕ ꯋꯥꯐꯝ ꯑꯃ IJUꯒꯤ ꯊꯝꯕ ꯑꯃ ꯌꯥꯎꯔꯤ꯫ ꯃꯁꯤ ꯌꯥꯝꯅ ꯑꯩ ꯆꯨꯝꯕ ꯋꯥꯐꯝꯅꯦꯅ ꯈꯜꯂꯤ꯫ ꯑꯩꯈꯣꯏ ꯁ꯭ꯇꯦꯠ ꯒꯚꯔꯟꯃꯦꯟꯠꯀꯤꯁꯨ ꯃꯁꯤ ꯂꯥꯎꯊꯣꯛꯀꯅꯤ, ꯂꯥꯎꯊꯣꯛꯀꯅꯤ ꯍꯥꯏꯅ ꯇꯧꯔꯒ ꯏꯟꯗꯤꯌꯥ ꯒꯚꯔꯟꯃꯦꯟꯠꯀꯤ ꯑꯣꯏꯕ ꯃꯣꯏꯒꯤ ꯒꯥꯏꯗꯂꯥꯏꯟꯁꯤꯗ ꯌꯥꯎꯔꯝꯗ꯭ꯔꯦ ꯀꯥꯏꯅ ꯂꯥꯎꯊꯣꯛꯇꯕ ꯈꯣꯠꯇꯕ ꯑꯗꯨꯝꯕ ꯇꯧꯕ ꯌꯥꯎꯈꯤ꯫ ꯚꯦꯛꯁꯤꯅꯦꯁꯟꯒꯤ ꯃꯇꯝꯗ ꯑꯩꯈꯣꯏꯁꯦ ꯐ꯭ꯔꯟꯠꯂꯥꯏꯟ ꯋꯥꯔꯤꯌꯔꯅꯦ, ꯀꯣꯚꯤꯗ ꯋꯥꯔꯤꯌꯔꯅꯦꯅ ꯂꯥꯎꯊꯣꯛꯑꯕꯣꯏꯗꯤ ꯌꯥꯝꯅ ꯍꯥꯟꯅ ꯀꯥꯞꯄꯝꯒꯗꯕꯗꯣ ꯌꯥꯝꯅ ꯇꯞꯅ ꯀꯥꯞꯄꯁꯨ ꯑꯗꯨꯝ ꯂꯩꯈꯤ꯫ ꯑꯗꯨꯅ ꯀꯣꯚꯤꯗꯀꯤ ꯂꯩꯔꯤꯕ ꯁꯤꯆꯨꯋꯦꯁꯟ, ꯄꯥꯎꯃꯤꯁꯤꯡꯅ ꯂꯧꯔꯤꯕ ꯊꯧꯗꯥꯡꯁꯤ ꯌꯦꯡꯉꯨꯔꯀꯥꯟꯗꯗꯤ ꯍꯧꯖꯤꯛꯀꯤ ꯑꯩꯈꯣꯏ ꯐ꯭ꯔꯟꯠꯂꯥꯏꯟ ꯋꯥꯔꯤꯌꯔꯅꯦꯅ ꯂꯥꯎꯊꯣꯛꯄꯤꯌꯨ ꯍꯥꯏꯕ ꯋꯥꯐꯝꯁꯦ, ꯁꯤꯃꯁꯨ ꯑꯁꯤ ꯈꯟꯅꯅꯤꯡꯉꯥꯏ ꯑꯣꯏꯌꯦꯅ ꯑꯩ ꯊꯝꯖꯒꯦ꯫ ꯍꯧꯖꯤꯛ ꯂꯩꯔꯤꯕ ꯀꯣꯚꯤꯗꯀꯤ ꯐꯤꯕꯝ ꯑꯁꯤꯗꯗꯤ ꯃꯤꯌꯥꯝꯒꯤꯗꯃꯛ ꯁꯦꯕꯥ ꯇꯧꯖꯔꯤꯕ ꯄꯥꯎꯃꯤꯁꯤꯡꯁꯤ ꯌꯥꯔꯤꯕ ꯃꯈꯩ ꯑꯩꯈꯣꯏꯅ ꯐ꯭ꯔꯟꯠꯂꯥꯏꯟ ꯋꯥꯔꯤꯌꯔ ꯑꯣꯏꯅ ꯂꯥꯎꯊꯣꯛꯄꯁꯤ ꯇꯉꯥꯏ ꯐꯗꯦ꯫ ꯃꯁꯤ IJUꯒꯤ ꯑꯆꯧꯕ ꯗꯤꯃꯥꯟꯁꯤ ꯃꯔꯝ ꯆꯥꯏ ꯈꯜꯂꯤ ꯍꯥꯏꯕꯒꯤ ꯋꯥꯐꯝꯗꯨꯅꯤ ꯊꯝꯕꯤꯔꯤꯕꯁꯤ꯫ ꯇꯥꯎ, ꯑꯩꯈꯣꯏ ꯃꯈꯥ ꯇꯥꯔꯛꯄꯁꯤ ꯁꯅꯥ ꯂꯩꯄꯥꯛ ꯄꯥꯎꯆꯦꯗ ꯄꯥꯎ ꯕꯦꯅꯔ ꯍꯦꯗꯂꯥꯏꯟ ꯑꯣꯏꯅ ꯌꯥꯎꯔꯤꯕ ꯄꯥꯎ ꯑꯃ ꯂꯧꯈꯠꯆꯒꯦ꯫ ꯐꯣꯔꯦꯁ ꯔꯤꯄꯣꯔꯠ 2021, ꯍꯧꯈꯤꯕ ꯆꯍꯤ 2ꯒꯤ ꯃꯅꯨꯡꯗ ꯃꯅꯤꯄꯨꯔꯒꯤ ꯎꯃꯪ ꯁ꯭ꯀ꯭ꯋꯥꯔ ꯀꯤꯂꯣꯃꯤꯇꯔ 249 ꯍꯟꯊꯈ꯭ꯔꯦ ꯍꯥꯏꯕ ꯄꯥꯎꯁꯤ ꯃꯇꯦꯛ ꯑꯃꯇꯪ ꯑꯃꯨꯛ ꯊꯝꯖꯒꯦ꯫ ꯃꯤꯅꯤꯁꯇ꯭ꯔꯤ ꯑꯣꯐ ꯏꯟꯚꯥꯏꯔꯣꯟꯃꯦꯟꯠꯅ ꯆꯍꯤ 2 2 ꯈꯨꯗꯤꯡꯒꯤ ꯂꯧꯈꯠꯄ India State Forest Report 2021ꯒꯤ ꯔꯤꯄꯣꯔꯠꯇ ꯃꯅꯤꯄꯨꯔꯒꯤ ꯑꯄꯨꯟꯕ ꯎꯃꯪ ꯁ꯭ꯀ꯭ꯋꯥꯔ ꯀꯤꯂꯣꯃꯤꯇꯔ 249 ꯍꯟꯊꯔꯦ ꯍꯥꯏꯔꯤ꯫ ꯆꯥꯡ ꯑꯁꯤꯗ ꯑꯋꯥꯡ ꯅꯣꯡꯄꯣꯛꯇ ꯑꯔꯨꯅꯥꯆꯜ ꯄ꯭ꯔꯗꯦꯁꯀꯤ ꯃꯊꯪꯗ ꯃꯅꯤꯄꯨꯔꯒꯤ ꯎꯃꯪꯅ ꯆꯥꯡ ꯈ꯭ꯋꯥꯏꯗꯒꯤ ꯍꯟꯊꯕ ꯁ꯭ꯇꯦꯠ ꯑꯣꯏꯔꯦ꯫ India State of Forest Report 2021ꯒꯤ ꯃꯇꯨꯡ ꯏꯟꯅ 2019ꯗ ꯃꯅꯤꯄꯨꯔꯒꯤ ꯑꯄꯨꯟꯕ ꯎꯃꯪꯒꯤ ꯄꯥꯛ ꯆꯥꯎꯕ ꯁ꯭ꯀ꯭ꯋꯥꯔ ꯀꯤꯂꯣꯃꯤꯇꯔ 16,846.90 ꯑꯣꯏꯈꯤ꯫ ꯑꯗꯨꯝ ꯑꯣꯏꯅꯃꯛ, 2021ꯒꯤ ꯔꯤꯄꯣꯔꯠ ꯑꯁꯤꯗꯅ ꯃꯅꯤꯄꯨꯔꯒꯤ ꯑꯄꯨꯟꯕ ꯎꯃꯪꯒꯤ ꯄꯥꯛ ꯆꯥꯎꯕ ꯑꯁꯤ ꯁ꯭ꯀ꯭ꯋꯥꯔ ꯀꯤꯂꯣꯃꯤꯇꯔ 249 ꯍꯟꯊꯗꯨꯅ ꯁ꯭ꯀ꯭ꯋꯥꯔ ꯀꯤꯂꯣꯃꯤꯇꯔ 16,598.27 ꯂꯩꯔꯦ ꯍꯥꯏꯕꯒꯤ ꯄꯥꯎꯁꯤ ꯁꯨꯃꯥꯏꯅ ꯗꯤꯇꯦꯜ ꯑꯣꯏꯕ ꯄꯥꯎꯗꯤ ꯌꯥꯎꯔꯤ꯫ ꯑꯗꯨ ꯇꯥꯎꯒꯦꯟ, ꯁꯤꯒꯤ ꯔꯤꯄꯣꯔꯠꯁꯤꯅ ꯇꯥꯛꯏꯕꯁꯤ ꯈꯔ ꯑꯩꯈꯣꯏꯒꯤ ꯎꯃꯪꯒꯤ ꯑꯦꯔꯤꯌꯥꯁꯤ ꯌꯥꯝꯅ ꯆꯥꯎꯅ ꯍꯟꯊꯔꯦ ꯍꯥꯏꯕꯒꯤ ꯄꯥꯎꯁꯤꯃꯗꯤ ꯔꯤꯄꯣꯔꯠ ꯑꯁꯤꯅ ꯄꯤꯔꯤ꯫ ꯑꯗꯨꯕꯨ ꯑꯩꯈꯣꯏ ꯑꯏꯪ ꯑꯁꯥ ꯍꯣꯡꯉꯛꯏꯕ ꯀꯌꯥꯁꯤꯁꯨ ꯎꯃꯪ ꯋꯥꯃꯪ ꯀꯣꯛꯊꯣꯛꯄꯁꯤꯅ ꯑꯆꯧꯕ ꯃꯔꯝ ꯑꯃꯅꯤ ꯍꯥꯏꯕꯁꯤ ꯃꯤꯌꯥꯝꯅ ꯍꯦꯟꯅ ꯈꯪꯅꯔꯕ ꯋꯥꯐꯝꯅꯤꯅ, ꯁꯨꯃꯥꯏꯅ ꯎꯃꯪ ꯀꯣꯛꯊꯣꯔꯛꯄꯒꯤ ꯆꯥꯡꯁꯤ ꯑꯔꯨꯅꯥꯆꯜ ꯄ꯭ꯔꯗꯦꯁꯀꯤ ꯃꯇꯨꯡꯗ ꯃꯅꯤꯄꯨꯔꯅ ꯑꯅꯤꯁꯨꯕ ꯇꯥꯔꯦ ꯍꯥꯏꯕ ꯋꯥꯐꯝꯁꯦ, ꯃꯁꯤꯅ ꯌꯥꯝꯅ ꯆꯥꯎꯅ ꯑꯦꯂꯥꯔꯃꯤꯡ ꯑꯣꯏꯕ ꯄꯣꯠ ꯑꯃꯈꯛꯇꯤ ꯔꯤꯄꯣꯔꯠ ꯑꯁꯤꯅ ꯃꯅꯤꯄꯨꯔꯒꯤ ꯄ꯭ꯔꯖꯥꯁꯤꯡꯗ ꯄꯤꯕꯗꯧꯅ ꯇꯧꯔꯤ꯫ ꯇꯥꯈꯣꯟ ꯀꯔꯤ ꯍꯥꯏꯅ ꯊꯝꯕꯤꯅꯤꯡꯉꯤ? ꯅꯕꯀꯨꯃꯥꯔ, ꯌꯥꯝꯅ ꯆꯨꯝꯃꯤ꯫ ꯑꯩꯈꯣꯏꯒꯤ ꯎꯃꯪ ꯋꯥꯃꯪ ꯐꯖꯅ ꯂꯩꯕ ꯍꯥꯏꯕꯁꯦ, ꯃꯁꯤꯅ ꯑꯩꯈꯣꯏꯒꯤ ꯃꯍꯧꯁꯥꯒꯤ ꯈꯜ ꯀꯥꯏꯍꯟꯗꯕꯗ ꯃꯇꯦꯡ ꯄꯥꯡꯉꯤ꯫ ꯅꯣꯡꯖꯨ ꯅꯨꯡꯁꯥ, ꯑꯏꯪ ꯑꯁꯥꯒꯤ ꯐꯤꯕꯝꯗꯁꯨ ꯃꯁꯤ ꯌꯥꯝꯅ ꯆꯥꯎꯅ ꯃꯁꯤꯒꯤ ꯏꯐꯦꯛꯁꯤ ꯂꯩꯌꯦꯕ꯫ ꯑꯩꯈꯣꯏ ꯃꯅꯤꯄꯨꯔꯁꯦ ꯁꯅꯥ ꯂꯩꯕꯥꯛꯅꯤ, ꯑꯗꯒꯤ ꯀꯩꯅꯣꯅꯤ, ꯂꯩꯕꯗ ꯌꯥꯝꯅ ꯅꯨꯡꯉꯥꯏꯕ, ꯃꯥꯒꯤ ꯋꯦꯗꯔꯁꯤ, ꯀ꯭ꯂꯥꯏꯃꯦꯇꯤꯛ ꯀꯟꯗꯤꯁꯟꯁꯨ ꯐꯕ, ꯋꯦꯗꯔꯗꯨꯁꯨ ꯌꯥꯝ ꯐꯕ ꯑꯗꯨꯒꯨꯝꯕ ꯃꯐꯝꯅꯦꯅ ꯍꯥꯏꯅꯔꯝꯕꯅꯦꯕ꯫ ꯑꯗꯨꯕꯨ ꯃꯁꯦ ꯀꯩ ꯍꯥꯏꯇꯥꯔꯦ, ꯑꯩꯈꯣꯏ ꯃꯤꯑꯣꯏꯕꯅ ꯃꯔꯝ ꯑꯣꯏꯗꯅ ꯎꯃꯪ ꯀꯣꯛꯊꯣꯛꯄꯒꯤ ꯊꯕꯛꯁꯤꯗꯤ ꯂꯦꯞꯇꯅ ꯆꯠꯊꯔꯛꯄꯗꯒꯤ ꯑꯩꯈꯣꯏꯒꯤ ꯃꯅꯤꯄꯨꯔꯒꯤ ꯏꯁꯤꯡ ꯅꯨꯡꯁꯤꯠ, ꯅꯣꯡꯖꯨ ꯅꯨꯡꯁꯥꯒꯤ ꯆꯥꯡꯁꯤꯁꯨ ꯑꯉꯛꯄ ꯐꯪꯅ ꯍꯣꯡꯉꯛꯑꯦ꯫ ꯍꯧꯖꯤꯛꯁꯦ ꯑꯩꯈꯣꯏ ꯗꯤꯖꯔꯠ ꯀ꯭ꯂꯥꯏꯃꯦꯠꯀꯤ ꯇꯥꯏꯞꯇ ꯂꯥꯛꯑꯕꯅꯦꯕ꯫ ꯑꯌꯨꯛ ꯅꯨꯡꯊꯤꯟꯗꯅ ꯄꯪꯁꯥꯗ ꯁꯥꯕ, ꯅꯨꯡꯗꯥꯡꯗꯅ ꯄꯪꯏꯪꯗ ꯏꯪꯕ, ꯃꯥꯒꯤ ꯑꯗꯒꯤ ꯏꯪꯊꯝꯊꯥꯒꯤ ꯃꯇꯝ ꯂꯩꯔꯤꯕꯁꯤ ꯈꯪꯇꯦꯟ ꯇꯦꯟꯁꯤꯟꯈꯤꯕ, ꯑꯗꯒꯤ ꯅꯣꯡ ꯆꯨꯕ ꯃꯇꯝꯗ ꯐꯖꯅ ꯆꯨꯒꯗꯕꯗꯨ ꯆꯨꯗꯕꯗꯅ ꯃꯐꯝ ꯃꯔꯥꯡ ꯈꯪꯗꯅ ꯈꯪꯇꯥ ꯍꯦꯛ ꯇꯥꯕꯒꯨꯝꯕ, ꯑꯗꯩ ꯑꯗꯨꯝꯕ ꯐꯤꯕꯝ ꯌꯥꯝ ꯂꯥꯛꯑꯦ꯫ ꯑꯩꯈꯣꯏꯒꯤ ꯃꯁꯤ ꯀꯩꯒꯤꯅꯣꯗ ꯎꯃꯪ ꯋꯥꯃꯪ ꯀꯣꯛꯊꯣꯛꯄꯁꯦ, ꯐꯣꯔꯦꯁ ꯀꯚꯔ ꯌꯥꯝꯅ ꯁꯨꯝ ꯍꯟꯊꯈꯤꯕꯁꯤꯅ ꯃꯁꯤ ꯃꯔꯝ ꯑꯣꯏꯔꯒ ꯑꯣꯏꯍꯜꯂꯛꯄꯅꯦ ꯍꯥꯏꯕꯁꯦ ꯑꯦꯛꯁꯄꯔꯠꯁꯤꯡ ꯑꯗꯒꯤ ꯑꯈꯪ ꯑꯍꯩꯁꯤꯡꯅ ꯑꯗꯨꯝ ꯐꯣꯡꯗꯣꯛꯑꯕ ꯋꯥꯐꯝꯅꯤ꯫ ꯑꯗꯨꯗꯒꯤ ꯌꯥꯝꯅ ꯂꯨꯕ ꯋꯥꯐꯝ ꯑꯃꯅ, ꯑꯩꯈꯣꯏ ꯃꯅꯤꯄꯨꯔꯗ ꯏꯔꯤꯒꯦꯁꯟ ꯁꯤꯁꯇꯦꯝ ꯑꯃꯁꯤ ꯍꯧꯖꯤꯛꯄꯨꯗꯤ ꯌꯥꯝ ꯀꯟꯅ ꯁꯦꯝꯒꯠꯇꯅ ꯍꯣꯠꯅꯩ ꯍꯥꯏꯕꯕꯨ ꯌꯥꯝꯅ ꯐꯠꯇꯦ꯫ ꯑꯗꯨꯅ ꯑꯩꯈꯣꯏꯒꯤ ꯃꯅꯤꯄꯨꯔꯒꯤ ꯂꯧꯎ ꯁꯤꯡꯎꯒꯤ ꯊꯕꯛꯁꯦ ꯑꯩꯈꯣꯏꯒꯤ ꯔꯦꯟ ꯐꯦꯗ ꯑꯦꯒ꯭ꯔꯤꯀꯜꯆꯔ ꯀꯥꯏꯅ ꯅꯣꯡ ꯇꯥꯔꯀꯥꯟꯗ ꯇꯧꯕ ꯍꯥꯏꯅ ꯈꯟꯅꯔꯤꯕꯅꯤ꯫ ꯑꯗꯒꯤ ꯑꯃꯨꯛ ꯍꯧꯖꯤꯛꯇꯤ ꯐꯣꯔꯦꯁ ꯀꯣꯚꯔꯁꯦ ꯀꯣꯛꯊꯣꯛꯑꯕꯅꯤꯅ ꯅꯣꯡ ꯇꯥꯔꯛꯄ ꯃꯇꯝꯗ ꯎꯃꯪ ꯋꯥꯃꯪꯗ ꯎꯅꯥ ꯋꯥꯅꯥꯗ ꯍꯥꯟꯅ ꯑꯩꯈꯣꯏꯒꯤ ꯅꯣꯡꯊꯛꯇꯒꯤ ꯇꯥꯔꯛꯄ ꯅꯣꯡꯁꯤ ꯌꯩꯔꯒ ꯃꯗꯨꯗꯒꯤ ꯇꯞꯅ ꯇꯞꯅ ꯇꯥꯔꯒ ꯂꯩꯅꯨꯡꯗ ꯆꯨꯞꯁꯤꯟꯖꯒꯗꯕ ꯃꯇꯝꯗ ꯅꯣꯡ ꯇꯥꯔꯛꯄ ꯃꯇꯝꯗꯤ ꯎꯅꯥ ꯎ ꯋꯥꯁꯨ ꯍꯧꯗ꯭ꯔꯕꯅꯤꯅ ꯂꯩꯕꯥꯛꯀ ꯂꯣꯏꯅꯃꯛ ꯆꯦꯟꯊꯔꯛꯑꯒ ꯅꯣꯡ ꯍꯦꯛ ꯆꯨꯕꯒ ꯏꯁꯤꯡ ꯆꯥꯎꯕꯒꯤ ꯐꯤꯕꯝ ꯂꯩꯔꯦꯕ꯫ ꯍꯥꯏꯗꯤ ꯏꯁꯤꯡꯁꯤ ꯔꯤꯇꯦꯟ, ꯍꯥꯏꯗꯤ ꯐꯥꯖꯤꯜꯂꯒ ꯊꯝꯕꯒꯤ ꯊꯕꯛ ꯌꯥꯎꯗ꯭ꯔꯦ꯫ ꯒ꯭ꯔꯣꯡ ꯒ꯭ꯔꯣꯡ ꯂꯣꯏ ꯆꯦꯟꯊꯈ꯭ꯔꯅꯤ, ꯂꯩꯀꯣꯜ ꯂꯩꯈꯣꯝ ꯂꯩꯅꯥꯡ ꯃꯌꯥꯝ ꯆꯤꯡꯒꯤ ꯂꯩꯕꯥꯛꯁꯤꯡꯗꯨꯒ ꯑꯃꯨꯛ ꯆꯦꯟꯊꯈ꯭ꯔꯅꯤ꯫ ꯑꯗꯨꯅ ꯃꯥꯒꯤ ꯆꯦꯟꯊꯔꯛꯏꯕ ꯂꯩꯈꯣꯝ ꯂꯩꯅꯥꯡ ꯃꯌꯥꯝꯗꯣ ꯀꯔꯤꯒꯨꯝꯕ ꯎꯃꯪ ꯋꯥꯃꯪ ꯂꯩꯔꯝꯕ ꯑꯣꯏꯗꯤ ꯑꯗꯨꯒꯨꯝꯕ ꯏꯌꯥꯎ ꯌꯥꯎꯗꯅ ꯆꯦꯟꯊꯔꯛꯀꯗꯕꯗꯣ ꯆꯦꯟꯊꯔꯛꯑꯦ꯫ ꯑꯗꯨꯅ ꯇꯨꯔꯦꯟ ꯈꯣꯡꯅꯨꯡꯁꯨ ꯐꯨꯜꯂꯦ, ꯂꯣꯛꯇꯥꯛꯁꯨ ꯐꯨꯟꯗꯣꯔꯦ꯫ ꯃꯗꯨꯗꯒꯤ ꯍꯦꯟꯗꯣꯛꯇꯅ ꯏꯁꯤꯡꯁꯦ ꯑꯗꯨꯃꯥꯏꯅ ꯂꯩꯅꯨꯡꯗ ꯐꯥꯖꯤꯜꯂꯒ ꯂꯩꯍꯧꯔꯕꯗꯤ ꯏꯐꯨꯠꯁꯤꯡꯅ ꯇꯞꯅ ꯇꯞꯅ ꯊꯣꯔꯒ ꯏꯪꯊꯝꯊꯥꯗꯁꯨ, ꯍꯥꯏꯕꯗꯤ ꯅꯣꯡ ꯆꯨꯗꯕ ꯃꯇꯝꯗꯁꯨ ꯇꯨꯔꯦꯜꯁꯤꯡ ꯀꯔꯤ ꯏꯁꯤꯡ ꯂꯩꯒꯗꯕꯗꯣ ꯑꯃꯐꯥꯎ ꯂꯩꯕ ꯉꯝꯗ꯭ꯔꯦꯕ꯫ ꯑꯗꯨꯒ ꯅꯣꯡꯖꯨ ꯅꯨꯡꯁꯥꯒꯤ ꯆꯥꯡꯗꯁꯨ ꯑꯀꯥꯏꯕ ꯄꯤꯔꯦ, ꯑꯗꯒꯤ ꯅꯣꯡꯒꯤ ꯏꯁꯤꯡ ꯐꯖꯅ ꯑꯩꯈꯣꯏꯒꯤ ꯄ꯭ꯔꯤꯖꯥꯕ ꯇꯧꯔꯒ ꯊꯝꯒꯗꯕꯗꯨꯁꯨ, ꯅꯦꯆꯔꯦꯜ ꯑꯣꯏꯅ ꯊꯝꯒꯗꯕꯗꯨꯁꯨ ꯊꯝꯕ ꯉꯝꯗ꯭ꯔꯦ꯫ ꯑꯗꯨꯅ ꯃꯁꯤ ꯌꯥꯝꯅ ꯐꯠꯇꯕ ꯐꯤꯕꯝꯅꯦꯕ꯫ ꯑꯗꯨꯕꯨ ꯃꯁꯤ ꯀꯅꯥꯅ ꯑꯣꯏꯍꯜꯂꯛꯄꯅꯣ ꯍꯥꯏꯕꯗꯤ ꯑꯩꯈꯣꯏ ꯃꯤꯑꯣꯏꯕꯅꯅꯦ꯫ ꯑꯩꯈꯣꯏ ꯃꯅꯤꯄꯨꯔꯗ ꯎꯃꯪ ꯀꯟꯅꯅꯕ ꯌꯥꯝꯅ ꯀꯟꯅ ꯃꯌꯥꯝ ꯌꯥꯝꯅ ꯂꯥꯎꯏ, ꯍꯣꯠꯅꯩ, ꯑꯗꯨꯕꯨ ꯎꯃꯪ ꯀꯣꯛꯊꯣꯛꯄꯒꯤ ꯆꯥꯡꯗꯤ ꯑꯉꯛꯄ ꯐꯪꯉꯤ꯫ ꯑꯗꯒꯤ ꯁꯤꯗꯩꯁꯤꯗ ꯉꯁꯥꯏ ꯀꯩꯅꯣꯅ ꯅꯕꯀꯨꯃꯥꯔ ꯍꯦꯗꯂꯥꯏꯟ ꯄꯥꯕꯗꯁꯨ ꯌꯥꯎꯕꯅꯤ꯫ 177ꯂ 75ꯂ ꯑꯦꯀꯔꯗ ꯀꯥꯅꯤ ꯊꯥꯔꯝꯕ ꯌꯥꯟꯊꯠꯍꯜꯂꯦ ꯀꯥꯏꯁꯦ꯫ ꯀꯥꯅꯤ ꯊꯥꯅꯕ ꯍꯣꯠꯅꯕ ꯑꯗꯒꯤ ꯖꯨꯝ ꯀꯜꯇꯤꯚꯦꯁꯟ ꯇꯧꯕꯁꯤꯗ ꯀꯔꯤ ꯍꯥꯏꯇꯥꯔꯦ, ꯎꯃꯪꯁꯤ ꯄꯥꯛꯇꯛ ꯄꯥꯛꯇꯛꯅ ꯀꯣꯛꯊꯣꯛꯑꯒ ꯃꯗꯩꯗꯨꯗ ꯄꯔꯃꯅꯦꯟꯂꯤ ꯃꯗꯨꯗ ꯇꯧꯕꯁꯨ ꯅꯠꯇꯦꯕ꯫ ꯆꯍꯤ ꯑꯃꯅꯤ ꯇꯧꯔꯝꯃꯅꯤ, ꯑꯗꯨꯒ ꯃꯥꯒꯤ ꯇꯣꯞ ꯁꯣꯏꯜ ꯂꯩꯔꯛꯇ꯭ꯔꯦ, ꯐꯔꯇꯤꯂꯤꯇꯤ ꯂꯩꯇ꯭ꯔꯦ ꯍꯥꯏ ꯀꯥꯟꯗ ꯑꯃꯨꯛ ꯍꯣꯡꯗꯣꯛꯑꯒ ꯃꯐꯝ ꯑꯃꯗ ꯑꯃꯨꯛ ꯎꯃꯪ ꯀꯣꯛꯊꯣꯛꯀꯅꯤ꯫ ꯁꯤꯒꯨꯝꯕꯁꯤ ꯇꯧꯔꯀꯥꯟꯁꯤꯗ ꯃꯅꯤꯄꯨꯔꯒꯤ ꯎꯃꯪꯁꯦ ꯁꯨꯝ ꯃꯥꯡꯁꯤꯜꯂꯛꯄꯅꯤ꯫ ꯌꯥꯝꯅ ꯃꯥꯡꯈ꯭ꯔꯕꯅꯤ꯫ ꯍꯧꯖꯤꯛ 249ꯃꯨꯛ ꯁ꯭ꯀ꯭ꯋꯥꯔ ꯀꯤꯂꯣꯃꯤꯇꯔ ꯃꯥꯡꯉꯦ ꯍꯥꯏꯕꯁꯦ ꯃꯁꯤꯒꯤ ꯃꯃꯥꯡꯗ ꯍꯟꯅ ꯍꯟꯅ ꯃꯥꯡꯈꯤꯕ ꯂꯩꯔꯕꯅꯤ꯫ ꯍꯣꯏ, ꯆꯍꯤ ꯈꯔꯒꯤ ꯃꯃꯥꯡꯗ ꯎꯃꯪ ꯃꯥꯡꯈꯤꯕ ꯁꯔꯨꯛꯇꯒꯤ ꯈꯔ ꯃꯈꯩꯗꯤ, ꯁ꯭ꯀ꯭ꯋꯥꯔ ꯀꯤꯂꯣꯃꯤꯇꯔ ꯈꯔ ꯃꯈꯩ ꯑꯃꯨꯛ ꯍꯟꯖꯤꯜꯂꯦ ꯀꯥꯏꯅ ꯍꯥꯏꯅꯕꯁꯨ ꯂꯩꯔꯨꯔꯕꯅꯦ꯫ ꯑꯗꯣ ꯍꯧꯖꯤꯛ ꯔꯤꯄꯣꯔꯠꯁꯤꯅ ꯑꯆꯨꯝꯕ ꯑꯣꯏꯔꯕ ꯑꯣꯏꯗꯤ 249 ꯁ꯭ꯀ꯭ꯋꯥꯔ ꯀꯤꯂꯣꯃꯤꯇꯔ ꯃꯥꯡꯕ ꯍꯥꯏꯁꯤ ꯑꯆꯧꯕ ꯃꯥꯡꯉꯕꯅꯦꯕ꯫ ꯑꯗꯨꯅ ꯑꯩꯈꯣꯏꯅ ꯎꯃꯪ ꯀꯟꯁꯤ ꯍꯥꯏꯗꯅ ꯂꯥꯎꯔꯤꯕ, ꯈꯣꯡꯉꯤꯕ, ꯊꯕꯛ ꯇꯧꯔꯤꯕ, ꯕꯟ ꯃꯍꯣꯠꯁꯕꯀꯤ ꯃꯇꯝꯗ ꯎ ꯋꯥ ꯆꯥꯔ ꯃꯌꯥꯝ ꯊꯥꯔꯤꯕ, ꯕꯟ ꯃꯍꯣꯠꯁꯕ ꯑꯣꯏꯕ ꯑꯣꯏꯗꯕ ꯊꯥꯔꯤꯕ ꯃꯌꯥꯝꯁꯦ ꯅꯤꯡꯊꯤꯅ ꯍꯧꯍꯟꯕ ꯑꯃ ꯗꯔꯀꯥꯔ ꯑꯣꯏꯕꯒ ꯂꯣꯏꯅꯅ ꯍꯥꯟꯅ ꯍꯧꯗꯨꯅ ꯂꯩꯔꯤꯕ ꯎ ꯋꯥꯁꯤꯡꯁꯦ ꯑꯟꯅꯦꯁꯦꯁꯔꯤ, ꯗꯔꯀꯥꯔ ꯂꯩꯇꯕꯗ ꯁꯤꯡꯒꯤꯗꯃꯛ, ꯑꯗꯨꯒꯤꯗꯃꯛ ꯀꯥꯏꯅ ꯄꯪꯌꯥꯟꯗ ꯌꯥꯟꯊꯠꯄꯒꯤ ꯊꯕꯛꯁꯦ ꯇꯣꯛꯄ ꯐꯩꯌꯦꯕ꯫ ꯃꯁꯤ ꯁꯨꯄ꯭ꯔꯤꯝ ꯀꯣꯔꯠꯀꯤ ꯑꯊꯤꯡꯕꯁꯨ ꯂꯩꯔꯤꯕꯅꯤ꯫ ꯑꯗꯒꯤ ꯑꯣꯅꯔꯦꯕꯜ ꯄ꯭ꯔꯥꯏꯝ ꯃꯤꯅꯤꯁꯇꯔ ꯁ꯭ꯔꯤ ꯅꯔꯦꯟꯗ꯭ꯔ ꯃꯣꯗꯤꯒꯤ ꯃꯇꯝꯁꯤꯗꯁꯨ ꯁꯨꯃꯥꯏꯅ ꯎꯃꯪ ꯋꯥꯃꯪ ꯀꯣꯛꯊꯣꯛꯑꯒ ꯃꯗꯨꯒꯤ ꯁꯤꯡꯅ ꯆꯥꯛ ꯊꯣꯡꯕꯒꯤ ꯃꯍꯨꯠꯇ ꯌꯨꯝꯊꯣꯡ ꯈꯨꯗꯤꯡꯗ ꯑꯩꯈꯣꯏꯒꯤ ꯁꯕꯁꯤꯗꯥꯏꯖ ꯑꯣꯏꯕ LPG gas ꯐꯪꯍꯟꯅꯕ ꯊꯕꯛ ꯃꯌꯥꯝꯁꯨ ꯂꯧꯈꯠꯂꯤꯕꯅꯦꯕ꯫ ꯁꯤꯒꯨꯝꯕꯁꯦ ꯂꯧꯈꯠꯅꯕ ꯁꯤ ꯃꯅꯤꯄꯨꯔꯒꯤ ꯆꯤꯡꯒꯤ ꯂꯝꯗ ꯌꯦꯡꯕꯤꯌꯨ꯫ ꯌꯨꯝ ꯑꯌꯥꯝꯕ ꯃꯇꯝ, ꯑꯌꯥꯝꯕ ꯌꯨꯝꯁꯤꯡꯗ ꯁꯤꯡꯁꯤ ꯑꯀꯤꯕ ꯐꯪꯅ ꯄꯩꯔꯒ ꯂꯩꯔꯝꯒꯅꯦꯕ꯫ ꯁꯤꯡ ꯑꯣꯏꯕꯁꯤ ꯑꯌꯥꯝꯕ ꯑꯩꯈꯣꯏ ꯆꯤꯡꯗ ꯊꯦꯡꯅꯕꯁꯤ, ꯍꯣꯏ, ꯎ ꯃꯆꯥ ꯃꯁꯨꯁꯨ ꯑꯗꯨꯝ ꯊꯦꯡꯅꯩ, ꯎꯖꯥꯎ ꯋꯥꯖꯥꯎ ꯇꯧꯔꯒ ꯑꯩꯈꯣꯏꯒꯤ ꯑꯆꯧ ꯑꯆꯧꯕ ꯁꯤꯡꯒꯥꯏꯕꯥꯛ ꯃꯌꯥꯝꯁꯤ ꯇꯧꯔꯒ ꯑꯗꯨꯝ ꯆꯥꯛ ꯊꯣꯡꯕ ꯈꯪꯗꯦ, ꯃꯩ ꯇꯤꯛꯄ ꯈꯪꯗꯦ, ꯑꯗꯨꯝ ꯁꯤꯖꯤꯟꯅꯩ꯫ ꯑꯩꯈꯣꯏ ꯇꯝꯄꯥꯛꯀꯤ ꯂꯝꯗ ꯁꯤꯖꯤꯟꯅꯕꯗꯤ ꯌꯥꯝꯅ ꯍꯟꯊꯔꯦ꯫ ꯑꯗꯨꯕꯨ ꯍꯧꯖꯤꯛꯁꯨ ꯑꯗꯨꯝ ꯇꯝꯄꯥꯛ ꯑꯦꯔꯤꯌꯥꯗ ꯌꯦꯡꯕꯤꯌꯨ, ꯃꯩꯇꯥꯟ ꯌꯣꯟꯕ ꯑꯗꯨꯝ ꯊꯦꯡꯅꯅꯤ꯫ ꯃꯩꯇꯥꯟ ꯍꯥꯏꯁꯦ ꯀꯗꯥꯏꯗꯒꯤꯅꯣ ꯑꯩꯈꯣꯏꯅ ꯁꯨꯡꯕ ꯅꯠꯇꯦꯕ, ꯎ ꯌꯥꯟꯊꯠꯂꯒ ꯎꯗꯨꯗꯒꯤ ꯁꯦꯝꯕ ꯃꯩꯇꯥꯟꯅꯦꯕ꯫ ꯑꯗꯨꯅ ꯎꯃꯪ ꯀꯣꯛꯊꯣꯛꯄꯒꯤ ꯆꯥꯡꯁꯦ ꯌꯥꯝꯅ ꯍꯦꯟꯒꯠꯂꯛꯏ꯫ ꯑꯗꯣ ꯃꯁꯤ ꯑꯣꯊꯣꯔꯤꯇꯤꯗ, ꯂꯩꯉꯥꯛꯇ ꯉꯥꯛꯇ ꯏꯟꯊꯣꯛꯄꯁꯨ ꯌꯥꯗꯦ꯫ ꯑꯩꯈꯣꯏ ꯃꯤꯌꯥꯝꯁꯦ ꯌꯥꯝꯅ ꯚꯥꯞ ꯇꯥꯃꯤꯟꯅꯕ ꯑꯃ ꯆꯪꯉꯦꯕ꯫ ꯎꯃꯪ ꯀꯣꯛꯊꯣꯛꯄ ꯌꯥꯗꯦ, ꯌꯥꯗꯦ, ꯃꯗꯨꯅ ꯑꯩꯈꯣꯏꯗ ꯃꯥꯡꯖꯍꯜꯂꯤ꯫ ꯃꯇꯝ ꯑꯃꯗ ꯍꯥꯏꯅꯔꯤꯕꯅꯤ, ꯄ꯭ꯔꯤꯊꯤꯕꯤꯁꯦ ꯃꯤ, ꯍꯣꯏ, ꯃꯥꯂꯦꯝꯒꯤ ꯑꯇꯩ ꯃꯐꯝ, ꯑꯩꯈꯣꯏꯒꯤ ꯀꯔꯤ ꯍꯥꯏꯇꯥꯔꯦ, ꯄ꯭ꯔꯤꯊꯤꯕꯤꯒꯤ ꯋꯥꯡꯃꯗꯁꯨ ꯃꯤ ꯇꯥꯕ ꯌꯥꯕ ꯃꯐꯝ, ꯒ꯭ꯔꯍ ꯂꯩ, ꯑꯗꯨ ꯂꯩ, ꯄ꯭ꯂꯥꯅꯦꯠ ꯂꯩ ꯀꯥꯏ ꯄꯪꯍꯥꯏ ꯍꯥꯏꯕꯒꯤ ꯋꯥꯅꯤ꯫ ꯍꯧꯖꯤꯛ ꯇꯁꯦꯡꯅ ꯃꯤ ꯇꯥꯔꯒ ꯂꯩ ꯍꯥꯏꯕ ꯌꯥꯅꯔꯤꯁꯦ ꯑꯩꯈꯣꯏ ꯄ꯭ꯔꯤꯊꯤꯕꯤꯁꯤꯅꯦꯕ꯫ ꯑꯗꯣ ꯁꯨꯃꯥꯏꯅ ꯁꯨꯝ ꯎꯃꯪꯁꯤ ꯀꯣꯛꯊꯣꯛꯑꯕ ꯑꯣꯏꯗꯤ ꯑꯗꯨꯝ ꯁꯃꯨꯗ꯭ꯔ, ꯑꯩꯈꯣꯏ ꯍꯤꯃꯥꯂꯌꯥꯒꯤ ꯎꯟꯒꯤ ꯁꯧꯗꯣꯔꯛꯄ ꯈꯪꯗꯦ, ꯑꯇꯩ ꯑꯇꯩ ꯒ꯭ꯂꯦꯁꯤꯌꯔ ꯃꯌꯥꯝ ꯁꯧꯗꯣꯔꯛꯇꯅ ꯑꯩꯈꯣꯏꯒꯤ ꯄ꯭ꯔꯤꯊꯤꯕꯤ ꯑꯁꯦ ꯃꯤ ꯂꯩꯕ, ꯃꯤ ꯅꯠꯇꯦ, ꯖꯤꯕ ꯄꯥꯟꯕ ꯍꯥꯏꯗꯨ ꯂꯩꯕ ꯌꯥꯗꯕ ꯐꯤꯕꯝ ꯑꯣꯏꯔꯛꯀꯅꯤ ꯍꯥꯏꯅ ꯑꯗꯨꯒꯨꯝꯕ ꯌꯥꯝꯅ ꯑꯦꯂꯥꯔꯃꯤꯡ ꯁꯤꯆꯨꯋꯦꯁꯟꯁꯦ ꯍꯧꯖꯤꯛ ꯂꯩꯔꯕꯅꯦꯕ꯫ ꯑꯗꯨ ꯂꯩꯕ ꯃꯔꯛꯁꯤꯗ ꯍꯧꯖꯤꯛ ꯑꯩꯈꯣꯏ ꯇꯧꯔꯤꯕ ꯐꯤꯕꯝꯁꯤꯗꯗꯤ ꯌꯥꯝꯅ ꯆꯨꯝꯗꯦ꯫ ꯑꯗꯨꯅ ꯂꯩꯉꯥꯛꯅꯁꯨ ꯍꯣꯠꯅꯕ ꯇꯥꯏ, ꯑꯩꯈꯣꯏ ꯃꯤꯌꯥꯝꯅꯁꯨ ꯁꯤꯒꯨꯝꯕ ꯋꯥꯐꯝꯁꯤꯡ ꯑꯁꯦ ꯃꯨꯟꯅ ꯈꯪꯉꯒ ꯎꯃꯪ ꯀꯣꯛꯊꯣꯛꯄꯒꯤ ꯊꯕꯛꯁꯦ ꯇꯣꯛꯄ ꯇꯥꯏ꯫ ꯇꯧꯕꯇꯕꯨ ꯋꯥꯐꯝ ꯑꯃꯇꯪꯒ ꯊꯝꯖꯅꯤꯡꯉꯤ꯫ ꯑꯩꯈꯣꯏ ꯆꯤꯡꯒꯤ ꯃꯅꯨꯡ ꯍꯟꯖꯤꯟꯕ ꯃꯐꯝꯗ ꯂꯩꯕꯁꯤꯡꯁꯦ ꯁꯨꯐꯝ ꯅꯣꯝꯐꯝ ꯂꯩꯇꯕ, ꯌꯥꯝꯅ ꯋꯥꯕ꯫ ꯑꯗꯨꯅ ꯃꯣꯏꯁꯦ ꯈꯪꯅ ꯈꯪꯅ ꯃꯣꯏꯁꯨ ꯑꯗꯨꯝ ꯇꯉꯥꯏ ꯐꯗꯅ ꯎ ꯌꯥꯟꯊꯠꯄꯁꯤ ꯐꯠꯇꯦꯀꯣ, ꯎꯖꯥꯎ ꯃꯌꯥꯝꯁꯦ ꯆꯍꯤ 200 ꯁꯨꯔꯕ ꯎꯖꯥꯎ ꯌꯥꯟꯊꯠꯂꯒ ꯃꯗꯨꯒꯤ ꯃꯍꯨꯠꯇ ꯑꯩꯅ ꯉꯁꯤ ꯎ 100, 1000 ꯊꯥꯔꯁꯨ ꯃꯗꯨꯒꯤ ꯃꯍꯨꯠ ꯁꯤꯟꯕ ꯉꯝꯕ ꯅꯠꯇꯦꯕ꯫ ꯑꯗꯨ ꯌꯥꯟꯊꯠꯄ ꯌꯥꯗꯦ ꯍꯥꯏꯕꯁꯤ ꯈꯪꯅ ꯈꯪꯅ, ꯆꯨꯝꯗꯦ ꯍꯥꯏꯕꯁꯤ ꯈꯪ ꯈꯪꯅ ꯍꯤꯡꯅꯅꯕ ꯍꯣꯠꯅꯕꯗ ꯌꯥꯟꯊꯠꯄ ꯌꯥꯎꯔꯤꯑꯕ꯫ ꯁꯤꯒꯨꯝꯕ ꯐꯤꯕꯝꯁꯤꯗꯁꯨ ꯂꯩꯉꯥꯛꯅ ꯃꯁꯤꯗꯗꯤ ꯑꯩꯈꯣꯏ ꯃꯤꯌꯥꯝꯗ ꯉꯥꯛꯇ ꯍꯥꯏꯕ ꯌꯥꯔꯔꯣꯏ꯫ ꯂꯩꯉꯥꯛꯅ ꯃꯣꯏꯒꯤꯗꯃꯛꯇ ꯀꯔꯤ ꯇꯧꯕ ꯌꯥꯕꯒꯦ ꯍꯥꯏꯕꯁꯦ ꯃꯁꯤꯁꯨ ꯑꯃ ꯌꯦꯡꯁꯤꯟꯕ ꯃꯊꯧ ꯇꯥꯏ ꯍꯥꯏꯅ ꯑꯩ ꯊꯝꯖꯒꯦ꯫ ꯇꯥꯃꯣ, ꯁꯤꯒ ꯍꯥꯏꯐꯦꯠ ꯃꯔꯤ ꯂꯩꯅꯅ ꯇꯥꯃꯣꯅꯁꯨ ꯊꯝꯕꯤꯈꯤꯕ ꯋꯥꯐꯝꯁꯤꯡꯒꯤ ꯃꯅꯨꯡꯗ ꯑꯩꯈꯣꯏꯒꯤ ꯄꯥꯛꯇꯛꯅꯅ ꯀꯥꯅꯤ ꯄꯥꯝꯕꯤꯁꯤꯡ ꯌꯥꯟꯊꯠꯈ꯭ꯔꯦ, ꯄꯥꯎ ꯃꯆꯥꯁꯤ ꯑꯩꯈꯣꯏ ꯄꯥꯎꯁꯨ ꯌꯥꯎꯔꯤ꯫ ꯃꯁꯤ ꯑꯅꯤꯁꯤ ꯌꯥꯝꯅ ꯃꯔꯤ ꯂꯩꯅꯔꯛꯄꯗꯧꯅ ꯇꯧꯏ꯫ ꯑꯩꯈꯣꯏꯅ ꯑꯩꯈꯣꯏ ꯍꯤꯡꯗꯕꯁꯨ ꯌꯥꯗꯕ, ꯑꯗꯣ ꯍꯤꯡꯅꯅꯕ ꯍꯣꯠꯅꯀꯥꯟꯗ ꯀꯔꯤꯅ ꯃꯍꯨꯠ ꯁꯤꯟꯒꯗꯒꯦ ꯍꯥꯏꯕꯒꯤ ꯋꯥꯐꯝꯁꯨ ꯑꯃꯨꯛ ꯂꯥꯛꯄ꯫ ꯅꯥꯀꯜ ꯑꯃꯔꯣꯝꯗꯅ ꯑꯃꯨꯛ ꯑꯩꯈꯣꯏꯅ ꯄꯩꯁꯥ ꯌꯥꯝꯅ ꯂꯥꯛꯅꯅꯕ ꯂꯝꯕꯤ ꯊꯤꯔꯛꯄ ꯃꯇꯝꯗ ꯁꯤꯒꯨꯝꯕ ꯑꯩꯈꯣꯏꯅ, ꯀꯔꯤ ꯍꯥꯏꯇꯥꯔꯦ, ꯑꯐꯕ ꯂꯝꯕꯤꯗꯤ ꯅꯠꯇꯕ ꯑꯩꯈꯣꯏꯒꯤ ꯁꯨꯃꯥꯏꯅ ꯀꯥꯅꯤ ꯄꯥꯝꯕꯤ ꯊꯥꯕꯒꯨꯝꯕꯁꯤ ꯑꯩꯈꯣꯏ ꯂꯩꯉꯥꯛꯁꯤꯅꯁꯨ ꯋꯥꯔ ꯑꯣꯟ ꯗ꯭ꯔꯒ ꯑꯅ ꯌꯥꯝ ꯀꯟꯅꯗꯤ ꯄꯥꯏꯈꯠꯂꯤ꯫ ꯑꯗꯨꯕꯨ ꯑꯅꯤꯁꯤ ꯌꯥꯝꯅ ꯃꯔꯤ ꯂꯩꯅꯕ, ꯑꯩꯈꯣꯏꯒꯤ ꯆꯤꯡ ꯃꯅꯨꯡꯗ, ꯑꯩꯈꯣꯏꯒꯤ ꯆꯤꯡꯅꯨꯡꯗ ꯑꯩꯈꯣꯏꯒꯤ ꯀꯥꯅꯤ ꯄꯥꯝꯕꯤꯁꯤꯡ ꯇꯥꯕꯒꯤ ꯄꯣꯠꯁꯤ ꯈꯔ ꯃꯈꯩ ꯌꯥꯝꯅ ꯄꯥꯛꯇꯛꯅꯅ ꯇꯧꯕ ꯖꯒꯥꯁꯨ ꯑꯗꯨꯝ ꯂꯩꯔꯤ꯫ ꯁꯤꯒꯨꯝꯕ ꯑꯅꯤꯁꯤ ꯃꯔꯤ ꯂꯩꯅꯕꯅꯤꯅ ꯇꯉꯥꯏ ꯐꯗꯅ ꯀꯥꯅꯤ ꯄꯥꯝꯕꯤ ꯊꯥꯕꯁꯨ ꯃꯆꯨ ꯊꯥꯗꯅꯕ ꯑꯇꯣꯞꯄ ꯑꯩꯈꯣꯏꯅ ꯃꯍꯨꯠ ꯁꯤꯟꯕ ꯌꯥꯕꯒꯤ ꯂꯝꯕꯤꯁꯨ ꯑꯃ ꯊꯤꯕ, ꯅꯥꯀꯜ ꯑꯃꯔꯣꯝꯗꯅ ꯐꯣꯔꯦꯁꯠꯀꯤ ꯄ꯭ꯔꯗꯛꯁꯨ ꯃꯥꯡꯍꯟꯗꯅꯕꯒꯤ ꯂꯝꯕꯤꯁꯨ ꯊꯤꯕ, ꯑꯅꯤꯁꯤ ꯄꯨꯟꯅ ꯌꯦꯡꯉꯀꯥꯟꯗ ꯂꯩꯉꯥꯛꯁꯤꯅ ꯀꯩꯒꯨꯝꯕ ꯄꯥꯝꯕꯩ ꯈꯔ ꯄꯥꯏꯈꯠꯄꯒꯤ ꯃꯊꯧ ꯇꯥꯏꯌꯦꯅ ꯂꯧꯕꯤꯕ꯭ꯔꯥ? ꯍꯣꯏ, ꯀꯥꯅꯤ ꯊꯥꯕ, ꯀꯥꯅꯤ ꯄꯥꯝꯕꯤ ꯍꯥꯏꯁꯦ ꯑꯩꯈꯣꯏ ꯄꯣꯄꯤ ꯀꯩꯅꯣꯁꯤꯅꯤ꯫ ꯌꯥꯝ ꯐꯖꯕ ꯂꯩꯅꯤ ꯌꯦꯡꯕꯗꯗꯤ꯫ ꯑꯩꯈꯣꯏꯁꯨ ꯑꯉꯥꯡ ꯑꯣꯏꯔꯤꯉꯩꯗ ꯌꯨꯝꯗꯁꯨ ꯄꯥꯝꯕꯤ 5-10 ꯑꯗꯨꯝ ꯐꯖꯕ ꯂꯩꯅꯤꯅ, ꯑꯩ ꯄꯥꯝꯕꯤ ꯍꯩ ꯂꯩ ꯊꯥꯕꯗ ꯑꯩꯗꯤ ꯏꯟꯇꯔꯦꯁ ꯂꯩꯕ ꯃꯤꯅꯤ, ꯑꯗꯨꯝ ꯊꯥꯔꯛꯏ꯫ ꯃꯇꯝꯗꯨꯗꯗꯤ ꯀꯥꯅꯤꯁꯦ ꯑꯗꯩ ꯁꯨꯡꯉꯤꯒ ꯈꯪꯗꯦꯀꯣ꯫ ꯑꯗꯨꯕꯨ ꯑꯩꯈꯣꯏꯅ ꯈꯕꯔꯒ ꯇꯧꯔꯛꯄ ꯃꯇꯝ, ꯍꯧꯔꯛꯄ ꯃꯇꯝꯗꯗꯤ ꯀꯥꯅꯤꯁꯦ ꯄꯥꯛꯇꯛꯅꯅ ꯊꯥꯏ꯫ ꯀꯗꯥꯏꯗ ꯊꯥꯏ? ꯆꯨꯔꯥꯆꯥꯟꯄꯨꯔ ꯑꯦꯔꯤꯌꯥꯒꯤ ꯃꯅꯨꯡꯗ ꯃꯐꯝꯗ ꯊꯥꯏ ꯍꯥꯏꯅ ꯇꯥꯔꯝꯕꯅꯦꯕ꯫ ꯍꯧꯖꯤꯛꯇꯤ ꯆꯨꯔꯥꯆꯥꯟꯄꯨꯔ ꯑꯦꯔꯤꯌꯥꯗꯤ ꯇꯥꯕꯨ ꯇꯥꯈꯤꯗ꯭ꯔꯦ꯫ ꯍꯣꯏ, ꯊꯥꯔꯤ, ꯑꯗꯨꯁꯨ ꯑꯗꯨꯝ ꯈꯪꯉꯤ꯫ ꯆꯨꯔꯥꯆꯥꯟꯄꯨꯔ, ꯆꯥꯟꯗꯦꯜ, ꯆꯤꯡꯒꯤ ꯗꯤꯁꯇ꯭ꯔꯤꯛꯁꯤꯡꯁꯤꯗ ꯑꯌꯥꯝꯕ ꯃꯐꯝꯗ ꯀꯥꯅꯤꯁꯦ ꯍꯧꯖꯤꯛ ꯄꯥꯛꯇꯛꯅꯅ ꯊꯥꯕꯒꯤ ꯆꯠꯅꯕꯤ ꯑꯃ ꯂꯩꯔꯦꯕ꯫ ꯏꯖꯤ ꯃꯅꯤ ꯍꯥꯏꯇꯥꯔꯦ, ꯌꯥꯝ ꯂꯥꯏꯅ ꯁꯦꯟ ꯌꯥꯝꯅ ꯐꯪꯉꯦ ꯍꯥꯏꯕ ꯋꯥꯐꯝꯗ꯫ ꯑꯗꯨꯅ ꯀꯥꯅꯤꯁꯤ ꯌꯥꯟꯊꯠꯄ, ꯑꯗꯨꯃꯥꯏꯅ ꯊꯥꯕꯒꯤ ꯊꯕꯛ ꯆꯠꯊꯔꯛꯄꯁꯤꯗ ꯐꯣꯔꯦꯁ ꯀꯣꯚꯔ ꯃꯥꯡꯍꯜꯂꯦ ꯁꯤꯗꯤ ꯆꯨꯝꯃꯦ, ꯑꯩ ꯃꯃꯥꯡꯗ ꯑꯣꯏꯅ ꯍꯥꯏꯖꯈ꯭ꯔꯦ꯫ ꯑꯗ ꯀꯥꯅꯤꯒꯤ ꯑꯣꯏꯅ, ꯀꯥꯅꯤ ꯄꯥꯝꯕꯤꯁꯤꯒꯤ ꯑꯣꯏꯅ ꯍꯥꯏꯕꯗ, ꯃꯁꯤꯗꯒꯤ ꯁꯨꯡꯉꯛꯏꯕ ꯄꯣꯠꯁꯤ ꯗ꯭ꯔꯒꯅꯤ꯫ ꯗ꯭ꯔꯒ ꯍꯥꯏꯕꯁꯦ ꯃꯤ ꯑꯃꯈꯛ ꯃꯥꯡꯍꯟꯕ ꯅꯠꯇꯦ, ꯁꯣꯁꯥꯏꯇꯤ ꯑꯃ ꯃꯥꯡꯍꯜꯂꯤ, ꯂꯩꯕꯥꯛ ꯑꯃ ꯃꯥꯡꯍꯟꯕ ꯊꯕꯛꯅꯤ꯫ ꯑꯗꯨꯒ ꯃꯁꯤ ꯊꯕꯛꯁꯤ ꯐꯠꯇꯦ, ꯆꯨꯝꯗꯦ, ꯐꯣꯔꯦꯁ ꯀꯣꯚꯔ ꯃꯥꯡꯍꯟꯕꯁꯨ, ꯑꯗꯒꯤ ꯃꯤꯁꯨ ꯃꯥꯡꯍꯟꯕ, ꯄꯨꯂꯞ ꯃꯥꯡꯍꯟꯕꯁꯤ ꯆꯨꯝꯗꯦ ꯍꯥꯏꯗꯅ ꯂꯩꯉꯥꯛꯅ ꯋꯥꯔ ꯑꯣꯟ ꯗ꯭ꯔꯒꯁ ꯍꯥꯏꯅ ꯆꯪꯁꯤꯜꯂꯛꯏ꯫ ꯃꯁꯤꯒꯤ ꯃꯃꯥꯡꯗꯁꯨ ꯍꯥꯟꯅ ꯇꯣꯉꯥꯟ ꯇꯣꯉꯥꯟꯕ ꯁꯦꯀ꯭ꯌꯨꯔꯤꯇꯤ ꯑꯦꯖꯦꯟꯁꯤꯁꯤꯡꯅ ꯗꯤꯁꯇ꯭ꯔꯤꯛ ꯃꯦꯖꯤꯁꯇ꯭ꯔꯦꯠꯅꯆꯤꯡꯕ ꯌꯥꯎꯔꯒ ꯆꯤꯡꯒꯤ ꯃꯐꯝ ꯃꯐꯝꯗ ꯆꯠꯇꯅ ꯑꯗꯨꯝ ꯀꯥꯅꯤꯁꯤ ꯊꯔꯝꯕ ꯃꯐꯝꯁꯤꯡ ꯃꯥꯡ ꯇꯥꯛꯍꯟꯕꯒꯤ ꯊꯕꯛ ꯀꯟꯅ ꯆꯠꯊꯗꯨꯅ ꯂꯥꯛꯄꯅꯤ꯫ ꯃꯗꯨꯒꯤ ꯃꯃꯥꯡꯗ ꯍꯥꯟꯅꯗꯤ ꯒꯟꯖꯥ ꯊꯥꯕꯒꯤ ꯎꯈ꯭ꯔꯨꯜ ꯗꯤꯁꯇ꯭ꯔꯤꯛ ꯂꯣꯝꯗ, ꯑꯗꯒꯤ ꯁꯥꯏꯀꯨꯜ ꯂꯣꯝꯗ ꯒꯟꯖꯥ ꯄꯥꯛꯇꯛꯅꯅ ꯊꯥꯕ ꯌꯥꯟꯊꯕꯒꯤ ꯊꯕꯛ ꯆꯠꯊꯔꯝꯕꯗꯒꯤꯗꯤ ꯒꯟꯖꯥꯒꯤ ꯃꯍꯨꯠꯇ ꯀꯥꯅꯤꯅ ꯁꯤꯟꯕꯒꯤ ꯃꯑꯣꯡ ꯑꯃ ꯇꯧꯈ꯭ꯔꯦ꯫ ꯑꯗ ꯈ꯭ꯋꯥꯏꯗꯒꯤ ꯂꯨꯔꯤꯁꯦ ꯌꯥꯟꯊꯠꯂꯤ, ꯀꯟꯊꯠꯂꯤ, ꯑꯗꯒꯤ ꯑꯗꯨ ꯀꯟꯊꯠꯄꯁꯨ ꯑꯗꯨꯝ ꯉꯥꯡꯅꯕ ꯂꯩ, ꯑꯗꯨꯁꯨ ꯑꯆꯨꯝ ꯑꯔꯥꯟ ꯈꯪꯗꯦ꯫ ꯍꯌꯦꯡ ꯂꯣꯛꯈ꯭ꯔ ꯃꯇꯨꯡꯗ, ꯂꯣꯛꯑ ꯃꯇꯨꯡꯗ ꯀꯟꯊꯠꯄꯅꯤ ꯀꯥꯏꯅ ꯍꯥꯏꯕ, ꯑꯗꯒꯤ ꯁꯦꯀ꯭ꯌꯨꯔꯤꯇꯤ ꯐꯣꯔꯁꯅ ꯁꯤꯗꯒꯤ ꯆꯠꯇꯅ ꯀꯟꯊꯠꯄꯗꯨ ꯀꯌꯥꯃꯨꯛ ꯌꯥꯝꯅ ꯍꯦꯛ ꯆꯞ ꯆꯥꯅ ꯃꯐꯝ ꯈꯪꯗ꯭ꯔꯕꯗꯤ, ꯑꯗꯒꯤ ꯆꯪꯕꯗꯁꯨ ꯌꯥꯝꯅ ꯗꯦꯟꯖꯔ ꯑꯣꯏꯕ ꯐꯤꯕꯝ ꯂꯩꯕꯗꯒꯤ ꯀꯟꯊꯠꯄꯁꯤ ꯏꯉꯝ ꯉꯝꯗꯕ ꯑꯗꯨꯝꯕꯁꯨ ꯂꯩ ꯍꯥꯏꯅ ꯋꯥꯐꯝ ꯍꯥꯏꯅꯕꯁꯨ ꯂꯩ꯫ ꯑꯗꯒꯤ ꯈ꯭ꯋꯥꯏꯗꯒꯤ ꯍꯦꯟꯅ ꯂꯨꯔꯛꯏꯕꯁꯤ ꯀꯥꯅꯤ ꯊꯥꯕꯒꯤ ꯃꯁꯤꯒꯤ ꯕꯤꯖꯤꯅꯦꯁ ꯇꯧꯔꯛꯏꯕꯁꯦ ꯏꯆꯝ ꯆꯝꯕ ꯃꯤꯅ ꯇꯧꯕ ꯃꯥꯟꯗꯕ, ꯁꯦꯟꯖꯥꯎ ꯌꯥꯝꯅ ꯄꯥꯏꯕ, ꯍꯥꯏꯕꯗꯤ ꯑꯗꯨꯒ ꯁꯦꯟꯖꯥꯎ ꯄꯥꯏꯕꯒꯤꯗꯨ ꯈꯛꯇꯒꯤ ꯅꯠꯇꯦ, ꯗ꯭ꯔꯒ ꯂꯣꯝꯗ, ꯗ꯭ꯔꯒꯀꯤ ꯊꯕꯛꯇ ꯌꯥꯝꯅ ꯆꯥꯎꯅ ꯆꯦꯟꯅꯕ, ꯃꯅꯤꯄꯨꯔꯒꯤ ꯅꯠꯇꯅ ꯃꯥꯂꯦꯝꯒꯤ ꯑꯣꯏꯕ ꯗ꯭ꯔꯒꯀꯤ ꯀꯩꯅꯣ ꯇꯧꯕ ꯊꯕꯛꯁꯤꯗ ꯆꯦꯟꯅꯕ ꯃꯤꯑꯣꯏꯅ ꯊꯥꯕ ꯃꯥꯟꯕ꯫ ꯑꯗꯨꯅ ꯑꯩꯈꯣꯏꯅ ꯀꯥꯅꯤ ꯌꯥꯟꯊꯠꯂꯦ, ꯑꯗꯨ ꯇꯧꯔꯦꯅ ꯃꯥ ꯄꯥꯝꯕꯤ ꯌꯥꯟꯊꯠꯄꯒꯤ ꯋꯥꯅꯤ, ꯃꯗꯨꯗ ꯆꯦꯟꯅꯔꯤꯕ ꯈ꯭ꯋꯥꯏꯗꯒꯤ ꯃꯄꯨꯡ ꯑꯣꯏꯅ ꯆꯦꯟꯅꯕ ꯃꯤꯑꯣꯏ ꯐꯥꯒꯠꯄ ꯈꯣꯒꯠꯄ ꯆꯩꯔꯥꯛ ꯄꯤꯕ ꯋꯥꯐꯝꯁꯦ ꯑꯩꯈꯣꯏ ꯑꯗꯨꯝ ꯇꯥꯗꯦꯕ꯫ ꯑꯗꯨꯅ ꯀꯥꯅꯤꯒꯤ ꯋꯥꯐꯝꯁꯦ ꯒꯚꯔꯟꯃꯦꯟꯠꯅ ꯁꯦꯔꯤꯌꯁ ꯑꯣꯏꯅ ꯂꯧꯗꯤ ꯂꯧꯏ ꯍꯥꯏꯕꯕꯨ, ꯃꯁꯤꯒꯤ ꯃꯇꯥꯡꯁꯤꯗ ꯍꯦꯟꯅ ꯁꯦꯔꯤꯌꯁ ꯑꯣꯏꯅ ꯂꯧꯔꯒ, ꯍꯟꯗꯛꯄꯨꯗꯤ ꯑꯣꯅꯔꯦꯕꯜ ꯆꯤꯐ ꯃꯤꯅꯤꯁꯇꯔꯅ ꯂꯥꯎꯊꯣꯛꯈ꯭ꯔꯦ꯫ ꯃꯁꯤ ꯑꯣꯊꯣꯔꯤꯇꯤꯒꯤ ꯑꯌꯥꯕ ꯂꯧꯔꯀꯥꯟꯗꯗꯤ ꯀꯥꯅꯤ ꯊꯥꯔꯝꯃꯤꯕ ꯂꯝꯗꯨꯒꯤ ꯃꯄꯨ ꯐꯥꯎꯕ ꯑꯦꯛꯁꯟ ꯂꯧꯒꯅꯤ ꯍꯥꯏꯕ ꯈꯣꯠꯄ ꯑꯗꯨꯝꯕ ꯂꯩꯗꯤ ꯂꯩꯔꯦ꯫ ꯃꯁꯤꯁꯨ ꯌꯥꯝꯅ ꯃꯔꯨ ꯑꯣꯏꯕꯅꯤ꯫ ꯍꯦꯟꯅ ꯃꯔꯨ ꯑꯣꯏꯕꯗꯤ ꯇꯁꯦꯡꯅ ꯃꯗꯨꯗ ꯄꯩꯁꯥ ꯄꯨꯊꯣꯛꯏꯕ, ꯆꯦꯟꯅꯔꯤꯕ ꯑꯆꯧ ꯑꯆꯧꯕ ꯒꯦꯡ ꯀꯥꯡꯕꯨ ꯍꯥꯏꯒꯗ꯭ꯔꯥ, ꯃꯥꯐꯤꯌꯥꯒꯨꯝꯕ, ꯗ꯭ꯔꯒ ꯃꯥꯐꯤꯌꯥꯒꯨꯝꯕ ꯀꯥꯡꯕꯨ ꯑꯃ ꯂꯩꯔꯕ꯭ꯔꯥ ꯍꯥꯏꯁꯦ ꯆꯤꯡꯅꯔꯕꯅꯦꯕ꯫ ꯀꯩꯅꯣꯗ ꯃꯅꯤꯄꯨꯔꯗꯗꯤ ꯗ꯭ꯔꯒ ꯁꯨꯡꯅꯅꯕ, ꯍꯦꯔꯣꯏꯟ ꯁꯨꯡꯅꯅꯕ ꯌꯨꯅꯤꯠ ꯐꯥꯎꯕ ꯆꯥꯎꯅ ꯆꯥꯎꯅ ꯍꯥꯡꯉꯒ ꯂꯩꯕ ꯊꯦꯡꯅꯔꯕꯅꯦꯕ ꯍꯧꯖꯤꯛꯇꯤ꯫ ꯑꯗꯨꯅ ꯃꯁꯤꯒꯤ ꯃꯇꯥꯡꯁꯦ ꯒꯚꯔꯟꯃꯦꯟꯠꯅ ꯑꯀꯟꯕ ꯊꯕꯛ ꯂꯧꯈꯠꯄ ꯇꯥꯏ꯫ ꯂꯧꯈꯠꯄ ꯂꯣꯏꯅꯅ ꯀꯥꯅꯤ ꯊꯥꯕꯁꯤꯅ ꯂꯧꯃꯤꯁꯤꯡ, ꯆꯤꯡꯒꯤ ꯂꯧꯃꯤꯁꯤꯡꯗꯗꯤ ꯁꯦꯟꯊꯣꯛ ꯂꯝꯕꯤꯁꯦ ꯌꯥꯝꯅ ꯂꯥꯏꯕ, ꯌꯥꯝꯅ ꯂꯥꯏꯕ ꯈꯛꯇꯒꯤ ꯅꯠꯇꯦ, ꯃꯣꯏꯗꯁꯨ ꯁꯦꯟꯊꯣꯛ ꯂꯝꯕꯤꯁꯦ, ꯆꯤꯡꯒꯤ ꯂꯝꯗꯗꯤ ꯁꯦꯟꯊꯣꯛ ꯂꯝꯕꯤꯒꯤꯁꯦ ꯈꯔꯗꯤ ꯋꯥꯠꯄꯅꯤꯅ ꯁꯤꯒꯨꯝꯕꯁꯤꯗ ꯃꯥꯏ ꯑꯣꯟꯁꯤꯜꯂꯦ꯫ ꯑꯗꯨꯅ ꯒꯚꯔꯟꯃꯦꯟꯠꯅꯁꯨ ꯂꯧꯈꯠꯂꯦ, ꯀꯥꯅꯤꯒꯤ ꯃꯍꯨꯠꯇ ꯑꯇꯣꯞꯄ ꯀ꯭ꯔꯣꯞꯁꯤꯡ, ꯀꯥꯟꯅꯕ ꯐꯪꯕ ꯑꯗꯨꯒꯨꯝꯕ ꯀ꯭ꯔꯣꯞꯁꯤꯡ, ꯑꯗꯒꯤ ꯎꯃꯪ ꯀꯟꯕꯗꯁꯨ ꯑꯗꯨꯝ ꯃꯇꯦꯡ ꯄꯥꯡꯕ ꯑꯗꯨꯒꯨꯝꯕ ꯊꯥꯅꯕ ꯍꯣꯠꯅꯕꯒꯤ ꯋꯥꯐꯝꯁꯨ ꯂꯩꯔꯕꯅꯤ꯫ ꯑꯗꯨꯅ ꯃꯁꯤꯒꯤ ꯊꯕꯛꯁꯤꯗ ꯂꯩꯉꯥꯛꯅ ꯍꯦꯟꯅ ꯀꯟꯅ ꯃꯤꯠꯌꯦꯡ ꯆꯪꯕ ꯆꯨꯝꯃꯤ꯫ ꯑꯗꯨꯒ ꯂꯩꯁꯨ ꯂꯩꯈ꯭ꯔꯦ, ꯀꯥꯅꯤ ꯊꯥꯔꯤꯕ ꯂꯝ ꯍꯥꯏꯒꯗ꯭ꯔꯥ, ꯆꯤꯡꯒꯤ ꯂꯨꯆꯤꯡꯕꯁꯤꯡꯒ ꯆꯤꯐ ꯃꯤꯅꯤꯁꯇꯔꯒ ꯎꯅꯗꯅ ꯀꯥꯅꯤꯒꯤ ꯃꯍꯨꯠꯇ ꯑꯇꯣꯞꯄ ꯊꯥꯅꯅꯕ ꯈꯟꯅꯕ ꯌꯥꯅꯕꯒꯨꯝꯕ ꯆꯦ ꯐꯥꯎꯕ ꯁꯥꯏꯟ ꯇꯧꯅꯕ ꯂꯩꯅꯈ꯭ꯔꯕꯅꯦꯕ꯫ ꯑꯗꯨꯅ ꯃꯁꯤ ꯑꯩꯈꯣꯏ ꯃꯤꯌꯥꯝ ꯑꯃꯗꯤ ꯂꯩꯉꯥꯛꯁꯤ ꯄꯨꯟꯅ ꯍꯣꯠꯅꯔꯀꯥꯟꯗ ꯎꯃꯪꯁꯨ ꯀꯟꯕ, ꯑꯗꯒꯤ ꯐꯠꯇꯕ ꯅꯤꯁꯥ ꯁꯨꯡꯕꯒꯤ ꯊꯕꯛ, ꯅꯤꯁꯥꯗꯒꯤ ꯂꯥꯞꯊꯣꯛꯅꯅꯕ ꯍꯣꯠꯅꯕꯗ ꯃꯇꯦꯡ ꯄꯥꯡꯕ ꯑꯣꯏꯅ ꯃꯁꯤꯒꯤ ꯊꯕꯛ ꯑꯁꯦ ꯑꯀꯟꯕ ꯃꯑꯣꯡꯗ ꯂꯧꯈꯠꯄ ꯆꯨꯝꯃꯤ ꯍꯥꯏꯕ ꯋꯥꯐꯝꯁꯤ ꯊꯝꯖꯒꯦ꯫ ꯇꯥꯎꯍꯦꯟ, ꯃꯇꯝꯁꯤ ꯃꯤꯅꯤꯠ ꯈꯤꯇꯪ ꯐꯪ ꯂꯩꯔꯤ꯫ ꯑꯔꯣꯏꯕ ꯑꯣꯏꯅ ꯑꯃꯈꯛꯇꯪ ꯂꯧꯈꯠꯆꯒꯦ꯫ ꯀꯣꯂꯦꯖ ꯁ꯭ꯇꯨꯗꯦꯟ ꯌꯨꯅꯤꯌꯟꯒꯤ ꯃꯤꯈꯜꯒꯤ ꯀꯣꯗ ꯑꯣꯐ ꯀꯟꯗꯛ ꯂꯥꯎꯊꯣꯛꯈ꯭ꯔꯦꯅ ꯑꯩꯈꯣꯏꯒꯤ ꯄꯥꯎ ꯑꯃꯈꯛ ꯄꯣꯛꯅꯐꯝꯗ ꯌꯥꯎꯔꯤ꯫ ꯍꯥꯏꯔꯤꯕ ꯄꯥꯎꯁꯤ ꯃꯔꯨꯑꯣꯏꯅ ꯂꯥꯛꯀꯗꯧꯔꯤꯕ ꯖꯅꯋꯥꯔꯤ ꯇꯥꯡ 27ꯁꯤ ꯑꯣꯜ ꯑꯩꯈꯣꯏꯒꯤ ꯀꯣꯂꯦꯖꯁꯤꯡꯒꯤ ꯁ꯭ꯇꯨꯗꯦꯟ ꯌꯨꯅꯤꯌꯟꯒꯤ ꯃꯤꯈꯜꯁꯤ ꯄꯥꯡꯊꯣꯛꯅꯅꯕ ꯅꯣꯇꯤꯐꯤꯀꯦꯁꯟ ꯊꯣꯛꯈꯤꯕ ꯈꯣꯠꯈꯤꯕ ꯃꯌꯥꯝ ꯑꯃꯈꯛ ꯂꯩꯔꯦ꯫ ꯍꯥꯏꯔꯤꯕꯁꯤ ꯁꯤꯗ ꯆꯠꯅ ꯀꯥꯡꯂꯣꯟꯁꯤꯡ ꯑꯩꯈꯣꯏꯒꯤ ꯃꯔꯨꯑꯣꯏꯅ ꯁ꯭ꯇꯨꯗꯦꯟ ꯌꯨꯅꯤꯌꯟ ꯃꯤꯈꯜꯒꯤ Code of Conduct Monitoring Cell of DM College Student Union ꯑꯅ ꯁꯨꯃꯥꯏꯅ ꯃꯈꯣꯏꯒꯤ ꯆꯠꯅ ꯀꯥꯡꯂꯣꯟ ꯑꯃꯈꯛ ꯂꯥꯎꯊꯣꯔꯛꯄꯒꯤ ꯄꯥꯎꯅꯤ ꯌꯥꯎꯔꯤꯕꯁꯤ꯫ ꯃꯇꯥꯡ ꯁ꯭ꯋꯥꯏꯗ ꯃꯔꯨꯑꯣꯏꯅ ꯀꯣꯂꯦꯖꯀꯤ ꯆꯍꯤ ꯑꯃꯃꯝꯒꯤ ꯑꯣꯏꯅ ꯄꯥꯡꯊꯣꯛꯄ ꯁ꯭ꯇꯨꯗꯦꯟ ꯌꯨꯅꯤꯌꯟꯒꯤ ꯏꯂꯦꯛꯁꯟꯁꯤ ꯃꯇꯝ ꯑꯃꯗꯗꯤ ꯌꯥꯝꯅ ꯑꯩꯈꯣꯏꯒꯤ ꯌꯥꯝꯅ ꯁꯥꯟꯇꯤ ꯑꯣꯏꯅ ꯄꯥꯡꯊꯣꯛꯅꯔꯝꯕ ꯐꯤꯕꯝ ꯑꯃꯈꯛ ꯂꯩ꯫ ꯍꯥꯏꯔꯤꯕ ꯑꯩꯈꯣꯏꯒꯤ ꯀꯣꯂꯦꯖꯇ ꯑꯗꯨꯝ ꯆꯪꯉꯒ ꯃꯍꯩꯔꯣꯏꯁꯤꯡꯗ ꯑꯩꯈꯣꯏꯒꯤ ꯚꯣꯠ ꯄꯤꯅꯕꯤꯌꯨ ꯀꯥꯏꯅ ꯃꯣꯏ ꯃꯣꯏꯒꯤ ꯅꯨꯡꯁꯤꯕꯤꯅꯕ ꯑꯗꯒꯤ ꯊꯥꯗꯕꯤꯅꯕ ꯍꯥꯏꯕ ꯋꯥꯐꯝꯁꯨ ꯍꯧꯖꯤꯛꯇꯤ ꯅꯥꯀꯟ ꯅꯥꯀꯟꯒꯤ ꯄꯣꯠ ꯑꯃꯈꯛ ꯂꯥꯛꯄ, ꯑꯗꯨꯒ ꯆꯥꯛꯆꯥ ꯍꯩꯖꯥꯟꯅꯕꯒꯨꯝꯕ, ꯑꯗꯨꯒ ꯃꯁꯤꯗ ꯀꯩꯒꯨꯝꯕ ꯄꯥꯝꯗꯕ ꯊꯧꯗꯣꯛ ꯊꯣꯛꯂꯛꯄꯒꯨꯝꯕꯒꯤ ꯃꯑꯣꯡꯁꯦ ꯍꯦꯛ ꯍꯦꯛ ꯆꯍꯤ ꯈꯨꯗꯤꯡꯒꯤ ꯀꯣꯂꯦꯖꯀꯤ ꯁ꯭ꯇꯨꯗꯦꯟ ꯌꯨꯅꯤꯌꯟꯒꯤ ꯏꯂꯦꯛꯁꯟꯁꯤꯗ ꯊꯣꯛꯄꯒꯨꯝ ꯇꯧꯔꯤ꯫ ꯃꯁꯤꯒꯤꯁꯤꯅ ꯃꯍꯩꯔꯣꯏꯁꯤꯡꯒꯤ ꯑꯣꯏꯕ ꯀꯦꯔꯤꯌꯔꯗ ꯑꯩꯈꯣꯏꯒꯤ ꯑꯆꯧꯕ ꯆꯩꯊꯦꯡ ꯑꯃ ꯄꯤꯕꯗꯧꯅꯁꯨ ꯇꯧꯕ, ꯑꯗꯨꯒ ꯏꯆꯝ ꯆꯝꯕ ꯃꯤꯈꯜ ꯑꯃ ꯑꯣꯏꯔꯛꯇꯕꯒꯤ ꯃꯑꯣꯡ ꯑꯃꯈꯛ ꯂꯥꯛꯄꯁꯤ, ꯃꯁꯤ ꯃꯍꯩꯔꯣꯏ ꯑꯣꯏꯔꯤꯉꯩ ꯃꯇꯝꯗꯗꯤ ꯃꯁꯤ ꯌꯥꯝꯅ ꯆꯥꯎꯅ ꯑꯩꯈꯣꯏꯅ ꯃꯍꯩꯔꯣꯏꯁꯤꯡꯗ ꯀꯩꯒꯨꯝꯕ ꯈꯔꯗꯤ ꯐꯪꯍꯟꯕ ꯍꯥꯏꯇꯥꯔꯦ꯫ ꯃꯁꯤ ꯗꯔꯀꯥꯔ ꯂꯩꯕ ꯑꯃꯈꯛ ꯑꯣꯏꯔꯛꯄꯗꯒꯤ ꯃꯤꯈꯜꯁꯤ ꯃꯇꯝ ꯑꯃꯒꯤ ꯃꯤꯈꯜꯒ ꯍꯧꯖꯤꯛꯀꯤ ꯃꯤꯈꯜꯒ ꯑꯣꯏꯔꯛꯇꯕꯁꯤ ꯑꯆꯨꯝꯕ ꯃꯤꯈꯜ ꯑꯃ ꯑꯣꯏꯍꯟꯁꯦ ꯍꯥꯏꯇꯥꯔꯗꯤ ꯇꯥꯎꯍꯦꯟ, ꯀꯔꯤꯅ ꯃꯁꯤꯒꯤ ꯃꯤꯈꯜꯁꯤ ꯄꯥꯡꯊꯣꯛꯄꯒꯤ ꯃꯑꯣꯡꯁꯤ ꯌꯥꯝꯅ ꯁꯥꯟꯇꯤ ꯑꯣꯏꯅ, ꯑꯗꯨꯒ ꯃꯍꯩꯔꯣꯏꯁꯤꯡꯗꯁꯨ ꯒ꯭ꯌꯥꯟ ꯇꯥꯅ ꯄꯥꯡꯊꯣꯛꯅꯅꯕ, ꯄꯥꯝꯗꯕ ꯊꯧꯗꯣꯛ ꯊꯣꯛꯇꯅꯕꯒꯤ ꯑꯣꯏꯕ ꯋꯥꯐꯝꯁꯤ ꯂꯥꯛꯍꯟꯁꯦ ꯍꯥꯏꯇꯥꯔꯗꯤ ꯇꯥꯎꯍꯦꯟ, ꯃꯁꯥꯏꯗ ꯀꯔꯤ ꯍꯥꯏꯅ ꯊꯝꯕꯤꯅꯤꯡꯉꯤ? ꯃꯁꯦ ꯀꯣꯂꯦꯖꯀꯤ ꯃꯤꯈꯜꯁꯦ ꯅꯕꯀꯨꯃꯥꯔ ꯍꯥꯏꯕ ꯑꯗꯨꯃꯥꯏꯅ ꯃꯇꯝ ꯑꯃꯗꯗꯤ ꯁꯤꯒꯨꯝꯕ ꯐꯤꯕꯝꯁꯦ ꯂꯩꯔꯝꯗꯦ꯫ ꯌꯥꯝꯅ ꯁꯥꯟꯇꯤ ꯑꯣꯏꯅ ꯄꯥꯡꯊꯣꯛꯅꯔꯝꯃꯤ꯫ ꯑꯩ ꯆꯞ ꯆꯥꯕ ꯀꯔꯤꯒꯤꯅꯣ, ꯀꯔꯤ ꯐꯤꯕꯝꯗꯒꯤꯅꯣ ꯈꯪꯗꯦ꯫ ꯑꯩꯈꯣꯏꯅ DM ꯀꯣꯂꯦꯖꯇ 1976 DM college of ꯁꯥꯏꯟꯁꯇ ꯑꯩ ꯇꯝꯖꯔꯛꯄꯅꯤ꯫ 76 ꯇꯝꯕ ꯑꯍꯥꯟꯕ ꯆꯍꯤꯗꯨꯒꯤ ꯏꯂꯦꯛꯁꯟꯁꯤ ꯑꯩꯈꯣꯏ ꯁꯥꯇ꯭ꯔ ꯈꯨꯗꯤꯡꯃꯛ ꯂꯣꯏꯅ ꯊꯥꯗꯗꯦ꯫ ꯀ꯭ꯂꯥꯁ ꯀ꯭ꯂꯥꯁꯀꯤ ꯔꯤꯄ꯭ꯔꯖꯦꯟꯇꯦꯇꯤꯞꯇꯨꯅ ꯊꯥꯗꯔꯒ ꯇꯣꯛꯏ꯫ ꯑꯗꯣ ꯑꯗꯨꯗꯤ ꯀꯔꯤꯝꯇ ꯂꯩꯇ꯭ꯔꯦ꯫ ꯍꯣꯏ, ꯑꯩꯈꯣꯏ ꯀꯣꯂꯦꯖꯀꯤ ꯚꯣꯠ ꯇꯧꯗꯣꯔꯤ꯫ ꯃꯇꯝꯗꯨꯗ ꯑꯩꯈꯣꯏꯒꯤ ꯅꯧꯅ ꯀꯣꯂꯦꯖ ꯀꯥꯔꯛꯄ ꯑꯃ ꯂꯦꯞꯄꯒ ꯖꯦꯅꯔꯦꯜ ꯁꯦꯀ꯭ꯔꯦꯇꯔꯤ ꯑꯣꯏꯈꯤ DM college of ꯁꯥꯏꯟꯁꯀꯤ꯫ ꯑꯗꯒꯤ ꯃꯗꯨꯒꯤ ꯃꯇꯨꯡ ꯇꯥꯔꯛꯄꯗ ꯄꯥꯡꯊꯣꯛꯄ ꯏꯂꯦꯛꯁꯟꯗꯨꯁꯨ ꯑꯗꯨꯝ, ꯍꯣꯏ, ꯈꯔ ꯑꯗꯨꯝ ꯏꯂꯦꯛꯁꯟ ꯑꯃ ꯍꯥꯏꯕꯁꯤ ꯑꯗꯨꯝ ꯀꯦꯝꯄꯦꯅꯤꯡ ꯈꯔ ꯇꯧꯏ, ꯑꯗꯨꯝ ꯇꯧꯕ ꯌꯥꯎꯈꯤ꯫ ꯑꯗꯨꯕꯨ ꯊꯣꯏꯗꯣꯛꯄ ꯀꯔꯤꯝꯇ ꯃꯗꯨ ꯊꯣꯛꯄ ꯂꯩꯈꯤꯗꯦ꯫ ꯑꯗꯨ ꯆꯍꯤ ꯈꯔ ꯂꯩꯔꯕ ꯃꯇꯨꯡꯗꯒꯤꯗꯤ ꯑꯩꯈꯣꯏꯅ ꯀꯣꯂꯦꯖꯀ ꯇꯝꯕ ꯂꯣꯏꯁꯤꯜꯂꯛꯄ ꯃꯇꯨꯡ ꯑꯗꯨꯋꯥꯏꯗꯒꯤꯗꯤ ꯀꯣꯂꯦꯖꯀꯤ ꯚꯣꯠꯁꯤ ꯏꯔꯥꯡ ꯇꯧꯕ, ꯍꯥꯏꯗꯤ ꯅꯣꯡꯃꯩ ꯀꯥꯞꯅꯕ ꯐꯥꯎ ꯌꯥꯎꯔꯛꯈ꯭ꯔꯦꯕ꯫ ꯑꯗꯒꯤ ꯌꯥꯎꯕꯗꯒꯤ ꯃꯇꯝ ꯈꯔꯗꯤ, ꯆꯍꯤ ꯈꯔꯗꯤ ꯌꯥꯝꯅ ꯃꯑꯣꯡ ꯇꯥꯗꯉꯥꯏꯗꯅ ꯐꯨꯅ ꯆꯩꯅꯕ, ꯂꯥꯎꯅ ꯈꯣꯡꯅꯕ ꯇꯧꯕ ꯀꯣꯂꯦꯖꯀꯤ ꯃꯤꯈꯜꯁꯤꯡꯁꯤꯗ ꯌꯥꯝꯅ ꯊꯣꯛꯈꯤ꯫ ꯑꯗꯨꯕꯨ ꯍꯧꯈꯤꯕ ꯆꯍꯤ ꯈꯔꯁꯤꯗꯗꯤ ꯑꯩ ꯃꯗꯨꯒꯤ ꯐꯤꯕꯝꯗꯨꯃꯛꯇꯤ, ꯑꯩꯈꯣꯏ ꯈꯔ ꯈꯔꯗꯤ ꯑꯗꯨꯝ ꯃꯨꯛꯅꯕ ꯂꯩ, ꯑꯗꯨꯕꯨ ꯌꯥꯝꯅ ꯍꯟꯊꯈ꯭ꯔꯦꯅ ꯈꯜꯂꯦꯕ꯫ ꯃꯗꯨꯒꯤ ꯑꯩꯈꯣꯏ ꯁꯥꯇ꯭ꯔ ꯑꯣꯔꯒꯅꯥꯏꯖꯦꯁꯟ ꯃꯌꯥꯝꯁꯤꯅ ꯄꯨꯂꯞ ꯄꯨꯂꯞ ꯄꯨꯜꯂꯀꯥꯟꯗ ꯃꯗꯨꯝꯕꯗ ꯊꯣꯛꯇꯅꯕ ꯍꯣꯠꯅꯕꯒꯤ ꯃꯑꯣꯡ ꯑꯃ ꯎꯏ꯫ ꯑꯗꯒꯤ ꯀꯣꯂꯦꯖꯀꯤ ꯏꯂꯦꯛꯁꯟ, ꯀꯣꯂꯦꯖꯀꯤ ꯕꯣꯗꯤ ꯑꯃ ꯊꯝꯕ ꯍꯥꯏꯕꯁꯦ ꯃꯍꯩꯔꯣꯏꯁꯤꯡꯒꯤ ꯃꯁꯤ ꯍꯧꯖꯤꯛꯀꯤ ꯃꯇꯝꯗꯗꯤ ꯌꯥꯝꯅ ꯃꯔꯨ ꯑꯣꯏ꯫ ꯀꯣꯂꯦꯖꯀꯤ ꯈꯪꯗꯦ, ꯍꯥꯏ ꯁ꯭ꯀꯨꯜꯒꯤ ꯈꯪꯗꯦ, ꯁꯦꯀꯦꯟꯗꯔꯤꯒꯤ ꯈꯪꯗꯦ, ꯁꯤꯒꯨꯝꯕ ꯊꯝꯕꯁꯤ ꯃꯔꯨ ꯑꯣꯏꯕ ꯀꯩꯅꯣꯗ ꯃꯍꯩꯔꯣꯏꯁꯤꯡꯒꯤ ꯑꯣꯏꯕ ꯏꯁꯨ ꯂꯥꯛꯄ ꯃꯇꯝꯗ ꯃꯣꯏꯅ ꯄꯨꯟꯅ ꯊꯣꯛꯂꯒ ꯊꯦꯡꯅꯕ ꯍꯥꯏꯗꯤ ꯃꯗꯨꯅ ꯈꯣꯡꯖꯪ ꯆꯪꯁꯤꯟꯅꯤ, ꯂꯥꯎ ꯈꯣꯡꯅꯤ ꯍꯥꯏꯕ ꯅꯠꯇꯕ, ꯒꯚꯔꯟꯃꯦꯟꯗ ꯄ꯭ꯔꯦꯁꯔ ꯄꯤꯕ ꯈꯣꯠꯄꯁꯤꯗ ꯃꯣꯏꯅ ꯃꯍꯩꯔꯣꯏꯒꯤ ꯂꯨꯞꯁꯤꯡ ꯑꯁꯤꯅ ꯃꯣꯏꯅ ꯍꯣꯠꯅꯔꯛꯄ ꯑꯗꯨꯝ ꯑꯩꯈꯣꯏ ꯃꯌꯥꯝꯅ ꯂꯣꯏ ꯈꯪꯅꯔꯕ ꯉꯥꯛꯇꯅꯤ꯫ ꯂꯩꯕꯥꯛꯀꯤ ꯃꯔꯨꯑꯣꯏꯕ ꯏꯁꯨ ꯃꯌꯥꯝ ꯑꯃꯗ ILPꯒꯤ ꯈꯪꯗꯦ, ꯑꯗꯒꯤ ꯀꯩꯅꯣꯒꯤ ꯑꯐꯁꯄꯥꯒꯤ ꯃꯥꯌꯣꯛꯇ ꯍꯧꯕꯅꯤ ꯈꯪꯗꯦ, ꯑꯦꯅꯤ ꯑꯗꯔ ꯏꯁꯨꯗ ꯃꯍꯩꯔꯣꯏꯁꯤꯡꯁꯦ ꯑꯗꯨꯝ ꯌꯥꯎꯏ, ꯌꯥꯎꯗꯕ ꯌꯥꯗꯦ꯫ ꯂꯩꯕꯥꯛꯁꯤꯗ ꯂꯩꯔꯤꯕꯅꯤ, ꯃꯣꯏ ꯇꯨꯡꯒꯤ ꯌꯨꯝꯕꯤꯔꯦꯜ ꯑꯣꯏꯔꯛꯀꯗꯧꯔꯤꯅꯤ꯫ ꯑꯗꯨꯅ ꯁꯤꯒꯨꯝꯕ ꯃꯌꯥꯝꯁꯦ ꯊꯦꯡꯅ ꯊꯦꯡꯅꯕꯁꯤ ꯑꯗꯨꯝ ꯇꯥꯏ꯫ ꯃꯔꯨꯑꯣꯏꯅ ꯃꯍꯩꯔꯣꯏꯁꯤꯡꯒ ꯃꯔꯤ ꯂꯩꯅꯕ ꯏꯁꯨꯁꯤꯡꯗ ꯃꯣꯏꯁꯦ ꯂꯩꯇꯕ ꯌꯥꯗꯦ, ꯃꯣꯏꯒꯤ ꯃꯊꯧꯁꯦ ꯂꯩ꯫ ꯑꯗꯨꯅ ꯃꯁꯤ ꯌꯥꯝꯅ ꯃꯔꯨꯗꯤ ꯑꯣꯏ꯫ ꯃꯔꯨ ꯑꯣꯏꯕꯁꯤꯗ ꯃꯗꯨꯗ ꯀꯣꯂꯦꯖꯀꯤ ꯏꯂꯦꯛꯁꯟ, ꯀꯣꯂꯦꯖꯀꯤ ꯁ꯭ꯇꯨꯗꯦꯟ ꯕꯣꯗꯤꯒꯤ ꯏꯂꯦꯛꯁꯟ ꯈꯪꯗꯦ, ꯍꯥꯌꯔ ꯁꯦꯀꯦꯟꯗꯔꯤꯒꯤ ꯈꯪꯗꯦ, ꯏꯂꯦꯛꯁꯟ ꯇꯧꯕꯗ ꯄꯥꯝꯗꯕ ꯍꯤꯡꯁꯥꯒꯤ ꯊꯧꯗꯣꯛꯁꯤꯡ ꯆꯠꯊꯔꯛꯄ, ꯃꯁꯤꯃꯗꯤ ꯇꯁꯦꯡꯅ ꯍꯥꯏꯕꯗꯤ ꯌꯥꯝꯅ ꯆꯨꯝꯗꯦ, ꯐꯖꯗꯕꯅꯤ꯫ ꯏꯂꯦꯛꯁꯟꯗ ꯍꯤꯡꯁꯥꯒꯤ ꯊꯕꯛ ꯍꯥꯏꯁꯤ ꯀꯣꯂꯦꯖꯀꯤꯗ ꯅꯠꯇꯦꯕ꯫ ꯑꯩꯈꯣꯏꯒꯤ ꯖꯦꯅꯔꯦꯜ ꯏꯂꯦꯛꯁꯟ, ꯄꯥꯔꯂꯤꯌꯥꯃꯦꯟꯇꯔꯤ ꯏꯂꯦꯛꯁꯟ ꯑꯣꯏꯒꯦꯔꯥ, ꯁ꯭ꯇꯦꯠ ꯑꯦꯁꯦꯝꯕ꯭ꯂꯤ ꯏꯂꯦꯛꯁꯟ ꯑꯣꯏꯒꯦꯔꯥ, ꯍꯤꯡꯁꯥ ꯇꯧꯕ ꯍꯥꯏꯁꯤ ꯌꯥꯗꯦꯕ꯫ ꯀꯦꯝꯄꯦꯟꯗꯤ ꯃꯍꯩꯔꯣꯏꯁꯤꯡꯁꯤꯅ ꯃꯥꯒꯤ ꯃꯑꯣꯡꯗ ꯃꯥꯒꯤ ꯃꯥꯒꯤ ꯃꯤꯑꯣꯏꯁꯤꯡ ꯀꯥꯟꯅꯅꯕ ꯃꯈꯜ ꯃꯈꯥ ꯀꯌꯥꯒꯤ ꯀꯦꯝꯄꯦꯟ ꯆꯠꯊꯕ ꯌꯥꯏ꯫ ꯗꯦꯃꯣꯀ꯭ꯔꯦꯇꯤꯛ ꯑꯣꯏꯕ ꯌꯥꯝ ꯐꯖꯕ ꯃꯑꯣꯡꯗ ꯀꯦꯝꯄꯦꯟ ꯑꯃ꯫ ꯃꯗꯨꯗꯤ ꯅꯠꯇꯗꯅ ꯍꯤꯡꯁꯥ ꯇꯧꯅꯤ ꯍꯥꯏꯅ ꯇꯧꯔꯛꯄ ꯑꯣꯏꯗꯤ ꯃꯗꯨꯅ ꯑꯗꯨꯃꯥꯏꯅ ꯍꯤꯡꯁꯥ ꯅꯨꯡꯁꯥ, ꯅꯣꯡꯃꯩ ꯊꯥꯡ ꯇꯦꯟ ꯌꯥꯎꯔꯒ ꯇꯧꯔꯛꯄꯗꯨꯗꯤ ꯀꯥꯔꯛꯑꯀꯥꯟꯗ ꯑꯐꯕ ꯇꯧꯔꯛꯀꯅꯤꯁꯦ ꯊꯥꯖꯕ ꯂꯩꯔꯛꯇꯦꯕ꯫ ꯑꯗꯨꯅ ꯃꯍꯩꯔꯣꯏꯁꯤꯡꯅ ꯃꯣꯏ ꯃꯣꯏꯒꯤ ꯃꯍꯩꯔꯣꯏꯁꯤꯡꯒꯤ ꯃꯤꯅꯨꯡꯁꯤ ꯐꯪꯅꯅꯕ ꯚꯣꯠ ꯄꯤꯅꯅꯕ ꯍꯣꯠꯅꯔꯛꯄ ꯃꯇꯝꯗ ꯄꯥꯝꯗꯕ ꯊꯕꯛꯁꯤꯡ ꯊꯣꯛꯍꯟꯕ ꯆꯨꯝꯗꯦ, ꯃꯍꯩꯔꯣꯏ ꯑꯃ ꯑꯣꯏꯅ꯫ ꯑꯗꯨꯅ ꯑꯩꯈꯣꯏꯒꯤ ꯏꯂꯦꯛꯁꯟꯁꯦ ꯁꯨꯃꯥꯏꯅ ꯃꯣꯏꯗꯤ ꯀꯣꯗ ꯑꯣꯐ ꯀꯟꯗꯛꯁꯨ ꯊꯣꯔꯛꯑꯦ꯫ ꯑꯗꯨꯅ ꯌꯥꯝꯅ ꯁꯥꯟꯇꯤ ꯑꯣꯏꯕ ꯃꯑꯣꯡꯗ, ꯌꯥꯝꯅ ꯏꯪ ꯇꯞꯅ, ꯑꯗꯒꯤ ꯐ꯭ꯔꯤ ꯑꯦꯟ ꯐꯤꯌꯔ ꯑꯣꯏꯕ ꯃꯑꯣꯡ ꯃꯈꯜꯒꯤ ꯃꯤꯈꯜꯗꯣ ꯄꯥꯡꯊꯣꯛꯄ ꯄꯥꯝꯃꯤ ꯍꯥꯏꯕ ꯋꯥꯐꯝꯁꯦ ꯊꯝꯖꯒꯦ꯫ ꯌꯥꯝ ꯅꯨꯡꯉꯥꯏ꯫ ꯌꯥꯝꯅ ꯃꯔꯤꯛ ꯆꯨꯝꯕ ꯋꯥꯐꯝꯁꯤꯡ ꯊꯝꯕꯤꯕꯒꯤꯗꯃꯛ꯫ ꯉꯁꯤ ꯑꯌꯨꯛꯇ ꯐꯣꯡꯕ ꯇꯣꯉꯥꯟ ꯇꯣꯉꯥꯟꯕ ꯄꯥꯎꯆꯦꯁꯤꯡꯒꯤ ꯑꯍꯥꯟꯕ ꯂꯩꯃꯥꯏꯗ ꯌꯥꯎꯔꯤꯕ ꯃꯔꯨꯑꯣꯏꯕ ꯄꯥꯎꯁꯤꯡꯒꯤ ꯃꯇꯥꯡꯗ ꯁꯉꯥꯏ ꯑꯦꯛꯁꯄ꯭ꯔꯦꯁ ꯃꯅꯤꯄꯨꯔꯒꯤ ꯑꯦꯗꯤꯇꯔ ꯇꯥꯃꯣ ꯈꯣꯒꯦꯟꯗ꯭ꯔ ꯈꯣꯡꯗꯥꯝꯅ ꯌꯥꯝꯅ ꯃꯔꯤꯛ ꯆꯨꯝꯕ ꯋꯥꯐꯝꯁꯤꯡ ꯊꯝꯕꯤꯔꯛꯄꯒꯤꯗꯃꯛ ꯉꯝꯈꯩ ꯂꯩꯇꯅ ꯊꯥꯒꯠꯄ ꯐꯣꯡꯗꯣꯛꯆꯔꯤ꯫ ꯑꯩꯍꯥꯛꯅꯁꯨ ꯇꯣꯝ ꯇꯤꯚꯤ, ꯇꯣꯝ ꯇꯤꯚꯤꯒꯤ ꯁ꯭ꯇꯥꯐꯁꯤꯡ, ꯑꯗꯒꯤ ꯇꯣꯝ ꯇꯤꯚꯤꯒꯤ ꯄꯥꯎ ꯄ꯭ꯔꯣꯒ꯭ꯔꯥꯝꯁꯤꯡ ꯌꯦꯡꯕꯤꯔꯤꯕ ꯄꯨꯝꯅꯃꯛꯄꯨ ꯑꯔꯣꯏꯕ ꯑꯣꯏꯅ ꯊꯥꯒꯠꯆꯕꯒ ꯂꯣꯏꯅꯅ ꯈꯨꯔꯨꯝꯖꯔꯤ꯫ ꯊꯥꯒꯠꯆꯔꯤ꯫ ꯉꯁꯤꯒꯤ ꯑꯣꯏꯅꯗꯤ ꯇꯣꯝ ꯇꯤꯚꯤꯒꯤ ꯗ ꯃꯣꯔꯅꯤꯡ ꯍꯦꯗꯂꯥꯏꯟꯁ ꯃꯤꯠꯌꯦꯡ ꯇꯥꯕꯤꯔꯤꯕ ꯈ꯭ꯋꯥꯏ ꯄꯨꯝꯅꯃꯛꯄꯨ ꯑꯃꯨꯛ ꯍꯟꯅ ꯈꯨꯔꯨꯝꯖꯔꯤ꯫ This program is brought to you by Kangla Food Products.